ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯑꯩꯒꯤ ꯅꯨꯡꯁꯤꯕꯤꯒ ꯁꯛꯃꯥꯟꯅꯕꯤ꯫ ꯋꯥꯔꯤ ꯑꯁꯤꯕꯨ ꯏꯕꯤꯔꯛꯄꯅ ꯔꯣꯅꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯃꯇꯝ ꯑꯃꯗ ꯂꯩꯕꯥꯛꯂꯩ ꯑꯃꯗꯤ ꯀꯨꯟꯖꯣ ꯀꯧꯕ ꯃꯇꯩ ꯃꯅꯥꯎ ꯑꯃ ꯂꯩꯔꯝꯃꯤ꯫ ꯃꯈꯣꯏꯒꯤ ꯅꯥꯏꯇꯣꯝ ꯄꯣꯛꯆꯕ ꯁꯅꯥꯖꯥꯎ ꯀꯧꯕ ꯑꯃꯁꯨ ꯂꯩꯔꯝꯃꯤ꯫ ꯁꯅꯥꯖꯥꯎ ꯅꯥꯏꯇꯣꯝ ꯄꯣꯛꯄ ꯑꯣꯏꯕꯅ ꯃꯃꯥ ꯂꯩꯕꯥꯛꯂꯩꯒ ꯃꯄꯥ ꯀꯨꯟꯖꯣꯒꯅ ꯌꯥꯝꯅ ꯀꯦꯅ ꯃꯧꯅ ꯌꯣꯛꯂꯝꯃꯤ꯫ ꯃꯥꯒꯤ ꯑꯄꯥꯝꯕ ꯈꯨꯗꯤꯡꯁꯨ ꯂꯩꯕꯤꯔꯝꯃꯤ꯫ ꯁꯅꯥꯖꯥꯎꯅ, "ꯏꯃꯥ, ꯁꯦꯜ ꯈꯤꯇ ꯄꯤꯌꯨ꯫" "ꯀꯩꯗꯧꯅꯕꯅꯣꯅꯦ?" "ꯑꯁ, ꯍꯪꯗ꯭ꯔꯁꯨ ꯑꯗꯨꯝ ꯄꯤꯔꯛꯑꯣꯕ ꯏꯃꯥ꯫" "ꯍꯥꯏ, ꯍꯪꯗ꯭ꯔꯗꯤ ꯅꯪꯒꯤ ꯄꯥꯎ ꯖꯥꯠ ꯖꯥꯠ ꯌꯥꯝꯅ ꯇꯥꯏꯅꯦ꯫ ꯑꯉꯥꯡ ꯑꯣꯏꯔꯤꯕ ꯅꯪꯅ ꯍꯧꯖꯤꯛꯇꯒꯤ ꯅꯤꯁꯥ ꯁꯤꯖꯤꯟꯅꯕ ꯍꯧꯔꯗꯤ ꯆꯥꯎꯔꯛꯂꯕꯗꯤ ꯀꯔꯤ ꯑꯣꯏꯒꯅꯤ?" "ꯑꯁ, ꯏꯃꯥ, ꯀꯅꯥꯅ ꯑꯩ ꯅꯤꯁꯥ ꯆꯥꯏꯅ ꯍꯥꯏꯔꯤꯅꯣ?" "ꯍꯦ, ꯑꯩꯁꯨ ꯂꯣꯏꯅ ꯈꯪꯉꯤꯀꯣ꯫ ꯅꯪꯁꯦ ꯅꯇꯣꯝꯇ ꯌꯥꯎꯏ ꯍꯥꯏꯗꯨꯅ ꯌꯥꯝꯅ ꯀꯦꯅ ꯃꯧꯅ ꯌꯣꯛꯄꯁꯤꯗ ꯂꯝ ꯍꯦꯟꯒꯦ ꯇꯧꯔꯦ꯫ ꯑꯁ, ꯃꯗꯨꯒꯤ ꯄꯥꯟ ꯗꯨꯀꯥꯟ ꯐꯝꯕꯤ, ꯃꯌꯨꯝ ꯄꯥꯟꯕ ꯈꯪꯗꯕꯤ ꯍꯦꯃꯥꯕꯇꯤꯗꯨꯅ ꯍꯥꯏꯕ ꯑꯣꯏꯔꯝꯒꯅꯤꯅꯦ꯫" "ꯃꯥꯅ ꯅꯨꯡꯇꯤꯒꯤ ꯆꯨꯔꯨꯞ ꯀ꯭ꯋꯥ ꯂꯩꯕ ꯆꯪꯂꯛꯏ ꯍꯥꯏ ꯃꯥꯒꯤ ꯄꯥꯟ ꯗꯨꯀꯥꯟ ꯑꯗꯨꯗ꯫" "ꯑꯁ, ꯑꯗꯨꯗꯤ ꯑꯩꯒꯤ ꯂꯩꯕꯁꯨ ꯅꯠꯇꯅ ꯃꯤꯒꯤ ꯂꯩꯕꯤꯔꯨꯕꯅꯤ꯫" "ꯌꯥꯔꯦ, ꯌꯥꯔꯦ, ꯏꯃꯥꯒꯤ ꯁꯅꯥ, ꯅꯪꯁꯦ ꯌꯥꯝꯅ ꯂꯝ ꯍꯦꯜꯂꯕꯅꯤ꯫ ꯅꯣꯡꯃꯅꯦ, ꯅꯅꯦ ꯁꯈꯤꯇꯣꯝꯕꯤꯅꯁꯨ ꯆꯨꯔꯨꯞ ꯊꯛꯄ ꯎꯏ ꯍꯥꯏꯅ ꯍꯥꯏꯔꯛꯑꯕꯅꯤ꯫" "ꯑꯁ, ꯏꯃꯥ, ꯅꯃꯤꯠꯃꯛꯅ ꯎꯗ꯭ꯔꯗꯤ ꯃꯤꯅ ꯍꯥꯏꯕ ꯋꯥ ꯊꯥꯖꯔꯨꯅꯨ꯫" "ꯍꯥꯏ, ꯅꯅꯦ ꯁꯈꯤꯇꯣꯝꯕꯤꯗꯣ ꯑꯣꯏꯗꯕ ꯋꯥ ꯉꯥꯡꯗꯕꯅꯤ꯫ ꯏꯃꯥꯅꯅꯦ, ꯁꯈꯤꯇꯣꯝꯕꯤꯒꯤ ꯃꯒꯨꯟ ꯆꯞ ꯆꯥꯅ ꯈꯪꯉꯤ꯫ ꯃꯥꯅ ꯀꯩꯗꯧꯅꯨꯡꯗꯁꯨ ꯑꯣꯏꯗꯕ ꯋꯥ ꯉꯥꯡꯉꯝꯃꯣꯏ꯫" "ꯑꯁ, ꯌꯥꯔꯦꯕ ꯏꯃꯥ, ꯑꯩꯅ ꯍꯥꯏꯕ ꯁꯦꯜꯗꯨ ꯁꯠ ꯁꯠ ꯄꯤꯔꯛꯑꯣ꯫ ꯑꯩ ꯊꯦꯡꯉꯦꯕ꯫ ꯏꯃꯥꯟꯅꯕ ꯃꯌꯥꯝ ꯑꯃꯅ ꯑꯩꯕꯨ ꯉꯥꯏꯔꯝꯃꯅꯤ꯫ ꯁꯦ, ꯁꯦ, ꯁꯦꯜꯗꯣ ꯁꯤꯗ ꯂꯩꯔꯦ꯫ ꯑꯗꯣ ꯏꯃꯥꯒꯤ ꯁꯅꯥ, ꯏꯃꯥꯗꯤ ꯅꯪꯒ ꯂꯣꯏꯅꯔꯤꯕ ꯃꯤꯁꯤꯡ ꯑꯁꯤ ꯄꯥꯝꯗꯦꯅꯦꯍꯦ꯫ ꯅꯪꯅꯦ, ꯅꯪꯒꯤ ꯂꯦꯡꯒꯥꯁꯤꯡꯒ ꯇꯤꯟꯅꯧ꯫ ꯅꯪꯒ ꯂꯣꯏꯅꯔꯤꯕꯁꯤꯡꯁꯦ ꯅꯪꯉꯣꯟꯗꯒꯤ ꯑꯍꯟ ꯉꯥꯛꯇ꯫" "ꯑꯍꯟ ꯑꯣꯏꯔꯒ ꯀꯩꯗꯧꯔꯒꯦ? ꯑꯉꯥꯡꯒ ꯑꯍꯟꯒ ꯃꯔꯨꯞ ꯑꯣꯏꯕ ꯌꯥꯗꯦ, ꯇꯤꯟꯅꯕ ꯌꯥꯗꯦ ꯍꯥꯏꯕ ꯂꯩꯕ꯭ꯔꯣ?" "ꯃꯗꯨꯕꯨꯗꯤ ꯂꯩꯇꯦ꯫ ꯑꯗꯨꯗ ꯅꯪꯒ ꯂꯣꯏꯅꯔꯤꯕꯁꯤꯡꯁꯦ ꯃꯊꯣꯡ ꯍꯨꯛꯇꯕ ꯉꯥꯛꯇ꯫ ꯏꯃꯥꯗꯤ ꯅꯪꯁꯦ ꯃꯈꯣꯏꯒꯨꯝꯅ ꯇꯧꯔꯛꯀꯗ꯭ꯔꯥ ꯍꯥꯏꯗꯨꯅ ꯌꯥꯝꯅ ꯄꯥꯈꯠꯂꯤ꯫" "ꯑꯁ, ꯏꯃꯥ, ꯀꯩꯁꯨ ꯇꯧꯔꯣꯏ, ꯄꯥꯈꯠꯀꯅꯨ꯫ ꯃꯣꯏꯅ ꯐꯠꯇ꯭ꯔꯒ ꯑꯩꯁꯨ ꯃꯥꯡꯒꯗꯕ ꯅꯠꯇꯦ꯫ ꯑꯩꯁꯨ ꯒ꯭ꯌꯥꯟ ꯇꯥꯏ꯫" "ꯐꯔꯦ ꯐꯔꯦ, ꯆꯠꯂꯨꯔꯣ, ꯉꯟꯅ ꯍꯜꯂꯛꯎꯀꯣ꯫" ꯁꯅꯥꯖꯥꯎ ꯍꯣꯏ ꯍꯥꯏꯔꯒ ꯌꯨꯝꯗꯒꯤ ꯊꯣꯛꯈꯤꯔꯝꯃꯤ꯫ ꯁꯅꯥꯖꯥꯎ ꯊꯣꯛꯈ꯭ꯔꯕ ꯃꯇꯨꯡꯗ ꯉꯥꯏꯍꯥꯛ ꯂꯩꯔꯒ ꯀꯨꯟꯖꯣ ꯊꯕꯛ ꯑꯃ ꯆꯠꯄꯗꯒꯤ ꯌꯨꯝꯗ ꯍꯜꯂꯛꯂꯝꯃꯤ꯫ ꯀꯨꯟꯖꯣꯅ, "ꯅꯆꯥꯅꯨꯄꯥꯗꯤ?" "ꯊꯕꯛ ꯑꯃ ꯆꯠꯀꯅꯤ ꯍꯥꯏꯅ ꯊꯣꯛꯈꯤꯕꯅꯤ꯫" "ꯃꯁꯤꯒꯤ ꯑꯉꯥꯡꯁꯦ ꯉꯥꯏꯍꯥꯛꯇ ꯌꯨꯝꯒꯤ ꯃꯈꯥꯗ ꯂꯩꯇꯦ꯫ ꯆꯥꯛꯇꯤ ꯆꯥꯔꯕꯣ?" "ꯃꯥꯕꯨꯗꯤ ꯆꯥꯔꯦ, ꯑꯩꯗꯤ ꯆꯥꯗ꯭ꯔꯤ꯫" "ꯀꯔꯤ ꯏꯟꯁꯥꯡꯕꯨ ꯊꯣꯡꯒꯦꯅꯦ?" "ꯆꯝꯐꯨꯠ ꯑꯃꯒ ꯏꯔꯣꯟꯕ ꯑꯃꯒ ꯇꯧꯔꯤ꯫" "ꯑꯍꯥꯎꯕꯅꯤꯅꯦ꯫ ꯑꯩꯈꯣꯏꯅꯤꯁꯨ ꯆꯥꯅꯅꯕ ꯇꯧꯔꯁꯤ, ꯆꯥꯛ ꯂꯥꯝꯕꯅ ꯌꯥꯗ꯭ꯔꯦ꯫" "ꯍꯣꯏ ꯍꯣꯏ, ꯆꯥꯔꯁꯤ꯫" ꯃꯁꯤ ꯍꯥꯏꯗꯨꯅ ꯂꯩꯕꯥꯛꯂꯩ ꯏꯃꯨꯡꯗ ꯆꯪꯈꯤꯔꯝꯃꯤ꯫ ꯑꯁꯣꯝꯗꯅ ꯁꯅꯥꯖꯥꯎ ꯃꯥꯒ ꯇꯤꯟꯅꯔꯤꯕ ꯃꯃꯥꯟꯅꯕꯁꯤꯡ ꯑꯗꯨꯒꯤ ꯃꯔꯛꯇ ꯅꯤꯡꯊꯦꯝ ꯀꯧꯕ ꯑꯗꯨꯅ, "ꯁꯅꯥꯖꯥꯎ, ꯅꯪꯁꯦ ꯑꯩꯈꯣꯏꯅꯗꯤ ꯑꯉꯥꯡꯅꯤ ꯍꯥꯏꯅ ꯈꯜꯂꯤ, ꯑꯗꯨꯒ ꯅꯪꯗꯤ ꯄꯨꯔꯥ ꯑꯩꯈꯣꯏꯗꯒꯤ ꯍꯦꯜꯂꯤꯅꯦ꯫ ꯅꯃꯥ ꯅꯄꯥꯅ ꯏꯆꯥ ꯆꯨꯔꯨꯞ ꯊꯛꯑꯦ ꯈꯪꯂꯒꯗꯤ ꯑꯩꯈꯣꯏꯁꯦ ꯕꯗꯅꯥꯝ ꯆꯥꯔꯅꯤ꯫" "ꯀꯩꯗꯧꯕꯒꯤ ꯈꯪꯗꯣꯏꯅꯣ? ꯈꯪꯉꯣꯏ꯫ ꯑꯩꯈꯣꯏꯅ ꯂꯩꯔꯤꯕ ꯃꯐꯝ ꯑꯁꯤꯗ ꯃꯤ ꯂꯥꯛꯄꯁꯨ ꯅꯠꯇꯦ, ꯎꯔꯁꯨ ꯃꯋꯥ ꯂꯧꯗꯦ꯫ ꯑꯩꯒꯤ ꯄꯥꯕꯨꯡꯒ ꯏꯃꯥꯒꯗꯤ ꯑꯩꯕꯨ ꯌꯥꯝꯅ ꯅꯨꯡꯁꯤꯕꯅꯤ꯫ ꯐꯨꯕꯁꯨ ꯉꯝꯃꯣꯏ, ꯆꯩꯕꯁꯨ ꯉꯝꯃꯣꯏ꯫" "ꯑꯗꯨꯕꯨꯗꯤ ꯅꯥꯏꯇꯣꯝ ꯄꯣꯛꯄ ꯑꯣꯏꯕꯒꯤꯅꯤ꯫ ꯑꯗꯣ ꯅꯪꯕꯨ ꯆꯍꯤ ꯀꯌꯥ ꯁꯨꯔꯒꯦꯅꯦ?" "ꯍꯟꯗꯛ ꯆꯍꯤ 15 ꯆꯪꯗꯣꯏꯅꯤ꯫" "ꯑꯁ, ꯑꯗꯨꯗꯤ ꯑꯉꯥꯡꯅꯤꯅꯦ꯫ ꯉꯔꯥꯡꯗ ꯄꯣꯛꯄ ꯉꯥꯈꯥꯅꯤꯅꯦ꯫" "ꯑꯁ, ꯂꯣꯏꯔꯦꯍꯦ꯫ ꯃꯤ ꯑꯩꯅꯗꯤ ꯑꯍꯜ ꯑꯣꯏꯔꯦꯅ ꯈꯜꯂꯒ꯫ ꯅꯪꯕꯨ ꯁꯦꯜ ꯀꯌꯥꯝ ꯌꯥꯎꯔꯛꯀꯦ? ꯌꯨ ꯂꯩꯅꯅꯕ ꯀꯣꯟꯅꯒꯗ꯭ꯔꯣ?" "ꯌꯥꯎꯔꯛꯑꯦ꯫ ꯏꯃꯥꯗꯒꯤ ꯂꯧꯔꯤꯅꯤ꯫ ꯀꯣꯟꯅꯅꯤꯗ꯫" "ꯍꯣꯏ ꯍꯣꯏ꯫ ꯅꯣꯏ ꯃꯥꯗꯤ ꯌꯥꯝ ꯐꯩꯅꯦ꯫ ꯑꯩꯈꯣꯏ ꯃꯥꯗꯤꯅꯦ, ꯑꯩꯅꯕꯨ ꯁꯦꯜ ꯍꯦꯛ ꯅꯤꯔꯕ, ꯂꯩꯇꯦ ꯂꯩꯇꯦ ꯑꯗꯨꯝ ꯍꯥꯏ꯫" "ꯍꯣꯏ, ꯑꯩꯈꯣꯏ ꯃꯥꯗꯤ ꯌꯥꯝ ꯐꯕꯅꯤ꯫ ꯑꯩꯅ ꯍꯥꯏꯕ ꯈꯨꯗꯤꯡꯁꯨ ꯑꯗꯨꯝ ꯄꯤꯕꯅꯤ꯫" ꯃꯇꯝꯗꯤ ꯁꯨꯝ ꯍꯧꯈꯤꯕꯅ ꯁꯅꯥꯖꯥꯎꯁꯨ ꯄꯥꯈꯪ ꯃꯄꯨꯡ ꯃꯔꯩ ꯐꯥꯔꯛꯂꯝꯃꯤ꯫ ꯁꯅꯥꯖꯥꯎ ꯄꯥꯈꯪ ꯃꯄꯨꯡ ꯃꯔꯩ ꯐꯥꯗ꯭ꯔꯤꯉꯩꯗꯒꯤ ꯅꯤꯁꯥ ꯁꯤꯖꯤꯟꯅꯕ ꯍꯧꯔꯕꯅꯤꯅ, ꯆꯥꯎꯔꯛꯂꯕ ꯀꯥꯟ ꯑꯁꯤꯗꯁꯨ ꯅꯤꯁꯥ ꯄꯁꯥ ꯆꯥꯗꯨꯅ ꯌꯥꯝꯅ ꯉꯥꯎꯁꯤꯟꯅꯔꯝꯃꯤ꯫ ꯀꯨꯟꯖꯣꯅ ꯃꯥꯒꯤ ꯅꯨꯄꯤ ꯂꯩꯕꯥꯛꯂꯩꯗ, "ꯍꯥꯏ, ꯅꯨꯄꯤ, ꯅꯆꯥꯅꯨꯄꯥ ꯑꯣꯛꯇꯕ ꯁꯨꯅꯤꯡꯗꯕꯗꯨꯗꯤ ꯀꯗꯥꯏꯗ ꯑꯃꯨꯛ ꯆꯠꯈ꯭ꯔꯦ?" "ꯃꯥꯒꯤꯕꯨ ꯀꯗꯥꯏꯗ ꯑꯣꯏꯔꯝꯒꯅꯤ? ꯖ꯭ꯋꯥꯔ ꯁꯥꯟꯅꯐꯝꯗ ꯂꯩꯔꯝꯒꯅꯤ꯫" "ꯉꯁꯤꯒꯤ ꯁꯦꯜ ꯀꯌꯥ ꯄꯨꯔꯒ ꯆꯠꯈꯤꯕ?" "ꯉꯔꯥꯡ ꯅꯪꯅ ꯄꯤꯔꯝꯕ ꯁꯦꯜꯗꯣ ꯃꯣꯟ ꯃꯈꯥꯗ ꯊꯅꯝꯕ, ꯃꯗꯨ ꯂꯣꯏꯅ ꯄꯨꯔꯒ ꯆꯠꯂꯝꯃꯤ꯫" "ꯀꯔꯤ? ꯑꯗꯨꯛ ꯌꯥꯝꯕ ꯁꯦꯜꯗꯨꯕꯨ ꯂꯣꯏꯅ ꯄꯨꯔꯝꯃꯕ?" "ꯍꯣꯏ, ꯑꯩꯅ ꯆꯥꯛ ꯊꯣꯡꯉꯤꯉꯩꯗ ꯂꯣꯟꯅ ꯂꯧꯗꯨꯅ ꯄꯨꯔꯝꯈ꯭ꯔꯦ꯫" ꯑꯣꯟꯊꯣꯛꯅꯁꯨ ꯐꯠꯈꯤꯗ꯭ꯔꯦꯗꯀꯣ ꯃꯗꯨꯒꯤ ꯑꯉꯥꯡꯗꯣ꯫ ꯊꯕꯛꯇꯤ ꯁꯨꯒꯅꯤ ꯈꯪꯗꯦ꯫ ꯅꯣꯡꯉꯥꯟꯕꯗꯒꯤ ꯅꯨꯃꯤꯠ ꯇꯥꯕ ꯐꯥꯎꯕ ꯖꯨꯋꯥꯔ ꯁꯥꯟꯅꯗꯨꯅ ꯌꯨ ꯊꯛꯇꯨꯅ ꯃꯇꯝ ꯂꯦꯜꯂꯤ꯫ ꯍꯌꯦꯡꯋꯥꯏ ꯑꯩꯈꯣꯏ ꯑꯅꯤꯅ ꯂꯩꯈꯤꯗꯕ ꯃꯇꯨꯡꯗ ꯃꯥ ꯀꯔꯤ ꯆꯥꯒꯅꯤ ꯍꯥꯏꯕ ꯈꯪꯗꯦꯅꯦ꯫ ꯑꯩꯈꯣꯏ ꯂꯩꯔꯤꯉꯩꯗꯤ ꯃꯥ ꯀꯔꯤꯃꯠꯇ ꯁꯨꯗ꯭ꯔꯕꯁꯨ ꯌꯥꯏ꯫ ꯈꯪꯗ꯭ꯔꯦ ꯑꯩꯁꯨ꯫ ꯅꯆꯥꯅꯨꯄꯥꯒꯤ ꯃꯇꯧꯁꯦ ꯉꯥꯡꯂꯕꯁꯨ ꯍꯦꯛꯇ ꯁꯥꯎꯏ꯫ ꯄꯨꯝꯅꯃꯛꯁꯦ ꯑꯩꯈꯣꯏ ꯑꯅꯤꯅ ꯁꯣꯏꯕꯅꯤ꯫ ꯃꯥꯕꯨ ꯃꯊꯟꯇꯅꯤ ꯍꯥꯏꯗꯨꯅ ꯃꯥꯅ ꯍꯥꯏꯔꯤ ꯈꯨꯗꯤꯡ ꯌꯥꯕ, ꯄꯤꯕ ꯃꯗꯨꯅꯅꯤ꯫ ꯑꯗꯨꯅꯦ, ꯍꯧꯖꯤꯛꯇꯗ ꯅꯤꯡꯉꯝꯂꯛꯇ꯭ꯔꯦ꯫ ꯃꯥꯕꯨ ꯑꯉꯥꯡ ꯑꯣꯏꯔꯤꯉꯩꯗꯒꯤ ꯋꯥꯔꯛꯍꯧꯗꯕꯁꯦ꯫ ꯍꯧꯖꯤꯛꯇꯤ ꯐꯅ ꯋꯥꯔꯛꯂꯕꯁꯨ ꯌꯥꯔꯔꯣꯏ꯫ ꯃꯇꯝ ꯑꯗꯣ ꯍꯦꯟꯈ꯭ꯔꯦ꯫ ꯑꯗꯣ ꯈꯔ ꯐꯅꯅꯕ ꯂꯨꯍꯣꯡꯕꯤꯔꯁꯤꯔꯣ? ꯅꯆꯥꯅꯨꯄꯥꯒꯤ ꯃꯇꯧꯁꯤꯗꯕꯨ ꯀꯔꯝꯕ ꯅꯨꯄꯤꯅꯕꯨ ꯄꯥꯝꯕꯤꯗꯣꯏꯅꯣ? ꯄꯨꯛꯆꯦꯜ ꯌꯥꯝꯅ ꯆꯥꯎꯕꯤ ꯅꯨꯄꯤꯅꯕꯨꯗꯤ ꯌꯥꯒꯗꯕ ꯃꯉꯥꯏ꯫ ꯅꯨꯄꯥ, ꯑꯩꯗꯤ ꯃꯈꯥ ꯂꯩꯀꯥꯏꯒꯤ ꯏꯆꯦ ꯀꯨꯁꯨꯝꯒꯤ ꯃꯆꯥꯅꯨꯄꯤ ꯊꯥꯗꯣꯏꯗꯣ ꯏꯃꯧ ꯑꯣꯏꯕ ꯄꯥꯝꯃꯤ꯫ ꯃꯥꯗꯣ ꯒ꯭ꯌꯥꯟ ꯌꯥꯝꯅ ꯇꯥꯕꯅꯤ, ꯃꯁꯛꯁꯨ ꯌꯥꯝꯅ ꯐꯖꯕꯅꯤ꯫ ꯍꯣꯏꯅꯦ, ꯑꯩꯁꯨ ꯈꯪꯉꯤꯅꯦ꯫ ꯅꯨꯄꯤ ꯃꯆꯥꯗꯣ ꯊꯕꯛ ꯁꯨꯕ ꯅꯣꯝꯕꯁꯨ ꯌꯥꯝꯅ ꯀꯟꯕꯅꯤ꯫ ꯑꯗꯨꯗ ꯅꯨꯄꯤ ꯃꯆꯥꯗꯨꯅꯕꯨ ꯌꯥꯔꯛꯀꯗ꯭ꯔꯅꯦ? ꯃꯗꯨꯗꯤ ꯑꯩꯅ ꯃꯃꯥꯗꯨꯗ ꯌꯥꯅꯅꯕ ꯍꯥꯏꯅꯒꯦ꯫ ꯍꯣꯏ, ꯍꯣꯏ, ꯅꯪꯅ ꯌꯥꯅꯅꯕ ꯍꯥꯏꯅꯔꯣ꯫ ꯑꯗꯣ ꯋꯥꯐꯝ ꯑꯁꯦ ꯅꯆꯥꯅꯨꯄꯥꯗ ꯍꯥꯟꯅ ꯍꯥꯏꯈꯣ꯫ ꯍꯥꯏꯒꯦ꯫ ꯑꯁꯣꯝꯗꯅ ꯊꯥꯗꯣꯏꯅ, "ꯏꯃꯥ, ꯅꯁꯥ ꯉꯝꯗꯦ ꯍꯥꯏꯔꯗꯤ ꯄꯣꯊꯥꯗꯨꯅ ꯂꯩꯌꯨ ꯌꯥꯗ꯭ꯔꯣ? ꯏꯃꯥꯁꯦ ꯑꯉꯥꯡ ꯃꯆꯥꯒ ꯆꯞ ꯍꯦꯛ ꯃꯥꯟꯅꯩ, ꯉꯥꯡꯅꯕ ꯌꯥꯝꯅ ꯋꯥꯏ꯫" "ꯏꯆꯥꯅ ꯏꯃꯨꯡꯒꯤ ꯊꯕꯛ ꯑꯃꯨꯛ ꯇꯧ, ꯊꯕꯛ ꯁꯨꯕ ꯑꯃꯨꯛ ꯆꯠ ꯇꯧꯕꯁꯦ ꯋꯥꯔꯝꯒꯅꯤ ꯍꯥꯏꯅ ꯇꯧꯕꯅꯤ꯫" "ꯀꯅꯥꯅ ꯋꯥꯏ ꯍꯥꯏꯕꯅꯣ, ꯏꯃꯥ? ꯑꯩꯗꯤ ꯋꯥꯗꯦ꯫ ꯏꯃꯥꯅ ꯑꯩꯕꯨ ꯋꯥꯅ ꯆꯥꯎꯅꯅꯕ ꯌꯣꯛꯄꯤꯔꯛꯏ꯫ ꯍꯧꯖꯤꯛꯇꯤ ꯅꯆꯥ ꯆꯥꯎꯔꯕꯅꯤꯅ ꯑꯩꯅ ꯑꯃꯨꯛ ꯌꯣꯛꯄ ꯍꯥꯏꯕꯁꯦ ꯑꯩꯒꯤ ꯏꯊꯧꯅꯤ꯫" ꯀꯨꯁꯨꯝ ꯃꯃꯤꯠꯇꯒꯤ ꯃꯄꯤ ꯏꯔꯥ ꯆꯦꯟꯗꯨꯅ, "ꯅꯪꯒꯤ ꯄꯥꯕꯨꯡꯗꯣ ꯃꯗꯨꯇꯪ ꯂꯩꯖꯔꯝꯂꯕꯗꯤ ꯅꯅꯤꯡ ꯊꯨꯡꯖꯔꯝꯒꯗꯕꯅꯤ꯫ ꯅꯃꯥꯟꯅꯕꯤꯁꯤꯡꯗꯤ ꯐꯖꯕ ꯐꯤꯖꯣꯜ ꯁꯦꯠꯇꯨꯅ ꯀꯦꯗꯨꯅ ꯂꯩ꯫ ꯅꯪꯗꯤ ꯅꯣꯡꯉꯥꯟꯕꯗꯒꯤ ꯌꯨꯝꯗꯒꯤ ꯊꯣꯛꯇꯨꯅ ꯁꯦꯜ ꯇꯥꯜꯂꯤ꯫ ꯏꯃꯥꯅ ꯃꯇꯦꯡ ꯄꯥꯡꯒꯗꯕꯁꯨ ꯏꯃꯥꯗꯤ ꯅꯥꯗꯨꯅ ꯂꯩ꯫ ꯂꯥꯏꯔꯕ ꯍꯥꯏꯕꯁꯦ ꯑꯣꯟꯊꯣꯛꯅ ꯇꯣꯜꯂꯤꯗꯀꯣ꯫" "ꯁꯦ ꯏꯃꯥ, ꯀꯞꯀꯅꯨ꯫ ꯑꯩꯈꯣꯏꯁꯨ ꯅꯣꯡꯃ ꯅꯠꯇ꯭ꯔꯒ ꯅꯣꯡꯃꯗꯤ ꯅꯨꯡꯉꯥꯏꯔꯛꯈꯤꯒꯅꯤ꯫ ꯃꯤꯑꯣꯏꯕ ꯍꯥꯏꯕꯁꯦ ꯋꯥꯔꯒ ꯑꯗꯨꯝ ꯂꯩꯕ ꯌꯥꯄꯣꯠꯇꯦ꯫ ꯄꯨꯟꯁꯤꯁꯦ ꯈꯨꯕꯥꯛ ꯈꯨꯅꯝꯅꯦ ꯍꯥꯏꯅꯔꯤꯕꯅꯤ꯫ ꯑꯗꯨꯗꯤ ꯏꯃꯥ, ꯑꯩ ꯑꯃꯨꯛ ꯆꯠꯂꯨꯈꯤꯒꯦ꯫ ꯏꯃꯨꯡꯒꯤ ꯊꯕꯛ ꯀꯔꯤꯃꯠꯇ ꯇꯧꯔꯝꯒꯅꯨ꯫ ꯍꯜꯂꯛꯑꯒ ꯑꯩ ꯇꯧꯒꯦ꯫" ꯃꯁꯤ ꯍꯥꯏꯗꯨꯅ ꯊꯥꯗꯣꯏ ꯌꯨꯝꯗꯒꯤ ꯊꯣꯛꯈꯤꯔꯝꯃꯤ꯫ ꯑꯁꯨꯝꯅ ꯃꯇꯝ ꯈꯔ ꯍꯧꯈꯤꯔꯝꯃꯤ꯫ ꯁꯅꯥꯖꯥꯎꯅ, "ꯏꯃꯥ, ꯁꯦꯜ ꯈꯤꯇ ꯄꯤꯔꯛꯑꯣ꯫" "ꯀꯔꯤꯒꯤ ꯁꯦꯜꯅꯣ? ꯑꯩꯉꯣꯟꯗ ꯂꯩꯕꯗꯨꯁꯨ ꯅꯄꯥꯅ ꯀꯩꯊꯦꯜ ꯆꯠꯀꯅꯤ ꯍꯥꯏꯗꯨꯅ ꯄꯨꯈ꯭ꯔꯦ꯫" "ꯑꯁ ꯏꯃꯥ, ꯑꯣꯏꯗꯕ ꯉꯥꯡꯒꯅꯨꯕ, ꯊꯨꯅ ꯄꯤꯔꯛꯑꯣ, ꯑꯩ ꯊꯦꯡꯉꯦ꯫" "ꯏꯃꯥꯒꯤ ꯁꯅꯥ, ꯅꯪꯕꯨ ꯋꯥꯈꯜ ꯇꯥꯔꯣ ꯀꯩꯗꯧꯕꯒꯦ? ꯅꯄꯥꯅꯗꯤ ꯑꯩꯉꯣꯟꯗ ꯁꯦꯜ ꯄꯤ ꯍꯥꯏꯗꯨꯅ ꯆꯩꯕꯗ ꯂꯣꯏꯔꯦ꯫" "ꯁꯦꯜꯗꯣ ꯑꯩꯉꯣꯟꯗ ꯄꯤꯗ꯭ꯔꯗꯤ ꯀꯅꯥꯗ ꯄꯤꯒꯗꯣꯔꯤꯒꯦ? ꯂꯩꯔꯤꯕ ꯂꯟ-ꯊꯨꯝ ꯄꯨꯝꯅꯃꯛꯁꯦ ꯑꯩꯒꯤ ꯉꯥꯛꯇꯅꯤ꯫ ꯑꯩꯅ ꯁꯤꯖꯤꯟꯅꯗ꯭ꯔꯗꯤ ꯀꯅꯥꯅ ꯁꯤꯖꯤꯟꯅꯗꯣꯏꯅꯣ? ꯑꯁ, ꯁꯠ ꯁꯠ ꯄꯤꯔꯛꯑꯣ, ꯑꯩ ꯊꯦꯡꯉꯦ ꯍꯥꯏꯕꯅꯤ꯫" "ꯀꯔꯤ? ꯂꯟ-ꯊꯨꯝ ꯃꯌꯥꯝ ꯍꯥꯏꯕ? ꯅꯄꯥꯅ ꯅꯪꯒꯤꯗꯃꯛꯇꯅꯤ ꯍꯥꯏꯅ ꯊꯝꯕꯤꯕ ꯂꯧꯗꯨꯁꯨ ꯅꯪꯅ ꯖ꯭ꯋꯥꯔ ꯁꯥꯟꯅꯕꯗ ꯃꯤꯉꯣꯟꯗ ꯕꯟꯗꯣꯛ ꯊꯝꯖꯤꯟꯈ꯭ꯔꯦ꯫ ꯍꯧꯖꯤꯛ ꯅꯪꯒꯤ ꯂꯩꯔꯤꯕ ꯍꯥꯏꯕꯕꯨ ꯌꯨꯝ ꯑꯁꯤꯗ ꯉꯥꯏꯔꯦ꯫ ꯉꯥꯏꯍꯥꯛ ꯂꯩꯔꯗꯤ ꯌꯨꯝ ꯑꯁꯤꯁꯨ ꯃꯤꯉꯣꯟꯗ ꯕꯟꯗꯣꯛ ꯊꯝꯒꯦ ꯍꯥꯏꯔꯅꯤ꯫" "ꯁꯦꯜ ꯂꯩꯇ꯭ꯔꯗꯤ ꯊꯝꯕ ꯇꯥꯕꯅꯤ꯫ ꯀꯗꯥꯏ? ꯁꯦꯜꯗꯣ ꯄꯤꯔꯛꯑꯣ꯫ ꯃꯤ ꯂꯣꯏꯅ ꯁꯥꯟꯅꯔꯝꯃꯅꯤ꯫" "ꯃꯁꯤ ꯑꯉꯥꯡꯁꯦ ꯀꯃꯥꯏꯅ ꯉꯥꯡꯅꯒꯅꯤ? ꯂꯩꯇ꯭ꯔꯦ ꯍꯥꯏꯕꯅꯤ꯫ ꯀꯗꯥꯏꯗꯒꯤ ꯀꯣꯠꯂꯒ ꯄꯤꯌꯨ ꯍꯥꯏꯕꯅꯣ? ꯅꯄꯥ ꯂꯥꯛꯑꯒ ꯅꯪꯅꯦ ꯃꯉꯣꯟꯗꯒꯤ ꯂꯧꯔꯣ꯫" "ꯑꯣ, ꯂꯩꯇ꯭ꯔꯦ꯫ ꯑꯝꯇ ꯂꯩꯇ꯭ꯔꯦ꯫" ꯃꯁꯤ ꯍꯥꯏꯗꯨꯅ ꯁꯅꯥꯖꯥꯎ ꯃꯃꯥꯒꯤ ꯀꯥꯗ ꯆꯪꯗꯨꯅ ꯁꯦꯜ ꯀꯣꯏꯊꯤ ꯊꯤꯔꯝꯃꯤ꯫ ꯉꯥꯏꯍꯥꯛ ꯊꯤꯔꯕ ꯃꯇꯨꯡꯗ ꯐꯪꯂꯛꯃꯟꯗꯕꯗꯒꯤ ꯎꯄꯨꯗꯒꯤ ꯃꯃꯥꯒꯤ ꯐꯅꯦꯛ ꯑꯍꯟꯕ ꯑꯅꯤ ꯑꯗꯨ ꯄꯨꯊꯣꯛꯇꯨꯅ ꯊꯣꯛꯈꯤꯔꯝꯃꯤ꯫ ꯃꯆꯥꯅꯨꯄꯥꯅ ꯐꯅꯦꯛ ꯄꯨꯗꯨꯅ ꯆꯠꯈꯤꯕ ꯑꯗꯨꯗ ꯂꯩꯕꯥꯛꯂꯩꯅ, "ꯏꯃꯥꯒꯤ ꯁꯅꯥ, ꯅꯪꯕꯨ ꯉꯥꯏꯈꯣ ꯍꯥꯏꯕꯅꯦ꯫ ꯐꯅꯦꯛ ꯑꯗꯨꯗꯤ ꯄꯨꯈꯤꯅꯣꯃꯦ꯫" ꯁꯅꯥꯖꯥꯎ ꯃꯃꯥꯅ ꯉꯥꯡꯕ ꯇꯥꯗ ꯐꯅꯦꯛ ꯑꯗꯨ ꯄꯨꯗꯨꯅ ꯄ꯭ꯔꯞ ꯄ꯭ꯔꯞ ꯊꯣꯛꯈꯤꯔꯝꯃꯤ꯫ ꯂꯩꯕꯥꯛꯂꯩꯅ, "ꯀꯔꯤ ꯑꯉꯥꯡꯅꯣꯅꯦ ꯑꯁꯨꯛ ꯐꯠꯇꯕꯁꯤꯕꯣ? ꯃꯥꯒꯤ ꯑꯁꯤꯒꯨꯝꯕ ꯃꯑꯣꯡ ꯃꯇꯧꯁꯤꯅꯅꯤ ꯊꯥꯗꯣꯏꯅ ꯌꯥꯔꯛꯇ꯭ꯔꯤꯕꯁꯦ꯫ ꯍꯧꯖꯤꯛꯄꯨ ꯑꯩꯕꯨ ꯀꯔꯤ ꯇꯧꯒꯅꯤ? ꯃꯥꯅ ꯁꯨꯃꯥꯏꯅ ꯁꯨꯝ ꯇꯧꯔꯒꯗꯤ ꯃꯍꯥꯛ ꯃꯤꯒꯤ ꯃꯄꯣꯠ ꯃꯆꯩ ꯍꯨꯔꯥꯜꯂꯛꯄꯁꯨ ꯌꯥꯏ꯫ ꯑꯗꯨꯅ ꯃꯍꯥꯛ ꯊꯥꯗꯣꯏꯗ ꯐꯖꯅ ꯍꯥꯏꯅꯗꯨꯅ ꯂꯨꯍꯣꯡꯅꯕ ꯇꯧꯔꯒꯦ꯫" ꯃꯁꯤ ꯍꯥꯏꯗꯨꯅ ꯂꯩꯕꯥꯛꯂꯩ ꯀꯨꯁꯨꯝ ꯈꯣꯏꯗ ꯊꯤꯟꯊꯕ ꯂꯩꯇꯅ ꯆꯠꯂꯝꯃꯤ꯫ ꯀꯨꯁꯨꯝꯅ ꯂꯩꯕꯥꯛꯂꯩꯗ, "ꯂꯩꯕꯥꯛꯂꯩ, ꯑꯩꯅꯁꯨ ꯍꯥꯟꯅ ꯍꯥꯏꯈ꯭ꯔꯦ, ꯑꯩꯗꯤ ꯏꯌꯥꯅꯨꯄꯥ ꯑꯣꯏꯒꯗꯕꯗꯣ ꯌꯨ ꯊꯛꯄ ꯄꯥꯝꯗꯦ꯫ ꯑꯩꯒꯤ ꯏꯆꯥꯅꯨꯄꯤꯕꯨ ꯌꯥꯝꯅ ꯅꯨꯡꯁꯤꯕꯤꯒꯗꯕ ꯅꯨꯄꯥꯗꯣ ꯄꯥꯝꯃꯤ꯫ ꯑꯗꯨꯒ ꯏꯆꯥꯅꯨꯄꯤꯅꯁꯨ ꯅꯆꯥꯅꯨꯄꯥꯁꯦ ꯄꯥꯝꯗꯦ꯫" "ꯑꯩꯁꯨ ꯈꯪꯉꯦ ꯏꯆꯦ, ꯏꯆꯥꯅꯨꯄꯥꯁꯦ ꯌꯨ ꯊꯛꯏ, ꯉꯥꯎꯁꯤꯟꯅꯩ ꯍꯥꯏꯕ꯫ ꯃꯄꯥꯒ ꯑꯩꯒꯅ ꯋꯥꯔꯛꯂꯕꯁꯨ ꯌꯥꯗ꯭ꯔꯦ꯫ ꯀꯔꯤꯒꯨꯝꯕ ꯃꯍꯥꯛꯅ ꯅꯆꯥꯅꯨꯄꯤ ꯑꯁꯤꯒ ꯂꯨꯍꯣꯡꯂꯕꯗꯤ ꯐꯔꯛꯀꯗ꯭ꯔꯥ ꯍꯥꯏꯕꯅꯤ꯫ ꯅꯅꯥꯎꯕꯨ ꯅꯨꯡꯁꯤꯕꯤꯗꯨꯅ ꯂꯨꯍꯣꯡꯕꯁꯦ ꯑꯃꯨꯛꯇ ꯌꯥꯕꯤꯌꯨ꯫ ꯏꯕꯦꯝꯃ ꯊꯥꯗꯣꯏ, ꯅꯪꯅ ꯏꯆꯥꯅꯨꯄꯥꯒꯤ ꯄꯨꯟꯁꯤꯁꯦ ꯑꯃꯨꯛꯇ ꯀꯟꯕꯤꯌꯨ꯫" "ꯏꯅꯦꯅ ꯍꯥꯏꯕꯗ ꯌꯥꯔꯒꯦꯅꯦ꯫ ꯑꯗꯨꯕꯨ ꯅꯆꯥꯅꯨꯄꯥꯗꯨꯕꯨ ꯋꯥꯈꯜ ꯇꯥꯔꯛꯈꯤꯒꯗ꯭ꯔꯅꯦ?" "ꯃꯍꯥꯛ ꯃꯌꯨꯝ ꯄꯥꯜꯂꯕꯗꯤ ꯋꯥꯈꯜ ꯇꯥꯔꯛꯄ ꯌꯥꯏ꯫ ꯌꯦꯡꯉꯨ, ꯑꯩꯈꯣꯏꯒꯤ ꯃꯅꯥꯛꯇ ꯂꯩꯔꯤꯕ ꯌꯨꯉꯥꯎꯕ ꯇꯣꯟꯗꯣꯟꯗꯣ ꯄꯥꯈꯪ ꯑꯣꯏꯔꯤꯉꯩꯗꯤ ꯌꯨ ꯌꯥꯝꯅ ꯊꯛꯂꯝꯕꯅꯤ꯫ ꯑꯗꯨꯕꯨ ꯃꯌꯨꯝ ꯄꯥꯟꯕꯗꯒꯤꯗꯤ ꯌꯨꯒ ꯂꯣꯏꯅ ꯊꯥꯗꯣꯛꯈ꯭ꯔꯦ꯫" ꯂꯩꯕꯥꯛ ꯂꯩꯅ ꯍꯥꯏꯃꯟꯕꯗꯒꯤ ꯊꯥꯗꯣꯏꯁꯨ ꯁꯅꯥꯖꯥꯎꯒ ꯂꯨꯍꯣꯡꯕ ꯑꯗꯨ ꯌꯥꯔꯝꯃꯤ꯫ ꯊꯥꯗꯣꯏꯒ ꯀꯨꯁꯨꯝꯒꯅ ꯂꯨꯍꯣꯡꯕ ꯌꯥꯔꯛꯄꯗꯨꯗ ꯂꯩꯕꯥꯛꯂꯩ ꯑꯗꯨꯛꯀꯤ ꯃꯇꯤꯛ ꯍꯔꯥꯎꯖꯔꯝꯃꯤ꯫ ꯂꯩꯕꯥꯛꯂꯩꯅ ꯃꯆꯥꯅꯨꯄꯥꯗ, "ꯏꯃꯥꯒꯤ ꯁꯅꯥ, ꯅꯪꯒꯤ ꯂꯨꯍꯣꯡꯕ ꯀꯨꯏꯗ꯭ꯔꯕꯅꯤ꯫ ꯅꯪ ꯌꯨ ꯊꯛꯄ, ꯖ꯭ꯋꯥꯔ ꯁꯥꯟꯅꯕꯁꯦ ꯇꯣꯛꯑꯣ꯫" "ꯏꯃꯥ, ꯑꯩꯗꯤ ꯂꯨꯍꯣꯡꯕꯁꯦ ꯏꯀꯥꯏꯌꯦꯕꯣ꯫ ꯅꯨꯄꯤꯗꯣ ꯍꯥꯟꯅ ꯀꯣꯏꯅꯕ ꯅꯨꯡꯁꯤꯅꯕꯁꯨ ꯅꯠꯇꯦ꯫" "ꯀꯩꯗꯧꯕꯒꯤ ꯏꯀꯥꯏꯔꯤꯅꯣ? ꯅꯨꯡꯁꯤꯅꯕꯗꯨꯗꯤ ꯂꯨꯍꯣꯡꯂꯕ ꯃꯇꯨꯡꯗ ꯑꯗꯨꯝ ꯅꯨꯡꯁꯤꯅꯔꯒ ꯂꯩꯔꯗꯕꯅꯤ꯫ ꯅꯨꯄꯤꯗꯣ ꯃꯕꯨꯛ ꯃꯄꯥꯎ ꯌꯥꯝꯅ ꯐꯕꯅꯤ꯫ ꯃꯥ ꯑꯃ ꯅꯪꯒꯤ ꯅꯨꯄꯤ ꯑꯣꯏꯅ ꯐꯪꯖꯕ ꯍꯥꯏꯕꯁꯦ ꯅꯔꯥꯏꯕꯛ ꯌꯥꯝꯅ ꯐꯔꯕꯅꯤ꯫ ꯑꯗꯨꯅꯅꯦ, ꯌꯨ ꯊꯛꯄ, ꯖ꯭ꯋꯥꯔ ꯁꯥꯟꯅꯕ ꯂꯦꯞꯄꯨ꯫" "ꯑꯁ, ꯂꯨꯍꯣꯡꯂꯕ ꯃꯇꯨꯡ ꯅꯃꯧ ꯅꯨꯄꯤꯗꯨꯅ ꯌꯨꯝꯗ ꯂꯥꯛꯑꯒ ꯄꯨꯝꯅꯃꯛ ꯑꯗꯣ ꯊꯥꯗꯣꯛꯀꯦꯕ꯫" ꯃꯁꯤ ꯍꯥꯏꯗꯨꯅ ꯆꯠꯈꯤꯔꯝꯃꯤ꯫ ꯂꯩꯕꯥꯛꯂꯩ ꯃꯆꯥꯅꯨꯄꯥꯅ ꯑꯗꯨꯃꯥꯏꯅ ꯍꯥꯏꯔꯛꯄꯗꯨꯗ ꯌꯥꯝꯅ ꯍꯔꯥꯎꯖꯔꯝꯃꯤ꯫ ꯃꯆꯥꯅꯨꯄꯥꯕꯨ ꯌꯥꯝꯅ ꯊꯨꯅ ꯊꯥꯗꯣꯏꯒ ꯂꯨꯍꯣꯡꯅꯤꯡꯂꯝꯃꯤ꯫ ꯑꯁꯨꯝꯅ ꯃꯇꯝ ꯈꯔ ꯍꯧꯈꯤꯔꯝꯃꯤ꯫ ꯊꯥꯗꯣꯏꯒ ꯁꯅꯥꯖꯥꯎꯒ ꯂꯨꯍꯣꯡꯂꯝꯃꯤ꯫ ꯁꯅꯥꯖꯥꯎ ꯂꯨꯍꯣꯡꯈꯤꯕꯗꯒꯤ ꯖ꯭ꯋꯥꯔ ꯁꯥꯟꯅꯕ, ꯌꯨ ꯊꯛꯄꯗꯨ ꯂꯦꯞꯂꯝꯃꯤ꯫ ꯃꯆꯥꯅꯨꯄꯥꯒꯤ ꯍꯟꯗꯛ ꯍꯣꯡꯂꯛꯂꯤꯕ ꯃꯇꯧ ꯑꯗꯨꯗ ꯃꯃꯥ ꯂꯩꯕꯥꯛꯂꯩꯒ ꯃꯄꯥ ꯀꯨꯟꯖꯣꯒ ꯑꯗꯨꯛꯀꯤ ꯃꯇꯤꯛ ꯍꯔꯥꯎꯖꯔꯝꯃꯤ꯫ ꯀꯨꯟꯖꯣꯅ ꯃꯥꯒꯤ ꯅꯨꯄꯤꯗ, "ꯅꯨꯄꯤ, ꯑꯩꯗꯤ ꯏꯃꯧꯁꯤ ꯌꯥꯝꯅ ꯅꯨꯡꯁꯤꯕ꯫ ꯃꯥꯅ ꯂꯥꯛꯄꯗꯒꯤ ꯏꯆꯥꯅꯨꯄꯥꯁꯨ ꯌꯨ ꯊꯛꯇ꯭ꯔꯦ, ꯖ꯭ꯋꯥꯔꯁꯨ ꯁꯥꯟꯅꯗ꯭ꯔꯦ꯫ ꯏꯆꯥꯅꯨꯄꯥꯅ ꯁꯨꯃꯥꯏꯅ ꯋꯥꯈꯜ ꯇꯥꯔꯛꯄ ꯑꯁꯤꯗꯒꯤ ꯍꯦꯟꯅ ꯅꯨꯡꯉꯥꯏꯕ ꯑꯃꯠꯇ ꯂꯩꯇ꯭ꯔꯦ꯫ ꯑꯩꯁꯨꯅꯦ, ꯌꯥꯝꯅ ꯅꯨꯡꯉꯥꯏ꯫ ꯑꯁ, ꯁꯨꯃꯥꯏꯅ ꯅꯨꯄꯤ ꯊꯤꯔꯒ ꯐꯔꯛꯀꯅꯤ ꯈꯪꯂꯝꯂꯕꯗꯤ ꯅꯆꯥꯅꯨꯄꯥꯁꯦ ꯉꯟꯅ ꯅꯨꯄꯤ ꯊꯤꯕꯤꯔꯝꯒꯗꯕꯅꯤ꯫ ꯑꯗꯨꯅꯤ, ꯑꯩꯈꯣꯏ ꯑꯅꯤꯁꯦ ꯑꯣꯟꯊꯣꯛꯅ ꯄꯪꯈ꯭ꯔꯦ꯫" ꯑꯁꯨꯝꯅ ꯁꯅꯥꯖꯥꯎꯅ ꯂꯨꯍꯣꯡꯕ ꯆꯍꯤ ꯇꯪꯈꯥꯏ ꯁꯨꯖꯤꯜꯂꯛꯄꯗ ꯃꯄꯥ ꯀꯨꯟꯖꯣ ꯂꯥꯏꯑꯣꯡ ꯈꯪꯗꯕ ꯂꯥꯏꯅꯥꯅ ꯅꯥꯗꯨꯅ ꯁꯤꯈꯤꯔꯝꯃꯤ꯫ ꯂꯩꯕꯥꯛꯂꯩꯁꯨ ꯃꯥꯒꯤ ꯅꯨꯄꯥ ꯂꯩꯈꯤꯗꯕꯒꯤ ꯋꯥꯈꯜꯗ ꯃꯁꯥ ꯌꯥꯝꯅ ꯁꯣꯟꯖꯤꯜꯂꯝꯃꯤ꯫ ꯃꯊꯟꯇ ꯍꯧꯒꯠ ꯀꯥꯡꯈꯠꯄ ꯐꯥꯎꯕ ꯉꯝꯂꯝꯗꯦ꯫ ꯃꯇꯝ ꯑꯗꯨꯗ ꯊꯥꯗꯣꯏꯁꯨ ꯃꯁꯥ ꯋꯥꯏ ꯁꯪꯂꯝꯗꯦ꯫ ꯊꯥꯗꯣꯏ ꯃꯁꯥ ꯉꯝꯗ ꯉꯝꯗ ꯃꯅꯦꯝꯒꯤ ꯁꯦꯕꯥ ꯑꯃꯨꯛ ꯇꯧ, ꯏꯃꯨꯡꯒꯤ ꯊꯕꯛ ꯑꯃꯨꯛ ꯇꯧ, ꯌꯥꯝꯅ ꯋꯥꯖꯔꯝꯃꯤ꯫ ꯃꯇꯝ ꯑꯗꯨꯗ ꯁꯅꯥꯖꯥꯎꯁꯨ ꯃꯥꯒꯤ ꯍꯥꯟꯅꯒꯤ ꯐꯤꯕꯝꯗ ꯑꯃꯨꯛ ꯍꯟꯖꯤꯜꯂꯛꯂꯝꯃꯤ꯫ ꯃꯍꯥꯛ ꯀꯨꯏꯅ ꯌꯨ ꯊꯛꯂꯨꯗ꯭ꯔꯕ, ꯖ꯭ꯋꯥꯔ ꯁꯥꯟꯅꯔꯨꯗ꯭ꯔꯕꯅꯤ꯫ ꯍꯧꯖꯤꯛꯇꯤ ꯁꯥꯟꯅꯕ ꯑꯃꯨꯛ ꯍꯧꯔꯝꯃꯤ꯫ ꯊꯥꯗꯣꯏ ꯃꯄꯨꯔꯣꯏꯕꯅ ꯍꯥꯟꯅꯒꯤ ꯐꯤꯕꯝꯗ ꯍꯟꯖꯤꯜꯂꯛꯄꯗꯗꯤ ꯃꯊꯃꯣꯏ ꯑꯗꯨ ꯌꯥꯝꯅ ꯀꯥꯏꯔꯝꯃꯤ꯫ ꯁꯅꯥꯖꯥꯎꯅ ꯊꯥꯗꯣꯏꯗ, "ꯉꯔꯥꯡ ꯑꯩꯅ ꯅꯪꯉꯣꯟꯗ ꯁꯦꯜ ꯊꯝꯖꯤꯜꯂꯨ ꯍꯥꯏꯅ ꯄꯤꯕꯗꯨꯗꯤ?" "ꯃꯗꯨꯒꯤ ꯁꯦꯜꯗꯨꯗꯤ ꯏꯃꯥꯒꯤ ꯍꯤꯗꯥꯛ ꯂꯩꯅꯈ꯭ꯔꯦ꯫" "ꯑꯦ, ꯑꯩꯅ ꯍꯤꯗꯥꯛ ꯂꯩꯅꯅꯕ ꯄꯤꯕ꯭ꯔꯣ? ꯑꯩꯅ ꯊꯝꯖꯤꯜꯂꯨꯅ ꯍꯥꯏꯕ ꯅꯠꯇ꯭ꯔꯣ?" "ꯀꯔꯤꯗ ꯁꯤꯖꯤꯟꯅꯒꯦ ꯍꯥꯏꯔꯤꯅꯣ? ꯑꯆꯤꯟꯕ ꯁꯤꯖꯤꯟꯅꯒꯗꯕ ꯂꯩꯕ꯭ꯔꯥ?" "ꯃꯗꯨ ꯍꯥꯏꯕꯒꯤ ꯅꯪꯒꯤ ꯅꯊꯧ ꯅꯠꯇꯦ꯫ ꯁꯦꯜꯗꯨꯗ ꯄꯤꯔꯛꯑꯣ, ꯌꯨ ꯊꯛꯎꯒꯦ꯫" "ꯀꯩꯅꯣ? ꯌꯨ ꯉꯥꯎꯔꯒ ꯂꯩꯔꯗꯨꯕꯨ ꯌꯨ ꯑꯃꯨꯛ ꯊꯛꯂꯨꯒꯦ ꯍꯥꯏꯔꯤꯕ꯭ꯔꯣ?" "ꯍꯥꯏ, ꯅꯊꯧ ꯅꯠꯇꯦ꯫ ꯊꯛꯅꯤꯡꯉꯒ ꯊꯛꯀꯅꯤ꯫ ꯅꯋꯥ ꯂꯧꯗꯦ꯫ ꯑꯩꯒꯤ ꯁꯦꯜꯗꯣ ꯄꯤꯔꯛꯑꯣ꯫" "ꯏꯃꯥꯒꯤ ꯍꯤꯗꯥꯛ ꯂꯩꯅꯈ꯭ꯔꯦ ꯍꯥꯏꯔꯤꯗꯨꯗꯤ ꯀꯗꯥꯏꯗꯒꯤ ꯑꯃꯨꯛ ꯀꯣꯠꯂꯒ ꯄꯤꯔꯛꯑꯣ ꯍꯥꯏꯅꯣ?" ꯁꯅꯥꯖꯥꯎ ꯁꯥꯎꯒꯠꯂꯛꯇꯨꯅ ꯊꯥꯗꯣꯏꯒꯤ ꯃꯁꯥꯗ ꯆꯤꯡꯗꯨꯅ, "ꯅꯪ ꯁꯦꯜꯗꯣ ꯄꯤꯒꯦ ꯍꯥꯏꯕ꯭ꯔꯥ, ꯄꯤꯔꯣꯏ ꯍꯥꯏꯕ꯭ꯔꯥ?" "ꯊꯥꯗꯣꯛꯑꯣ ꯅꯥꯏ, ꯅꯪꯒꯤ ꯁꯦꯜꯗꯣ ꯑꯩ ꯄꯤꯔꯒꯦ꯫" ꯁꯅꯥꯖꯥꯎ ꯊꯥꯗꯣꯏꯒꯤ ꯃꯁꯥ ꯑꯗꯨ ꯊꯥꯗꯣꯛꯇꯨꯅ, "ꯉꯁꯥꯏꯗꯒꯤ ꯄꯤꯌꯨ ꯌꯥꯗ꯭ꯔꯣ?" "ꯉꯥꯏꯍꯥꯛ ꯉꯥꯏꯕꯤꯔꯝꯃꯨ, ꯑꯩ ꯌꯨꯝꯊꯪꯅꯕ ꯏꯆꯦ ꯂꯤꯛꯂꯥꯗꯒꯤ ꯄꯨꯔꯨꯈꯤꯒꯦ꯫" ꯃꯁꯤ ꯍꯥꯏꯗꯨꯅ ꯊꯥꯗꯣꯏ ꯌꯨꯝ ꯊꯪꯅꯔꯤꯕ ꯂꯤꯛꯂꯥꯈꯣꯏꯒꯤ ꯌꯨꯝꯗ ꯆꯠꯂꯝꯃꯤ꯫ ꯃꯇꯝ ꯑꯗꯨꯗ ꯂꯤꯛꯂꯥꯁꯨ ꯁꯨꯃꯥꯡ ꯑꯗꯨ ꯋꯥꯏ ꯁꯤꯠꯇꯨꯅ ꯂꯩꯔꯝꯃꯤ꯫ ꯊꯥꯗꯣꯏ ꯂꯥꯛꯄ ꯎꯔꯒ ꯂꯤꯛꯂꯥꯅ, "ꯑꯦ, ꯊꯥꯗꯣꯏ, ꯂꯥꯛꯑꯣ, ꯆꯪꯉꯛꯑꯣ꯫ ꯀꯔꯤ ꯂꯩꯔꯒꯦ? ꯐꯤꯗꯥꯁꯤꯗ ꯐꯝꯃꯨ ꯂꯥꯛꯑꯣ꯫" "ꯏꯆꯦ, ꯂꯨꯄꯥ 200 ꯈꯛꯇ ꯄꯨꯒꯦ꯫" "ꯄꯨꯑꯣ, ꯄꯨꯑꯣ, ꯀꯩꯗꯧꯅꯕꯅꯣ?" "ꯑꯃꯗꯨꯒꯤꯅꯤ꯫ ꯉꯔꯥꯡ ꯃꯥꯅ ꯊꯝꯖꯤꯜꯂꯣ ꯍꯥꯏꯕꯗꯣ ꯑꯩꯅ ꯏꯃꯥꯒꯤ ꯍꯤꯗꯥꯛ ꯂꯩꯕꯤꯈ꯭ꯔꯦ꯫ ꯃꯗꯨ ꯄꯤꯔꯛꯑꯣ ꯍꯥꯏꯔꯛꯏ꯫ ꯑꯩꯅ ꯂꯩꯇ꯭ꯔꯦ, ꯏꯃꯥꯒꯤ ꯍꯤꯗꯥꯛ ꯂꯩꯅꯈ꯭ꯔꯦ ꯍꯥꯏꯔꯁꯨ ꯁꯥꯎꯗꯨꯅ ꯑꯩꯒꯤ ꯁꯝ ꯄꯥꯏꯗꯨꯅ ꯆꯤꯡꯗꯨꯅ ꯄꯤꯗꯕ ꯌꯥꯔꯣꯏ ꯍꯥꯏ꯫ ꯑꯗꯨꯒꯤ ꯏꯆꯦꯗꯒꯤ ꯄꯨꯔꯨꯔꯒꯦ ꯍꯥꯏꯗꯨꯅ ꯂꯥꯛꯄꯅꯤ꯫" "ꯑꯣꯟꯊꯣꯛꯄꯅꯤꯗ, ꯃꯥꯕꯨ ꯌꯨ ꯊꯛꯄ, ꯖ꯭ꯋꯥꯔ ꯁꯥꯟꯅꯕ ꯇꯣꯛꯈ꯭ꯔꯕꯗꯥꯏꯅꯦ?" "ꯃꯇꯝ ꯈꯔꯗꯤ ꯇꯣꯛꯑꯝꯃꯕꯅꯤ, ꯑꯗꯨꯕꯨ ꯑꯃꯨꯛ ꯍꯧꯔꯛꯑꯦ꯫ ꯑꯩꯁꯨ ꯈꯪꯗ꯭ꯔꯦ ꯏꯆꯦ, ꯀꯃꯥꯏꯅ ꯂꯣꯏꯅꯒꯗꯕꯅꯣ꯫ ꯊꯕꯛꯁꯨ ꯃꯅꯥ ꯑꯝꯇ ꯁꯨꯗꯦ꯫ ꯅꯣꯡꯉꯥꯟꯕꯗꯒꯤ ꯅꯨꯃꯤꯠ ꯇꯥꯕ ꯐꯥꯎꯕ ꯌꯨ ꯊꯛꯇꯨꯅ ꯖ꯭ꯋꯥꯔ ꯁꯥꯟꯅꯗꯨꯅ ꯑꯗꯨꯝ ꯂꯩ꯫ ꯄꯥꯕꯨꯡꯅ ꯑꯩꯈꯣꯏꯒꯤꯗꯃꯛꯇ ꯇꯨꯡꯁꯤꯜꯂꯝꯕ ꯁꯦꯜ ꯑꯗꯨꯁꯨ ꯃꯥꯅ ꯖ꯭ꯋꯥꯔ ꯁꯥꯟꯅꯕꯗ ꯂꯣꯏꯅ ꯂꯣꯏꯁꯤꯟꯈ꯭ꯔꯦ꯫ ꯑꯩꯁꯨ ꯐꯤ ꯈꯔ ꯁꯥꯗꯨꯅ ꯏꯃꯨꯡ ꯄꯨꯅꯅꯕ ꯉꯝꯅꯅꯕ ꯍꯣꯠꯅꯔꯤ꯫" "ꯈꯪꯗ꯭ꯔꯦꯗ ꯊꯥꯗꯣꯏ, ꯅꯪꯒꯤ ꯈꯟꯕꯗ ꯏꯆꯦꯁꯦ ꯌꯥꯝꯅ ꯅꯨꯡꯉꯥꯏꯇꯦ꯫ ꯑꯩꯈꯣꯏꯅ ꯏꯅꯥꯛ ꯈꯨꯟꯕ ꯑꯣꯏꯗꯅ ꯅꯪꯒꯤ ꯃꯇꯦꯡ ꯄꯥꯡꯕꯤꯕꯁꯨ ꯉꯝꯗꯦ꯫" ꯃꯈꯣꯏ ꯑꯅꯤ ꯋꯥꯔꯤ ꯁꯥꯟꯅꯔꯤꯉꯩ ꯁꯅꯥꯖꯥꯎ ꯊꯥꯗꯣꯏꯕꯨ ꯀꯧꯗꯨꯅ ꯂꯥꯎꯁꯤꯜꯂꯛꯂꯝꯃꯤ꯫ ꯁꯅꯥꯖꯥꯎꯅ ꯂꯥꯎꯔꯛꯄꯗꯨꯗ ꯊꯥꯗꯣꯏ ꯈꯪꯗꯨꯅ, "ꯏꯆꯦ, ꯁꯦꯜꯗꯨ ꯄꯤꯔꯣ, ꯑꯃꯗꯣ ꯂꯥꯎꯔꯛꯑꯦ꯫" ꯂꯤꯛꯂꯥ ꯍꯣꯏ ꯍꯥꯏꯗꯨꯅ ꯏꯃꯨꯡꯗ ꯁꯦꯜ ꯂꯧꯕ ꯆꯪꯈꯤꯔꯝꯃꯤ꯫ ꯑꯁꯨꯝꯅ ꯃꯇꯝ ꯈꯔ ꯍꯧꯈꯤꯔꯝꯃꯤ꯫ ꯊꯥꯗꯣꯏ ꯃꯀꯨꯝ ꯃꯊꯥ ꯁꯨꯖꯤꯜꯂꯛꯇꯨꯅ ꯑꯉꯥꯡ ꯅꯨꯄꯤ ꯃꯆꯥ ꯑꯃ ꯄꯣꯛꯂꯝꯃꯤ꯫ ꯃꯃꯤꯡꯅ ꯃꯆꯥꯂꯩꯃ ꯍꯥꯏꯅ ꯀꯧꯔꯝꯃꯤ꯫ ꯂꯩꯕꯥꯛꯂꯩꯅ, "ꯏꯁꯨ ꯅꯨꯄꯤꯁꯤꯗꯤ ꯃꯁꯛꯄꯨ ꯑꯣꯟꯊꯣꯛꯅ ꯐꯖꯈ꯭ꯔꯦꯗ꯫ ꯑꯁꯨꯛ ꯅꯨꯡꯁꯤꯈ꯭ꯔꯕ ꯏꯁꯨꯁꯦ, ꯕꯨꯕꯣꯛꯇꯤ ꯅꯪꯕꯨ ꯆꯥꯎꯕ ꯎꯕ ꯐꯪꯂꯔꯣꯏꯀꯣ?" "ꯏꯃꯥ, ꯑꯗꯨꯃꯥꯏꯅ ꯍꯥꯏꯒꯅꯨ꯫ ꯏꯃꯥꯒꯤ ꯑꯅꯥꯕꯁꯦ ꯁꯣꯏꯗꯅ ꯐꯔꯗꯕꯅꯤ꯫ ꯅꯥꯕ ꯐꯕꯒ ꯅꯁꯨ ꯅꯨꯄꯤꯁꯦ ꯏꯃꯥꯅ ꯁꯦꯟꯅꯔꯗꯕꯅꯤ꯫" ꯂꯩꯕꯥꯛꯂꯩ ꯃꯄꯤ ꯏꯔꯥ ꯆꯦꯟꯗꯨꯅ, "ꯏꯃꯥ ꯀꯨꯏꯅ ꯍꯤꯡꯒꯅꯤ ꯍꯥꯏꯕ ꯊꯥꯖꯗ꯭ꯔꯦ꯫ ꯅꯃꯥ ꯅꯆꯥꯒꯤ ꯈꯟꯕꯗ ꯑꯩ ꯁꯤꯕ ꯉꯝꯂꯣꯏꯗꯧꯔꯤ꯫ ꯅꯄꯥꯗꯨꯅ ꯋꯥꯈꯜ ꯇꯥꯔꯗꯤ ꯐꯒꯗꯕꯅꯤ꯫ ꯏꯁꯨꯒꯤ ꯃꯔꯥꯏꯕꯛꯁꯦ ꯑꯣꯟꯊꯣꯛꯅꯁꯨ ꯊꯤꯈ꯭ꯔꯦ꯫" "ꯏꯃꯥ, ꯑꯗꯨꯃꯥꯏꯅ ꯍꯥꯏꯒꯅꯨ꯫ ꯑꯩ ꯄꯨꯛꯅꯤꯡ ꯌꯥꯝꯅ ꯅꯨꯡꯁꯤ꯫ ꯐꯥꯒꯤ ꯇꯧꯕꯅꯤꯗ꯫ ꯑꯩꯒꯤ ꯏꯁꯨ ꯅꯨꯄꯤꯅ ꯂꯩꯁꯥ ꯃꯄꯨꯡ ꯃꯔꯩ ꯐꯥꯔꯛꯄꯗꯣ ꯌꯦꯡꯗꯣꯏꯅꯤ꯫ ꯁꯤꯕꯒ ꯌꯥꯈꯤꯔꯣꯏ꯫" ꯑꯁꯣꯝꯗ ꯁꯅꯥꯖꯥꯎꯗꯤ ꯃꯌꯨꯝꯗ ꯃꯃꯥ ꯃꯆꯥ ꯂꯩ ꯍꯥꯏꯕ ꯈꯪꯗꯕ ꯃꯈꯩ ꯅꯨꯃꯤꯠ ꯆꯨꯞꯄ ꯖ꯭ꯋꯥꯔ ꯁꯥꯟꯅꯗꯨꯅ ꯂꯩꯔꯝꯃꯤ꯫ ꯅꯨꯃꯤꯠ ꯇꯥꯔꯕ ꯃꯇꯨꯡꯗ ꯃꯍꯥꯛ ꯃꯌꯨꯝꯗ ꯍꯜꯂꯛꯂꯝꯃꯤ꯫ ꯊꯥꯗꯣꯏꯅ ꯁꯅꯥꯖꯥꯎꯗ, "ꯅꯣꯡꯃꯗꯗꯤ ꯌꯨ ꯉꯥꯎꯗꯅ ꯋꯥꯈꯜ ꯇꯥꯅ ꯍꯜꯂꯛꯄ ꯑꯃꯠꯇ ꯌꯥꯎꯗꯦ꯫ ꯑꯩꯕꯨ ꯅꯨꯡꯁꯤꯗ꯭ꯔꯕꯁꯨ ꯄꯤꯛꯂꯤꯕ ꯅꯆꯥꯅꯨꯄꯤꯕꯨ ꯅꯨꯡꯁꯤꯗꯨꯅ ꯃꯥꯒꯤ ꯈꯟꯕꯤꯗꯨꯅ ꯌꯨ ꯊꯛꯄꯁꯦ ꯇꯣꯛꯄꯤꯔꯣ꯫" "ꯀꯔꯤ? ꯌꯨ ꯊꯛꯄ ꯇꯣꯛꯑꯣꯕ? ꯅꯃꯥꯏꯗꯨꯗ ꯈꯨꯄꯥꯛ ꯑꯆꯧꯕꯁꯤꯅ ꯊꯥꯎ ꯍꯥꯏꯕ꯭ꯔꯣ? ꯏꯆꯥ ꯑꯅꯤꯅ ꯅꯨꯄꯥꯁꯨ ꯅꯠꯇꯦ, ꯅꯨꯄꯤꯁꯤꯗ꯫ ꯀꯩꯀꯥꯟꯗꯕꯗ꯫ ꯀꯗꯥꯏꯗꯅꯣ ꯑꯃꯨꯛ ꯍꯨꯟꯗꯣꯛꯈꯣ꯫" "ꯑꯄꯣꯛꯄ ꯅꯆꯥꯗ ꯐꯥꯎꯕ ꯑꯗꯨꯃꯥꯏꯅ ꯍꯥꯏꯕ ꯉꯝꯕ ꯅꯨꯄꯥ ꯅꯨꯄꯤ ꯆꯞ ꯃꯥꯟꯅꯩ꯫ ꯃꯁꯤꯒꯤ ꯅꯨꯄꯤꯁꯦ ꯃꯆꯤꯟ ꯌꯥꯝ ꯌꯥꯎꯏꯅꯦ꯫ ꯃꯆꯤꯟꯁꯦ ꯊꯨꯒꯥꯏꯒꯦ꯫ ꯑꯌꯣꯃꯥ, ꯅꯪꯕꯨ ꯐꯠꯇꯕ ꯅꯨꯄꯥꯁꯤꯕꯨ ꯂꯩꯔꯝꯒꯗ꯭ꯔꯣ? ꯃꯆꯤꯟꯁꯦ ꯍꯧꯖꯤꯛꯐꯥꯎ ꯉꯥꯡꯉꯤꯅꯦ꯫ ꯉꯁꯤꯅꯦ, ꯅꯪ ꯁꯤꯕ ꯁꯣꯏꯔꯣꯏ꯫ ꯍꯥꯠꯂꯣ, ꯑꯩꯕꯨ ꯅꯈꯨꯠ ꯄꯦꯟꯅ ꯍꯥꯠꯂꯣ꯫ ꯑꯩ ꯍꯤꯡꯅꯤꯡꯗ꯭ꯔꯦ꯫ ꯌꯨ ꯉꯥꯎꯕ ꯌꯨꯔꯥꯏ ꯆꯨꯕ ꯅꯪꯒ ꯂꯩꯃꯤꯟꯅꯒꯗꯕꯒꯤ ꯁꯔꯨꯛꯄꯨꯗꯤ ꯁꯤꯈꯤꯕꯅ ꯍꯦꯟꯅ ꯐꯩꯌꯦ꯫" ꯏꯃꯨꯡꯗꯒꯤ ꯅꯥꯗꯨꯅ ꯍꯤꯞꯇꯨꯅ ꯂꯩꯔꯤꯕ ꯂꯩꯕꯥꯛꯂꯩ ꯊꯣꯛꯂꯛꯇꯨꯅ, "ꯍꯥꯏ, ꯅꯈꯣꯏꯕꯨ ꯀꯩꯗꯧꯅꯔꯒꯦꯅꯦꯍꯦ?" "ꯏꯃꯥ, ꯅꯃꯧ ꯅꯨꯄꯤꯁꯦ ꯃꯆꯤꯟ ꯌꯥꯝꯅ ꯀꯜꯂꯤ꯫ ꯑꯗꯨꯒꯤ ꯀꯜꯂꯤꯕ ꯃꯆꯤꯟꯁꯦ ꯊꯨꯒꯥꯏꯒꯦ ꯍꯥꯏꯅ ꯇꯧꯕꯅꯤ꯫ ꯀꯟꯕꯨ ꯀꯟꯃꯟꯗꯕꯅꯤ꯫ ꯅꯪꯒꯤ ꯅꯇꯧ ꯑꯁꯤꯗ ꯀꯔꯝꯕ ꯅꯨꯄꯤꯅ ꯇꯨꯃꯤꯟꯅ ꯂꯩꯕ ꯉꯝꯒꯗꯧꯔꯤꯕꯅꯣ? ꯏꯃꯧꯁꯦ ꯃꯁꯥꯒꯤ ꯈꯛꯇ ꯈꯟꯖꯕꯤ ꯅꯨꯄꯤ ꯑꯃ ꯑꯣꯏꯔꯝꯂꯕꯗꯤ ꯅꯍꯥꯟꯅ ꯌꯨꯝꯁꯦ ꯊꯥꯗꯣꯛꯇꯨꯅ ꯆꯠꯂꯝꯒꯅꯤ꯫ ꯅꯪꯅ ꯃꯥꯕꯨ ꯐꯪꯖꯕꯁꯦ ꯅꯔꯥꯏꯕꯛ ꯌꯥꯝꯅ ꯐꯔꯕꯅꯤ꯫ ꯏꯃꯧ ꯑꯁꯦ ꯂꯩꯔꯝꯗ꯭ꯔꯕꯗꯤ ꯅꯍꯥꯟꯅ ꯅꯊꯤꯕꯣꯡ ꯑꯗꯣ ꯍꯣꯇ꯭ꯔꯣꯡ ꯍꯣꯟꯅ ꯂꯩꯔꯗꯕꯅꯤ꯫ ꯏꯁ, ꯃꯤꯆꯪꯒ ꯆꯪꯅꯔꯤꯕꯅꯤꯅꯦ꯫ ꯃꯤꯗꯤ ꯌꯥꯝ ꯅꯨꯡꯁꯤꯅꯩꯀꯣ꯫ ꯌꯥꯔꯦ, ꯌꯥꯝ ꯊꯨꯅ ꯏꯃꯨꯡꯗ ꯆꯪꯉꯨ, ꯌꯦꯡꯅꯤꯡꯗꯦ꯫ ꯃꯤꯠꯁꯦ ꯌꯥꯝꯅ ꯅꯥꯏꯀꯣ꯫ ꯁꯅꯥꯖꯥꯎ ꯆꯠꯄ ꯉꯝꯕꯣꯏ ꯉꯝꯗꯕꯣꯏ ꯃꯁꯥ ꯑꯗꯨ ꯍꯥꯏꯔꯝ ꯍꯥꯏꯔꯝ ꯇꯧꯗꯨꯅ ꯏꯃꯨꯡꯗ ꯆꯪꯈꯤꯔꯝꯃꯤ꯫ ꯂꯩꯕꯥꯛꯂꯩꯅ, "ꯏꯃꯧꯕꯨ ꯀꯗꯥꯏ ꯀꯗꯥꯏꯗ ꯁꯣꯛꯀꯦ?" "ꯀꯩꯁꯨꯕꯨꯗꯤ ꯁꯣꯛꯇꯦꯗ ꯏꯃꯥ, ꯆꯤꯟꯁꯦ ꯈꯤꯇꯪꯗꯤ ꯅꯥꯏ꯫" "ꯃꯁꯤꯒꯤ ꯅꯨꯄꯥꯁꯦ ꯌꯥꯝꯅ ꯐꯠꯇꯕ, ꯁꯥꯗꯒꯤꯁꯨ ꯍꯦꯟꯅ ꯇꯝꯊꯤꯕ ꯍꯤꯡꯆꯥꯕꯅꯤ꯫ ꯃꯥꯅ ꯃꯔꯝ ꯑꯣꯏꯔꯒ ꯆꯥꯕ ꯊꯛꯄ ꯋꯥꯠꯇ ꯄꯥꯗꯅ ꯅꯨꯡꯉꯥꯏꯅ ꯂꯩꯔꯝꯕ ꯏꯃꯨꯡ ꯑꯁꯦ ꯂꯣꯏꯅ ꯊꯨꯒꯥꯏꯈ꯭ꯔꯦ꯫ ꯅꯄꯥꯕꯨꯡꯅ ꯊꯝꯕꯤꯔꯝꯕ ꯂꯧ ꯑꯗꯨꯁꯨ ꯂꯣꯏꯅ ꯌꯣꯟꯊꯣꯛꯈ꯭ꯔꯦ꯫ ꯏꯃꯧ ꯏꯕꯦꯝꯃ, ꯅꯪ ꯌꯨꯝꯁꯤꯗꯒꯤ ꯆꯠꯈꯤꯕꯅ ꯐꯒꯗꯕ ꯃꯥꯜꯂꯤ꯫ ꯃꯁꯤꯒꯤ ꯑꯣꯛꯇꯕ ꯅꯨꯄꯥ ꯑꯁꯤꯒ ꯂꯩꯃꯤꯟꯅꯔꯒ ꯏꯃꯧ ꯋꯥꯅꯅꯕꯅꯤ꯫" "ꯑꯗꯨꯃꯥꯏꯅ ꯍꯥꯏꯕꯤꯒꯅꯨ ꯏꯃꯥ꯫ ꯑꯩ ꯁꯤꯔꯕꯁꯨ ꯃꯐꯝꯁꯤꯗ ꯁꯤꯒꯅꯤ꯫ ꯑꯗꯨꯒ ꯏꯃꯥꯕꯨ ꯊꯥꯗꯣꯛꯇꯨꯅ ꯑꯩ ꯆꯠꯄꯁꯨ ꯉꯝꯂꯣꯏ꯫" ꯂꯩꯕꯥꯛꯂꯩ ꯀꯞꯇꯨꯅ, "ꯏꯃꯧꯒꯤ ꯂꯥꯏꯕꯛꯁꯦ ꯑꯣꯟꯊꯣꯛꯅꯁꯨ ꯊꯤꯈ꯭ꯔꯦ꯫ ꯅꯪꯒꯨꯝꯕꯤ ꯃꯧ ꯑꯁꯤꯗꯤ ꯑꯇꯥꯡꯕꯤ꯫ ꯃꯊꯪ ꯃꯄꯣꯛ ꯍꯥꯏꯕꯗꯣ ꯂꯩꯔꯝꯂꯕꯅꯤ꯫ ꯏꯆꯥꯅꯨꯄꯥ ꯑꯐꯕ ꯑꯃ ꯄꯣꯛꯇꯨꯅ ꯅꯪꯁꯦ ꯏꯃꯧ ꯑꯃꯨꯛ ꯑꯣꯏꯖꯒꯦ꯫" "ꯍꯣꯏ ꯏꯃꯥ, ꯑꯗꯨꯗꯤ ꯏꯃꯥ ꯏꯃꯨꯡꯗ ꯆꯪꯉꯁꯤ꯫" ꯃꯇꯝꯗꯤ ꯁꯨꯝ ꯍꯧꯈꯤꯕꯅ ꯃꯆꯥꯂꯩꯃꯁꯨ ꯇꯞꯅ ꯇꯞꯅ ꯆꯥꯎꯔꯛꯂꯝꯃꯤ꯫ ꯃꯆꯥꯂꯩꯃꯅ ꯆꯥꯎꯔꯛꯄꯗ ꯃꯕꯣꯛ ꯂꯩꯕꯥꯛꯂꯩꯗꯤ ꯃꯁꯥ ꯑꯗꯨ ꯁꯨꯝ ꯁꯨꯝ ꯁꯣꯟꯖꯤꯜꯂꯛꯇꯨꯅ ꯇꯥꯏꯕꯪꯄꯥꯜ ꯊꯥꯗꯣꯛꯇꯨꯅ ꯆꯠꯈꯤꯔꯝꯃꯤ꯫ "ꯏꯃꯥ, ꯑꯕꯣꯛ ꯂꯩꯇꯕꯁꯦ ꯅꯨꯡꯉꯥꯏꯇꯦ, ꯏꯆꯤꯛ ꯆꯤꯛꯏꯀꯣ꯫ ꯑꯗꯣ ꯏꯃꯥ, ꯑꯕꯣꯛ ꯁꯤꯈꯤꯕꯗꯣ ꯑꯃꯨꯛ ꯍꯜꯂꯛꯈꯤꯅꯤꯀꯣ?" "ꯍꯜꯂꯛꯈꯤꯒꯅꯤ꯫" "ꯑꯗꯨꯗꯤ ꯑꯕꯣꯛꯅ ꯍꯜꯂꯛꯄꯗ ꯑꯩꯒꯤꯗꯃꯛꯇ ꯑꯆꯥꯄꯣꯠ ꯃꯌꯥꯝ ꯂꯩꯕꯤꯔꯛꯀꯅꯤꯀꯣ?" "ꯑꯁ, ꯑꯩꯗꯤ ꯌꯥꯝꯅ ꯍꯔꯥꯎꯏ꯫" ꯊꯥꯗꯣꯏ ꯃꯆꯥꯅꯨꯄꯤꯕꯨ ꯀꯣꯟꯗꯨꯅ ꯀꯞꯆꯔꯝꯃꯤ꯫ "ꯏꯃꯥ, ꯀꯔꯤꯒꯤ ꯀꯞꯄꯤꯅꯣ? ꯑꯕꯣꯛ ꯂꯩꯇꯕꯒꯤ ꯀꯞꯄꯤꯔꯣ?" "ꯅꯠꯇꯦ꯫" "ꯑꯗꯨꯗꯤ ꯀꯔꯤꯒꯤ ꯀꯞꯂꯤꯕꯅꯣ? ꯑꯗꯣ ꯏꯃꯥ, ꯑꯩꯈꯣꯏ ꯄꯥꯕꯨꯡꯅ ꯅꯨꯡꯇꯤꯒꯤ ꯏꯃꯥꯗ ꯆꯩꯗꯨꯅ ꯐꯨꯔꯤꯁꯦ ꯀꯔꯤꯒꯤꯅꯣ? ꯑꯩꯈꯣꯏ ꯄꯥꯕꯨꯡꯁꯦ ꯌꯥꯝ ꯐꯠꯇꯦ꯫ ꯑꯩꯅ ꯏꯃꯥꯒ ꯑꯣꯏꯔꯝꯃꯗꯤꯅꯦ, ꯄꯥꯕꯨꯡꯁꯦ ꯐꯨꯒꯗꯕꯅꯤ꯫" ꯄꯥꯕꯨꯡꯗꯅꯦ ꯑꯗꯨꯃꯥꯏꯅ ꯍꯥꯏꯕ ꯍꯧꯅꯗꯦ꯫" "ꯍꯥꯏꯒꯅꯤ꯫ ꯑꯩꯈꯣꯏ ꯄꯥꯕꯨꯡꯗꯤ ꯃꯤꯒꯤ ꯄꯥꯕꯨꯡꯒ ꯃꯥꯟꯅꯗꯦ꯫ ꯅꯣꯡꯃꯇ ꯑꯩꯒꯤ ꯑꯆꯥꯄꯣꯠꯁꯨ ꯂꯩꯕꯤꯔꯛꯇꯦ꯫ ꯌꯨꯁꯨ ꯅꯨꯡꯇꯤꯒꯤ ꯊꯛꯏ꯫" "ꯅꯣꯏ ꯄꯥꯕꯨꯡꯅ ꯅꯪꯒꯤ ꯑꯆꯥꯄꯣꯠ ꯂꯩꯕꯤꯔꯛꯇ꯭ꯔꯕꯁꯨ ꯏꯃꯥꯅ ꯅꯪꯒꯤ ꯂꯩꯔꯤꯁꯤꯗꯤ꯫" "ꯍꯣꯏ, ꯑꯗꯨꯕꯨꯗꯤ꯫ ꯑꯗꯨꯗ ꯃꯤꯗꯤ ꯃꯄꯥꯅꯁꯨ ꯑꯆꯥꯄꯣꯠ ꯂꯩꯕꯤꯔꯛꯄꯒꯤ ꯍꯥꯏꯕꯅꯤ꯫ ꯑꯗꯣ ꯏꯃꯥ, ꯑꯩꯈꯣꯏ ꯄꯥꯕꯨꯡꯅ ꯑꯩꯁꯦ ꯅꯨꯡꯁꯤꯔꯝꯒꯗ꯭ꯔꯥ?" "ꯑꯉꯥꯎꯕꯤꯁꯤꯗꯤ, ꯀꯔꯤꯒꯤ ꯅꯨꯡꯁꯤꯔꯣꯏꯗꯧꯔꯤꯕꯅꯣ? ꯅꯣꯏ ꯄꯥꯕꯨꯡꯅ ꯅꯪꯕꯨ ꯅꯨꯡꯁꯤꯕꯅꯤ꯫" "ꯑꯗꯨꯒ ꯀꯔꯤꯒꯤ ꯑꯩꯕꯨ ꯅꯣꯡꯃꯇ ꯅꯨꯡꯁꯤꯅ ꯀꯧꯕꯤꯗꯕꯅꯣ?" ꯊꯥꯗꯣꯏ ꯃꯆꯥꯒꯤ ꯄꯥꯎꯈꯨꯝ ꯄꯤꯕ ꯉꯝꯗ꯭ꯔꯗꯨꯅ, "ꯏꯃꯥꯒꯤ ꯃꯆꯥ, ꯆꯥꯛ ꯆꯥꯅꯕ ꯇꯧꯔꯁꯤ꯫ ꯅꯈꯨꯠꯇꯣ ꯍꯥꯝꯕꯤꯔꯒꯦ꯫ ꯅꯣꯏ ꯄꯥꯕꯨꯡ ꯉꯥꯏꯔꯗꯤꯅꯦ, ꯆꯥꯛ ꯂꯥꯝꯕꯅ ꯁꯤꯕ ꯇꯥꯔꯦ꯫" ꯃꯁꯤ ꯍꯥꯏꯗꯨꯅ ꯊꯥꯗꯣꯏ ꯃꯆꯥꯅꯨꯄꯤꯒꯤ ꯃꯈꯨꯠ ꯑꯗꯨ ꯍꯥꯝꯕꯤꯔꯝꯃꯤ꯫ ꯑꯁꯣꯝꯗꯅ ꯂꯤꯛꯂꯥꯅ ꯃꯥꯒꯤ ꯅꯨꯄꯥ ꯇꯣꯝꯊꯤꯟꯗ, "ꯅꯨꯄꯥ, ꯆꯥꯛꯁꯦ ꯆꯥꯔꯝꯃꯨ꯫ ꯑꯩ ꯊꯥꯗꯣꯏꯈꯣꯏꯗ ꯏꯟꯁꯥꯡ ꯊꯤꯟꯕ ꯆꯠꯂꯨꯒꯦ꯫" "ꯍꯣꯏ, ꯍꯣꯏ, ꯊꯤꯟꯕꯤꯔꯨꯔꯣ꯫ ꯊꯥꯗꯣꯏꯗꯣ ꯑꯍꯥꯎꯕ ꯆꯥꯗꯕꯁꯨ ꯀꯨꯏꯔꯝꯃꯅꯤ꯫ ꯃꯥꯒꯤ ꯅꯨꯄꯥꯅꯤꯅ ꯇꯧꯔꯤꯗꯨꯁꯨ ꯅꯣꯡꯉꯥꯟꯕꯗꯒꯤ ꯅꯨꯃꯤꯠ ꯇꯥꯕ ꯐꯥꯎ ꯌꯨ ꯈꯔ ꯊꯛ, ꯖ꯭ꯋꯥꯔ ꯈꯔ ꯁꯥꯟꯅꯗꯨꯅ ꯂꯩ꯫ ꯅꯣꯡꯃꯇ ꯐꯥꯎꯕ ꯃꯥꯒꯤ ꯅꯨꯄꯤꯅ ꯋꯥꯅ ꯊꯕꯛ ꯁꯨꯔꯤꯁꯦ ꯃꯇꯦꯡ ꯑꯃꯠꯇ ꯄꯥꯡꯕꯤꯗꯦ꯫ ꯎꯌꯥꯟꯗꯁꯨ ꯏꯟꯁꯥꯡ ꯂꯩꯔꯤꯕꯅꯤ꯫ ꯏꯟꯁꯥꯡꯁꯦ ꯁꯠ ꯄꯤꯔꯝꯃꯒ ꯑꯩ ꯂꯥꯛꯑꯒꯦ꯫" ꯃꯁꯤ ꯍꯥꯏꯔꯝꯂꯒ ꯂꯤꯛꯂꯥ ꯊꯥꯗꯣꯏꯈꯣꯏꯗ ꯆꯠꯂꯝꯃꯤ꯫ ꯉꯥꯏꯍꯥꯛ ꯂꯩꯔꯒ ꯂꯤꯛꯂꯥ ꯊꯥꯗꯣꯏꯈꯣꯏꯗ ꯌꯧꯔꯝꯃꯤ꯫ ꯂꯤꯛꯂꯥꯅ, "ꯊꯥꯗꯣꯏ! ꯊꯥꯗꯣꯏ!" ꯊꯥꯗꯣꯏ ꯂꯤꯛꯂꯥꯅ ꯀꯧꯕꯗꯨ ꯇꯥꯔꯗꯨꯅ, "ꯏꯆꯦ, ꯆꯪꯉꯛꯑꯣ꯫ ꯆꯥꯛ ꯆꯥꯔꯤꯌꯦ꯫" "ꯅꯣꯏꯕꯨ ꯆꯥꯛ ꯆꯥꯔꯕꯣ?" "ꯍꯣꯏ ꯏꯆꯦ, ꯍꯧꯖꯤꯛꯇ ꯆꯥꯔꯝꯕꯗ ꯉꯥꯏꯔꯤ꯫ ꯐꯝꯃꯣ ꯏꯆꯦ꯫" "ꯏꯆꯦ ꯐꯝꯃꯔꯣꯏꯒꯦ꯫ ꯅꯈꯣꯏꯒꯤ ꯉꯥ ꯊꯣꯡꯕ ꯊꯤꯜꯂꯛꯄꯅꯤ꯫ ꯅꯇꯩꯁꯨ ꯆꯥꯛ ꯆꯥꯍꯧꯔꯤ꯫" "ꯑꯁ ꯏꯆꯦ, ꯊꯤꯜꯂꯛꯇ꯭ꯔꯁꯨ ꯌꯥꯔꯕꯁꯤꯕꯨ ꯏꯆꯦꯈꯣꯏꯅ ꯑꯗꯨꯝ ꯄꯤꯔꯒ ꯂꯩꯔꯦ꯫" "ꯁꯦ ꯁꯦ, ꯂꯧꯁꯤꯜꯂꯨ꯫ ꯏꯆꯦꯅ ꯅꯨꯡꯁꯤꯗꯨꯅ ꯄꯤꯕꯅꯤ꯫ ꯑꯃꯗꯨꯗꯤ ꯍꯜꯂꯛꯇ꯭ꯔꯤꯕꯣ?" "ꯍꯜꯂꯛꯇ꯭ꯔꯤꯌꯦ ꯏꯆꯦ꯫" "ꯏꯟꯖꯥꯡꯁꯦ ꯃꯥꯒꯤꯒ ꯈꯥꯛꯎꯔꯅꯨ꯫ ꯅꯃꯥ ꯅꯆꯥꯅ ꯂꯣꯏꯅ ꯆꯥꯁꯤꯜꯂꯨ꯫ ꯑꯁꯨꯛ ꯊꯦꯡꯂꯕ ꯐꯥꯎꯕꯗ ꯍꯜꯂꯛꯇꯕꯁꯤꯕꯨ, ꯌꯨꯝꯗ ꯑꯩꯒꯤ ꯅꯨꯄꯤ ꯑꯃ, ꯏꯆꯥ ꯑꯃ ꯂꯩ ꯍꯥꯏꯕ ꯈꯪꯗꯕꯁꯤꯕꯨ꯫ ꯈꯪꯗ꯭ꯔꯦꯗ ꯏꯆꯦ, ꯀꯌꯥꯝ ꯀꯨꯏꯅ ꯁꯨꯃꯥꯏꯅ ꯈꯥꯡꯕ ꯉꯝꯒꯅꯤ? ꯏꯆꯥꯅꯨꯄꯤꯁꯤꯃꯇꯪ ꯃꯄꯨꯡ ꯃꯔꯩ ꯐꯥꯔꯕꯗꯤ ꯑꯣꯟꯊꯣꯛꯅ ꯅꯨꯡꯉꯥꯏꯈ꯭ꯔꯅꯤ꯫" "ꯀꯨꯏꯔꯔꯣꯏꯗ꯫ ꯏꯆꯥ ꯃꯆꯥ ꯂꯩꯃꯁꯨ ꯂꯩꯁꯥ ꯃꯄꯨꯡ ꯃꯔꯩ ꯐꯥꯒꯗꯕ꯫ ꯑꯗꯨꯗꯤ ꯏꯆꯦ ꯑꯃꯨꯛ ꯆꯠꯂꯒꯦ꯫ ꯃꯆꯥ, ꯃꯥꯕꯣꯛ ꯆꯠꯂꯒꯦꯀꯣ꯫" ꯃꯁꯤ ꯍꯥꯏꯔꯝꯂꯒ ꯂꯤꯛꯂꯥ ꯆꯠꯈꯤꯔꯝꯃꯤ꯫ ꯂꯤꯛꯂꯥ ꯆꯠꯈ꯭ꯔꯕ ꯃꯇꯨꯡꯗ ꯃꯆꯥ ꯂꯩꯃꯅ, "ꯏꯃꯥ, ꯃꯥꯕꯣꯛꯁꯦ ꯌꯥꯝ ꯐꯩꯀꯣ?" "ꯎꯝ, ꯐꯕꯅꯤ꯫ ꯆꯥꯔꯣ, ꯆꯥꯔꯣ꯫ ꯉꯥꯗꯣ ꯐꯖꯅ ꯌꯦꯡꯉꯒ ꯆꯥꯎ, ꯃꯔꯨꯒ ꯄꯟꯅꯤꯀꯣ꯫" ꯑꯁꯨꯝꯅ ꯃꯇꯝ ꯈꯔ ꯍꯧꯈꯤꯔꯝꯃꯤ꯫ ꯊꯥꯗꯣꯏ ꯂꯤꯛꯂꯥꯈꯣꯏꯒꯤ ꯌꯨꯝꯗ ꯂꯥꯛꯇꯨꯅ, "ꯏꯆꯦ ꯂꯤꯛꯂꯥ, ꯃꯆꯥ ꯂꯩꯃꯁꯦ ꯏꯆꯦꯅ ꯈꯔ ꯌꯦꯡꯁꯤꯟꯕꯤꯔꯝꯃꯣ꯫ ꯑꯩ ꯊꯕꯛ ꯁꯨꯕ ꯆꯠꯂꯨꯒꯦ꯫" "ꯀꯩꯅꯣ? ꯅꯪꯕꯨ ꯐꯤ ꯁꯥꯈꯤꯕꯗꯥꯏꯅꯦ? ꯊꯕꯛ ꯁꯨꯕ ꯑꯃꯨꯛ ꯆꯠꯀꯗꯧꯔꯤꯕ꯭ꯔꯣ?" "ꯍꯣꯏ ꯏꯆꯦ, ꯐꯤ ꯁꯥꯕ ꯈꯛꯇꯨꯅ ꯁꯦꯟꯗꯣꯏ ꯍꯨꯟꯕ, ꯏꯃꯨꯡꯒꯤ ꯑꯋꯥꯠ ꯑꯄꯥ ꯂꯩꯕ ꯀꯣꯟꯅꯗ꯭ꯔꯦ꯫" "ꯊꯥꯗꯣꯏ, ꯅꯪꯒꯤ ꯑꯋꯥꯕꯁꯦ ꯏꯆꯦꯗꯤ ꯌꯦꯡꯕ ꯉꯝꯗ꯭ꯔꯦ꯫ ꯅꯪꯒꯤ ꯅꯨꯄꯥꯗꯨꯁꯨ ꯍꯥꯠꯄꯨ ꯍꯥꯠꯅꯤꯡꯈ꯭ꯔꯦꯗ꯫ ꯃꯥꯅ ꯖ꯭ꯋꯥꯔ ꯁꯥꯟꯅꯕꯗ ꯄꯩꯁꯥ ꯄꯨꯔꯒ ꯅꯪꯉꯣꯟꯗꯅ ꯁꯦꯟꯗꯣꯏ ꯍꯨꯜꯍꯟ꯫ ꯅꯪꯕꯨ ꯀꯃꯥꯏꯅ ꯃꯁꯤꯒꯤ ꯅꯨꯄꯥꯁꯤꯗ ꯅꯌꯨꯝ ꯄꯥꯜꯂꯛꯏꯕꯅꯣ?" "ꯏꯆꯦ, ꯅꯅꯥꯎꯗꯤ ꯂꯥꯏꯕꯛꯇ ꯇꯝꯂꯝꯂꯕꯅꯤ ꯍꯥꯏꯅ ꯈꯟꯗꯣꯛꯂꯒꯦ꯫ ꯑꯗꯨꯗꯤ ꯏꯆꯦ, ꯑꯩ ꯊꯦꯡꯉꯦ, ꯆꯠꯂꯒꯦ꯫" "ꯃꯆꯥ, ꯅꯪ ꯃꯥꯕꯣꯛꯀ ꯂꯩꯔꯝꯃꯨꯀꯣ꯫ ꯏꯃꯥꯅ ꯍꯜꯂꯛꯄꯗ ꯏꯆꯥꯒꯤ ꯑꯆꯥꯄꯣꯠ ꯃꯌꯥꯝ ꯑꯃ ꯄꯨꯕꯤꯔꯛꯀꯦ꯫" ꯃꯁꯤ ꯍꯥꯏꯗꯨꯅ ꯊꯥꯗꯣꯏ ꯊꯕꯛ ꯁꯨꯕ ꯆꯠꯈꯤꯔꯝꯃꯤ꯫ ꯊꯥꯗꯣꯏ ꯆꯠꯈ꯭ꯔꯕ ꯃꯇꯨꯡꯗ ꯂꯤꯛꯂꯥꯅ, "ꯃꯆꯥ, ꯅꯪꯕꯨ ꯆꯥꯛ ꯆꯥꯔꯕ꯭ꯔꯣ?" "ꯎꯝ, ꯆꯥꯔꯦ ꯃꯥꯆꯧꯕꯤ꯫" "ꯐꯔꯦ, ꯐꯔꯦ, ꯆꯥꯔꯗꯤ꯫ ꯑꯗꯨꯗꯤ ꯏꯃꯨꯡꯗ ꯆꯪꯉꯁꯤ꯫ ꯃꯥꯆꯧꯕꯤ ꯏꯃꯨꯡꯗꯅꯦ ꯊꯕꯛ ꯇꯧꯒꯗꯕ ꯂꯩ꯫" "ꯃꯥꯆꯧꯕꯤ, ꯃꯄꯥꯟꯗ ꯁꯥꯟꯅꯒꯦ꯫" "ꯑꯣ, ꯑꯗꯨꯗꯤ ꯁꯥꯟꯅꯔꯣ꯫ ꯃꯥꯆꯧꯕꯤ ꯏꯃꯨꯡꯗ ꯊꯕꯛ ꯂꯣꯏꯁꯤꯜꯂꯨꯈꯤꯒꯦ꯫" ꯑꯁꯤ ꯍꯥꯏꯗꯨꯅ ꯂꯤꯛꯂꯥ ꯏꯃꯨꯡꯗ ꯆꯪꯈꯤꯔꯝꯃꯤ꯫ ꯑꯁꯣꯝꯗ ꯊꯥꯗꯣꯏꯗꯨ ꯁꯥꯈ꯭ꯔꯕ ꯅꯨꯡꯁꯥ ꯃꯔꯛ ꯑꯗꯨꯗ ꯊꯕꯛ ꯁꯨꯔꯝꯃꯤ꯫ ꯊꯕꯛ ꯁꯨꯃꯤꯟꯅꯔꯤꯕꯤ ꯅꯨꯄꯤ ꯑꯍꯜ ꯑꯗꯨꯅ, "ꯏꯕꯦꯝꯃ ꯊꯥꯗꯣꯏ, ꯉꯥꯏꯍꯥꯛ ꯄꯣꯊꯥꯈꯤꯁꯤꯔꯥ? ꯉꯁꯤꯗꯤ ꯅꯨꯡꯁꯥꯁꯦ ꯈꯨꯠꯁꯥ ꯑꯃ ꯇꯧꯏ꯫" "ꯍꯣꯏ ꯏꯅꯦ, ꯄꯣꯊꯥꯁꯦ꯫ ꯉꯁꯤꯗꯤ ꯑꯩꯈꯣꯏ ꯑꯅꯤꯈꯛ ꯑꯣꯏꯔꯕꯅꯤꯅ ꯄꯣꯊꯥ ꯄꯣꯊꯥ ꯇꯞꯅ ꯁꯨꯔꯁꯦ꯫" ꯅꯨꯄꯤ ꯑꯗꯨꯅ, "ꯍꯣꯏ, ꯍꯣꯏ꯫ ꯊꯥꯗꯣꯏ, ꯅꯆꯥꯅꯨꯄꯤꯗꯨꯗꯤ ꯀꯅꯥꯒ ꯊꯅꯝꯃꯦ?" "ꯑꯩꯈꯣꯏ ꯌꯨꯝꯊꯪꯅꯕꯗ ꯂꯩꯕ ꯏꯆꯦ ꯂꯤꯛꯂꯥ ꯍꯣꯏꯗ ꯊꯅꯝꯃꯤ꯫" "ꯑꯣ, ꯑꯣ, ꯌꯥꯝ ꯐꯩꯅꯦ ꯑꯗꯨꯗꯤ꯫ ꯅꯪꯒꯤ ꯅꯨꯄꯥꯗꯤ ꯌꯨꯝꯗ ꯊꯕꯛ ꯃꯅꯥ ꯑꯝꯇ ꯁꯨꯗ꯭ꯔꯕ꯭ꯔꯣ?" "ꯀꯗꯥꯏꯗꯒꯤꯅꯣꯗ ꯏꯅꯦ, ꯅꯣꯡꯉꯥꯟꯕꯗꯒꯤ ꯅꯨꯃꯤꯠ ꯇꯥꯕ ꯐꯥꯎꯕ ꯖ꯭ꯋꯥꯔ ꯁꯥꯟꯅꯗꯨꯅ ꯌꯨ ꯊꯛꯇꯨꯅ ꯑꯗꯨꯝ ꯂꯩ꯫" "ꯑꯁ, ꯀꯔꯤ ꯅꯨꯄꯥꯅꯣꯅꯦ? ꯃꯥꯒꯤ ꯅꯨꯄꯤꯅ ꯊꯕꯛ ꯋꯥꯅ ꯁꯨꯍꯜꯂꯒ ꯃꯥꯅ ꯅꯨꯡꯉꯥꯏꯅ ꯂꯩꯊꯣꯛꯄ ꯉꯝꯕ꯫ ꯊꯥꯗꯣꯏ, ꯅꯪꯁꯦ ꯑꯣꯟꯊꯣꯛꯅꯁꯨ ꯑꯈꯥꯡ ꯀꯜꯂꯤ꯫ ꯑꯇꯣꯞꯄ ꯅꯨꯄꯤꯒ ꯑꯣꯏꯔꯝꯂꯕꯗꯤꯅꯦ, ꯅꯍꯥꯟꯅ ꯃꯄꯥꯝꯗ ꯍꯟꯈ꯭ꯔꯅꯤ꯫" "ꯏꯅꯦ, ꯄꯨꯝꯅꯃꯛ ꯈꯥꯡꯕ ꯉꯝꯂꯅꯤ ꯍꯥꯏꯗꯨꯅ ꯈꯣꯡ ꯑꯁꯤ ꯊꯥꯡꯖꯤꯜꯂꯨꯔꯕꯅꯤꯅ ꯀꯔꯝꯅ ꯑꯃꯨꯛ ꯍꯟꯗꯣꯛꯀꯅꯤ? ꯈꯥꯡꯕ ꯇꯥꯕꯅꯤ ꯋꯥꯔꯕꯁꯨ꯫" "ꯑꯗꯨꯕꯨꯗꯤ ꯆꯨꯝꯃꯤ꯫ ꯄꯨꯟꯁꯤ ꯍꯥꯏꯕꯁꯦ ꯂꯥꯟꯐꯝꯅꯤ꯫ ꯑꯋꯥꯕ ꯃꯥꯌꯣꯛꯅꯕ ꯇꯥꯕꯅꯤ꯫ ꯑꯁ, ꯃꯁꯤꯒꯤ ꯋꯥꯔꯤꯁꯤ ꯇꯣꯛꯑꯁꯤ꯫ ꯋꯥꯈꯜ ꯅꯨꯡꯉꯥꯏꯅꯕ ꯅꯨꯡꯉꯥꯏ ꯅꯨꯡꯉꯥꯏꯕ ꯋꯥꯔꯤ ꯁꯥꯁꯤ꯫" "ꯍꯣꯏ ꯏꯅꯦ, ꯁꯥꯁꯤ꯫" ꯃꯈꯣꯏ ꯑꯅꯤ ꯋꯥꯔꯤ ꯁꯥꯟꯅꯔꯤꯉꯩ ꯑꯗꯨꯗ ꯂꯧꯄꯨ ꯑꯗꯨ ꯂꯥꯛꯂꯝꯃꯤ꯫ ꯂꯧꯄꯨ ꯑꯗꯨ ꯎꯕꯗ ꯊꯥꯗꯣꯏꯅ, "ꯏꯅꯦ, ꯂꯧꯄꯨ ꯂꯥꯛꯑꯦ꯫ ꯄꯣꯊꯥꯔꯝꯃꯦ ꯍꯥꯏꯗꯨꯅ ꯑꯃꯨꯛ ꯉꯥꯡꯉꯅꯤ꯫" "ꯉꯥꯡꯉꯣꯏꯗ, ꯉꯥꯡꯉꯣꯏꯗ, ꯋꯥꯕꯒꯤ ꯉꯥꯏꯍꯥꯛ ꯄꯣꯊꯥꯔꯝꯕꯅꯤ ꯍꯥꯏꯔꯒ ꯂꯣꯏꯔꯦ꯫" ꯃꯇꯝ ꯑꯗꯨꯗ ꯂꯧꯄꯨ ꯑꯗꯨꯁꯨ ꯊꯥꯗꯣꯏꯒ ꯑꯍꯜ ꯅꯨꯄꯤ ꯑꯗꯨꯒꯒꯤ ꯃꯅꯥꯛꯇ ꯌꯧꯔꯛꯂꯝꯃꯤ꯫ ꯂꯧꯄꯨ ꯑꯗꯨꯅ, "ꯉꯁꯤꯗꯤ ꯅꯈꯣꯏ ꯑꯅꯤꯈꯛꯇ ꯁꯨꯔꯕꯣ?" "ꯍꯣꯏ, ꯉꯁꯤꯗꯤ ꯑꯩꯈꯣꯏ ꯑꯅꯤꯈꯛꯇ ꯁꯨꯔꯦ꯫ ꯑꯇꯩꯁꯤꯡ ꯑꯗꯨꯗꯤ ꯂꯥꯛꯇ꯭ꯔꯤ꯫" "ꯐꯔꯦ, ꯐꯔꯦ, ꯅꯣꯏ ꯑꯅꯤꯈꯛꯇ ꯑꯣꯏꯔꯁꯨ ꯉꯁꯤꯗꯤꯅꯦ, ꯅꯨꯡꯁꯥꯁꯨ ꯌꯥꯝꯅ ꯁꯥꯏ꯫ ꯄꯣꯊꯥ ꯄꯣꯊꯥ ꯁꯨꯔꯣ꯫ ꯑꯩꯁꯨ ꯉꯁꯤꯗꯤ ꯊꯕꯛ ꯑꯃ ꯆꯠꯀꯗꯕ ꯂꯩ꯫ ꯌꯨꯝꯗ ꯉꯟꯅ ꯍꯜꯂꯒꯦ꯫" ꯃꯁꯤ ꯍꯥꯏꯗꯨꯅ ꯂꯧꯄꯨ ꯑꯗꯨ ꯉꯥꯏꯍꯥꯛ ꯂꯩꯔꯝꯂꯕ ꯃꯇꯨꯡꯗ ꯍꯟꯈꯤꯔꯝꯃꯤ꯫ ꯂꯧꯄꯨ ꯑꯗꯨ ꯍꯟꯈ꯭ꯔꯕ ꯃꯇꯨꯡꯗ ꯊꯥꯗꯣꯏꯅ, "ꯏꯅꯦ, ꯉꯁꯤꯗꯤ ꯅꯨꯡꯁꯥ ꯌꯥꯝ ꯁꯥꯕꯒꯤꯔ ꯀꯣꯛ ꯌꯥꯝꯅ ꯆꯤꯛꯏ꯫ ꯏꯁꯥꯁꯤꯁꯨ ꯏꯅꯨꯡ ꯅꯨꯡꯉꯥꯏꯇꯦ꯫" "ꯑꯗꯨ ꯑꯣꯏꯔꯒꯅ ꯎꯔꯨꯝꯗꯨꯗ ꯄꯣꯊꯥꯔꯨꯔꯣ꯫" "ꯌꯥꯅꯤꯗ ꯏꯅꯦ, ꯌꯥꯝꯅ ꯀꯟꯅ ꯅꯥꯕꯁꯨ ꯅꯠꯇꯦ꯫ ꯑꯗꯨꯝ ꯐꯖꯈꯤꯅꯤ꯫" "ꯃꯗꯨ ꯌꯥꯗꯦ, ꯄꯣꯊꯥꯔꯨꯔꯣ꯫ ꯑꯩꯈꯣꯏ ꯂꯥꯏꯔꯕꯁꯤꯡꯗꯤ ꯏꯁꯥ ꯅꯥꯍꯟꯕ ꯌꯥꯗꯦ꯫ ꯏꯁꯥ ꯐꯅ ꯂꯩꯒꯗꯕꯅꯤ꯫ ꯂꯥꯌꯦꯡꯅꯕ ꯁꯦꯜ ꯂꯩꯇꯕꯅꯤꯅ꯫ ꯆꯠꯂꯣ, ꯆꯠꯂꯣ, ꯄꯣꯊꯥꯖꯔꯨꯔꯣ꯫ ꯏꯅꯦ ꯇꯞꯅ ꯇꯧꯔꯒꯦ꯫" ꯊꯥꯗꯣꯏ ꯍꯣꯏ ꯍꯥꯏꯗꯨꯅ ꯎꯔꯨꯝꯗ ꯄꯣꯊꯥꯅꯕ ꯆꯠꯈꯤꯔꯝꯃꯤ꯫ ꯑꯁꯨꯝꯅ ꯅꯨꯃꯤꯠ ꯑꯗꯨꯃ ꯍꯧꯈꯤꯔꯝꯃꯤ꯫ ꯊꯥꯗꯣꯏ ꯃꯁꯥ ꯉꯝꯗ ꯉꯝꯗ ꯏꯃꯨꯡꯒꯤ ꯊꯕꯛ ꯏꯪꯈꯥꯡ ꯂꯣꯏꯁꯤꯜꯂꯝꯃꯤ꯫ ꯃꯆꯥ ꯂꯩꯃꯅ, "ꯏꯃꯥ, ꯉꯁꯤꯗꯤ ꯊꯕꯛ ꯁꯨꯕ ꯆꯠꯂꯔꯣꯏꯗ꯭ꯔꯣ?" "ꯆꯠꯀꯅꯤꯌꯦ, ꯀꯩꯗꯧꯔꯒꯦ?" "ꯏꯃꯥ, ꯏꯃꯥ ꯏꯁꯥ ꯅꯨꯡꯉꯥꯏꯇꯦ ꯍꯥꯏꯕꯗꯨꯗ ꯆꯠꯂꯔꯣꯏꯗ꯭ꯔꯥ ꯍꯥꯏꯅ ꯈꯟꯕ꯫" "ꯏꯁꯥ ꯅꯨꯡꯉꯥꯏꯇ꯭ꯔꯕꯁꯨ ꯆꯠꯄ ꯇꯥꯕꯅꯤ, ꯎꯄꯥꯏ ꯂꯩꯇꯦ꯫ ꯑꯗꯣ ꯉꯁꯤꯁꯨ ꯃꯥꯆꯧꯕꯤ ꯍꯣꯏꯗ ꯂꯩꯔꯝꯃꯨꯀꯣ꯫" "ꯍꯣꯏ ꯏꯃꯥ꯫ ꯑꯗꯣ ꯏꯃꯥ, ꯅꯨꯡꯁꯥ ꯃꯔꯛꯁꯤꯗ ꯊꯕꯛ ꯁꯨꯕ ꯆꯠꯄꯗꯣ ꯋꯥꯔꯝꯃꯅꯤ, ꯆꯠꯂꯨꯔꯅꯨ꯫ ꯃꯥꯆꯧꯕꯤꯒꯨꯝꯅ ꯐꯤ ꯁꯥꯗꯨꯅ ꯂꯩꯌꯨ꯫ ꯑꯩ ꯎꯕꯗ ꯃꯤꯒꯤ ꯃꯃꯥꯁꯤꯡꯗꯤ ꯌꯨꯝꯗ ꯐꯤ ꯁꯥꯗꯨꯅ ꯂꯩꯅꯩ, ꯑꯗꯨꯒ ꯏꯃꯥꯗꯤ ꯊꯕꯛ ꯁꯨꯕ ꯑꯣꯏꯅ ꯆꯠꯂꯤ꯫ ꯏꯃꯥꯗꯤ ꯐꯤ ꯁꯥꯕꯁꯦ ꯈ꯭ꯋꯥꯡ ꯅꯥꯕꯒꯤꯅꯤ꯫ ꯑꯗꯨꯒ ꯏꯃꯥꯅ ꯅꯨꯃꯤꯗꯥꯡꯗ ꯐꯤ ꯁꯥꯕꯗꯨꯗꯤ ꯈ꯭ꯋꯥꯡ ꯅꯥꯗꯕ꯭ꯔꯣ?" ꯊꯥꯗꯣꯏ ꯃꯆꯥꯒꯤ ꯋꯥꯐꯝ ꯑꯗꯨꯗ ꯈꯨꯝꯐꯝ ꯈꯪꯗ꯭ꯔꯗꯨꯅ, "ꯌꯥꯔꯦ, ꯌꯥꯔꯦ, ꯃꯆꯥ, ꯏꯃꯥ ꯆꯥꯛ ꯊꯣꯡꯕ ꯂꯣꯏꯁꯤꯜꯂꯕꯅꯤ꯫ ꯆꯥꯛ ꯆꯥꯅꯅꯕ ꯇꯧꯔꯁꯤ꯫ ꯆꯥꯛ ꯆꯥꯗ꯭ꯔꯤꯉꯩꯗꯅꯦ, ꯄꯨꯈ꯭ꯔꯤꯗꯒꯤ ꯏꯁꯤꯡ ꯑꯃꯨꯛꯇ ꯁꯣꯛꯂꯨꯔꯣ꯫" ꯃꯆꯥ ꯂꯩꯃ ꯍꯣꯏ ꯍꯥꯏꯔꯒ ꯄꯨꯈ꯭ꯔꯤꯗ ꯏꯁꯤꯡ ꯁꯣꯛꯄ ꯆꯠꯂꯝꯃꯤ꯫ ꯊꯥꯗꯣꯏꯅ ꯃꯥꯒꯤ ꯅꯨꯄꯥꯗ, "ꯍꯧꯒꯠꯂꯣ, ꯅꯨꯃꯤꯠ ꯑꯥ ꯌꯧꯔꯦ꯫ ꯉꯁꯤꯗꯤ ꯍꯛꯆꯥꯡ ꯅꯨꯡꯉꯥꯏꯇꯦ꯫ ꯊꯕꯛ ꯁꯨꯕꯗꯨ ꯅꯪꯅ ꯑꯣꯏꯅ ꯆꯠꯄꯤꯔꯣ꯫" "ꯀꯔꯤ? ꯑꯩꯕꯨ ꯊꯕꯛ ꯁꯨꯕ ꯆꯠꯂꯣꯕ? ꯏꯃꯥꯅ ꯄꯣꯛꯄꯗꯒꯤ ꯊꯕꯛ ꯁꯨꯕ ꯆꯠꯂꯛꯇ꯭ꯔꯤ꯫ ꯑꯗꯨꯒ ꯅꯪꯅ ꯑꯩꯕꯨ ꯊꯕꯛ ꯁꯨꯕ ꯆꯠꯂꯣ ꯍꯥꯏꯕ?" "ꯅꯨꯡꯇꯤꯒꯤ ꯆꯠꯂꯣ ꯍꯥꯏꯕ ꯅꯠꯇꯦ, ꯉꯁꯤ ꯈꯛꯇ ꯆꯠꯂꯣ ꯍꯥꯏꯕꯅꯤ꯫ ꯂꯧꯄꯨ ꯑꯗꯨꯅ ꯉꯁꯤꯗꯤ ꯂꯣꯏꯅ ꯂꯥꯛꯑꯣ ꯍꯥꯏꯕꯅꯤ꯫ ꯆꯠꯇ꯭ꯔꯗꯤ ꯅꯨꯡꯉꯥꯏꯔꯔꯣꯏ꯫ ꯉꯁꯤ ꯈꯨꯠꯁꯨꯃꯟꯁꯨ ꯄꯤꯒꯅꯤ ꯍꯥꯏꯕꯅꯤ꯫" "ꯅꯪ ꯑꯣꯏꯅ ꯆꯠꯂꯣ꯫ ꯑꯩ ꯊꯕꯛ ꯁꯨꯕ ꯆꯠꯀꯗꯕ ꯃꯤ ꯅꯠꯇꯦ꯫" "ꯅꯪꯕꯨ ꯀꯔꯝꯕ ꯅꯨꯄꯥꯅꯣ? ꯃꯥꯒꯤ ꯅꯨꯄꯤꯅ ꯃꯁꯥ ꯉꯝꯗꯅ ꯂꯩꯔꯒ ꯊꯕꯛ ꯁꯨꯕ ꯆꯠꯂꯣ ꯍꯥꯏꯕꯁꯤꯕꯨ ꯅꯪꯕꯨ ꯃꯤꯅꯨꯡꯁꯤꯒ ꯑꯃꯠꯇ ꯈꯪꯗꯕ ꯁꯥꯔꯣ?" "ꯑꯁ, ꯆꯒꯠ ꯆꯒꯠ ꯉꯥꯡꯉꯛꯀꯅꯨ, ꯇꯥꯅꯤꯡꯗꯦ꯫ ꯑꯩ ꯇꯨꯝꯈꯤꯒꯦ꯫" "ꯑꯩꯁꯨ ꯉꯥꯡꯅꯤꯡꯕꯒꯤ ꯉꯥꯡꯕ ꯅꯠꯇꯦ꯫ ꯀꯅꯥꯅꯕꯨ ꯈꯥꯡꯕ ꯉꯝꯗꯣꯔꯤꯕꯅꯣ? ꯆꯦꯡ ꯋꯥꯅꯅꯕ ꯁꯦꯜ ꯇꯥꯟꯕꯕꯨ ꯆꯠꯀꯗ꯭ꯔꯥ? ꯅꯪꯒꯤ ꯁꯦꯟꯗꯣꯏ ꯍꯨꯟꯅꯅꯕꯒꯤꯕꯨ ꯆꯠꯀꯗ꯭ꯔꯥ? ꯍꯥꯏ, ꯃꯗꯨ ꯉꯝꯒꯅꯤ ꯍꯥꯏꯅ ꯈꯪꯅ ꯈꯪꯅ ꯑꯩꯉꯣꯟꯗ ꯂꯩꯔꯛꯄ ꯅꯠꯇ꯭ꯔꯣ? ꯉꯝꯅꯅꯕ ꯍꯣꯠꯅꯧ꯫ ꯅꯪꯒꯤ ꯑꯋꯥꯕꯗꯣ ꯑꯩꯉꯣꯟꯗ ꯍꯥꯏꯔꯛꯀꯅꯨ꯫ ꯑꯩ ꯇꯥꯅꯤꯡꯗꯦ꯫" "ꯅꯪꯒꯤ ꯊꯃꯣꯏꯗꯨꯗꯤ ꯀꯟꯗꯤ ꯀꯜꯂꯤꯗꯀꯣ꯫ ꯅꯪꯒꯤ ꯅꯨꯄꯤꯅ ꯋꯥꯅ ꯊꯕꯛ ꯁꯨꯔꯒ ꯌꯦꯡꯕ ꯉꯝꯕ ꯅꯪꯃꯨꯛ ꯐꯠꯇꯕ ꯃꯤꯗꯤ ꯁꯪꯁꯥꯔꯁꯤꯗ ꯂꯩꯔꯝꯃꯣꯏ꯫" "ꯊꯣꯛꯈ꯭ꯔꯣ ꯍꯥꯏꯕꯅꯦ! ꯑꯩ ꯍꯧꯒꯠꯂꯛꯑꯗꯤ ꯅꯪ ꯁꯣꯏꯔꯣꯏ꯫" ꯊꯥꯗꯣꯏ ꯈꯪꯄ꯭ꯔꯦꯛ ꯈꯪꯂꯗꯨꯅ ꯀꯩꯁꯨ ꯍꯥꯏꯔꯝꯗ ꯃꯄꯥꯟꯗ ꯊꯣꯛꯈꯤꯔꯝꯃꯤ꯫ ꯃꯆꯥ ꯂꯩꯃꯅ, "ꯏꯃꯥ, ꯄꯥꯕꯨꯡꯅ ꯂꯥꯎꯔꯤꯁꯦ ꯀꯔꯤꯒꯤꯅꯣ? ꯄꯥꯕꯨꯡꯅ ꯑꯃꯨꯛ ꯐꯨꯔꯛꯄ꯭ꯔꯣ?" "ꯐꯨꯗꯦꯗ꯫ ꯏꯆꯥ ꯋꯥꯔꯝꯃꯅꯤ꯫ ꯀꯗꯥꯏ ꯏꯁꯤꯡꯗꯣ?" "ꯏꯃꯥ, ꯑꯩꯈꯣꯏ ꯄꯥꯕꯨꯡꯁꯦ ꯌꯥꯝ ꯐꯠꯇꯦꯀꯣ꯫ ꯏꯃꯥꯕꯨ ꯊꯤꯅ ꯊꯤꯅ ꯇꯧꯕꯤ꯫ ꯀꯩꯗꯧꯕꯒꯤ ꯄꯥꯕꯨꯡꯗ ꯂꯩꯔꯝꯃꯤꯅꯣ?" "ꯌꯥꯔꯦꯁꯦ, ꯆꯥꯛ ꯆꯥꯅꯅꯕ ꯇꯧꯔꯁꯤ꯫ ꯏꯃꯥ ꯊꯕꯛ ꯁꯨꯕ ꯆꯠꯀꯗꯕꯅꯤ꯫ ꯂꯥꯛꯑꯣ, ꯏꯃꯥ ꯆꯥꯛ ꯊꯤꯔꯝꯃꯒꯦ꯫" ꯃꯁꯤ ꯍꯥꯏꯗꯨꯅ ꯊꯥꯗꯣꯏꯗꯨ ꯏꯃꯨꯡꯗ ꯆꯪꯈꯤꯔꯝꯃꯤ꯫ ꯉꯥꯏꯍꯥꯛ ꯂꯩꯔꯒ ꯊꯥꯗꯣꯏ ꯃꯁꯥ ꯉꯝꯗ ꯉꯝꯗ ꯊꯕꯛ ꯁꯨꯕ ꯆꯠꯅꯅꯕ ꯂꯣꯏꯁꯤꯜꯂꯝꯃꯤ꯫ "ꯏꯃꯥꯒꯤ ꯃꯆꯥ, ꯅꯪ ꯃꯥꯆꯧꯕꯤꯈꯣꯏꯗ ꯂꯩꯔꯝꯃꯨ꯫ ꯉꯁꯤꯗꯤ ꯏꯃꯥ ꯀꯩꯊꯦꯜꯗ ꯆꯪꯗꯨꯅ ꯍꯣꯔꯦꯟ ꯅꯨꯃꯤꯗꯥꯡꯒꯤ ꯆꯦꯡ ꯋꯥꯜꯂꯨꯒꯦ꯫ ꯑꯗꯨꯒꯅꯦ, ꯊꯦꯡꯂꯛꯄꯁꯨ ꯌꯥꯏ꯫ ꯅꯪ ꯏꯃꯥ ꯍꯜꯂꯛꯇ꯭ꯔꯤꯕ ꯐꯥꯎꯕꯗꯤ ꯃꯥꯆꯧꯕꯤꯍꯣꯏꯗ ꯂꯩꯔꯝꯃꯨꯀꯣ꯫ ꯑꯗꯣ ꯅꯪꯒꯤ ꯀꯔꯤ ꯂꯩꯔꯛꯎꯒꯦ?" "ꯏꯃꯥ, ꯑꯩꯒꯤꯗꯤ ꯀꯩꯝꯇ ꯂꯩꯔꯛꯀꯅꯨ꯫ ꯑꯩꯒꯤ ꯑꯆꯥꯄꯣꯠ ꯂꯩꯔꯛꯑꯗꯤ ꯏꯃꯥꯅ ꯋꯥꯅ ꯁꯦꯜ ꯇꯥꯜꯂꯤꯕꯗꯣ ꯂꯣꯏꯅ ꯂꯣꯏꯔꯅꯤ꯫ ꯑꯆꯥꯄꯣꯠꯇꯤ ꯃꯥꯆꯧꯕꯤꯅ ꯑꯗꯨꯝ ꯄꯤꯖꯩ꯫" "ꯏꯆꯥꯗꯤ ꯃꯃꯥꯒꯤ ꯑꯋꯥꯕ ꯑꯣꯟꯊꯣꯛꯅ ꯈꯪꯈ꯭ꯔꯦꯗ꯫ ꯂꯥꯛꯑꯣ, ꯂꯥꯛꯑꯣ, ꯆꯠꯂꯁꯤ꯫" ꯑꯁꯨꯝꯅ ꯃꯇꯝ ꯈꯔ ꯍꯧꯈꯤꯔꯝꯃꯤ꯫ ꯊꯥꯗꯣꯏ ꯅꯤꯡꯊꯤꯅ ꯆꯥꯗ ꯊꯛꯇꯕꯅ ꯑꯃꯗꯤ ꯄꯣꯊꯥꯗꯕꯅ ꯊꯕꯛ ꯁꯨꯕꯗ ꯃꯁꯥ ꯏꯁꯣꯟ ꯁꯣꯜꯂꯝꯃꯤ꯫ "ꯊꯥꯗꯣꯏ, ꯅꯪꯕꯨ ꯅꯨꯃꯤꯠ ꯅꯤꯅꯤꯗꯤ ꯊꯕꯛ ꯀꯔꯤꯃꯠꯇ ꯁꯨꯗꯅ ꯄꯣꯊꯥꯗꯨꯅ ꯂꯩ꯫ ꯑꯅꯥꯕꯁꯨ ꯐꯖꯅ ꯐꯗ꯭ꯔꯤ꯫" "ꯀꯩꯁꯨ ꯇꯧꯔꯣꯏꯗ ꯏꯆꯦ꯫ ꯊꯕꯛ ꯁꯨꯕ ꯆꯠꯇꯕꯁꯨ ꯅꯨꯃꯤꯠ 10ꯅꯤ ꯁꯨꯈ꯭ꯔꯦ꯫ ꯑꯩꯅ ꯊꯕꯛ ꯁꯨꯕ ꯆꯠꯇ꯭ꯔꯗꯤ ꯀꯔꯤ ꯆꯥꯔꯒ ꯍꯤꯡꯒꯅꯤ? ꯑꯩꯅ ꯊꯕꯛ ꯁꯨꯕꯗꯒꯤ ꯐꯪꯂꯛꯄ ꯁꯦꯜ ꯈꯔ ꯑꯩꯅ ꯇꯨꯡꯁꯤꯟꯖꯗꯨꯅ ꯊꯝꯕꯗꯨꯁꯨ ꯑꯩꯒꯤ ꯍꯤꯗꯥꯛ ꯈꯔ ꯂꯩꯈ꯭ꯔꯦ꯫ ꯑꯗꯨꯒ ꯃꯤ ꯐꯠꯇ ꯑꯁꯤꯅ ꯌꯨ ꯊꯛꯅꯅꯕ ꯂꯧꯈ꯭ꯔꯦ꯫" ꯂꯤꯛꯂꯥꯅ, "ꯑꯗꯨꯒꯤꯕꯨ ꯆꯦꯡꯗꯨꯗꯤꯅꯦ, ꯑꯩꯈꯣꯏꯗꯒꯤ ꯂꯧꯔꯕꯁꯨ ꯌꯥꯏ꯫ ꯅꯪꯅ ꯂꯩꯕ ꯃꯇꯝꯗ ꯑꯃꯨꯛ ꯁꯤꯡꯉꯛꯑꯁꯨ ꯌꯥꯏ꯫" "ꯏꯆꯦꯈꯣꯏꯅ ꯃꯇꯦꯡ ꯄꯥꯡꯃꯟꯕꯅ ꯏꯀꯥꯏꯔꯦ꯫ ꯏꯆꯦꯈꯣꯏꯁꯨ ꯏꯅꯥꯛ ꯈꯨꯟꯗꯨꯅ ꯋꯥꯠꯇ ꯄꯥꯗꯕ ꯏꯃꯨꯡꯁꯨ ꯅꯠꯇꯦ꯫ ꯅꯣꯡꯃꯒꯤ ꯁꯨꯔꯒ ꯆꯥꯕꯅꯤ꯫ ꯑꯩ ꯀꯩꯁꯨ ꯇꯧꯗ꯭ꯔꯦ꯫ ꯍꯌꯦꯡꯗꯒꯤ ꯊꯕꯛ ꯁꯨꯕ ꯆꯠꯂꯒꯦ꯫" "ꯐꯔꯦ, ꯐꯔꯦ꯫ ꯅꯪꯅ ꯀꯔꯤꯁꯨ ꯇꯧꯗꯦ ꯍꯥꯏꯔꯕꯅꯤꯅ꯫ ꯑꯗꯨꯗꯤ ꯏꯆꯦ ꯑꯃꯨꯛ ꯆꯠꯂꯒꯦ꯫ ꯅꯇꯩꯁꯨ ꯊꯕꯛ ꯁꯨꯕ ꯆꯠꯈꯤꯕꯅꯤ꯫ ꯍꯜꯂꯛꯑꯝꯃꯅꯤ꯫" ꯑꯁꯤ ꯍꯥꯏꯗꯨꯅ ꯂꯤꯛꯂꯥ ꯃꯌꯨꯝꯗ ꯆꯠꯈꯤꯔꯝꯃꯤ꯫ ꯑꯁꯣꯝꯗ ꯁꯅꯥꯖꯥꯎꯗꯤ ꯃꯥꯒꯤ ꯅꯨꯄꯤ ꯅꯥꯕ ꯑꯗꯨ ꯌꯦꯡꯗꯅ ꯃꯥꯅ ꯁꯥꯟꯅꯒꯗꯕ ꯖ꯭ꯋꯥꯔ ꯑꯗꯨ ꯑꯗꯨꯝ ꯁꯥꯟꯅꯗꯨꯅ ꯂꯩꯔꯝꯃꯤ꯫ ꯖ꯭ꯋꯥꯔ ꯁꯥꯟꯅꯃꯤꯟꯅꯕ ꯅꯨꯄꯥ ꯑꯃꯅ, "ꯁꯅꯥꯖꯥꯎ, ꯅꯪꯕꯨ ꯖ꯭ꯋꯥꯔ ꯁꯥꯟꯅꯕꯗ ꯃꯤꯉꯣꯟꯗ ꯁꯦꯜ ꯀꯌꯥꯝ ꯄꯨꯔꯨꯔꯒꯦ?" "ꯌꯥꯝꯃꯦꯗ꯫ ꯑꯩꯅ ꯍꯤꯡꯂꯤꯕ ꯃꯈꯩꯗꯤ ꯁꯤꯡꯕ ꯉꯝꯂꯔꯣꯏꯗꯕꯅꯤ꯫" "ꯐꯅꯕꯨ ꯇꯥꯕ ꯅꯨꯡꯉꯥꯏꯔꯤ ꯅꯪꯒꯤ ꯋꯥꯗꯨꯗꯤ꯫" ꯑꯁꯨꯝꯅ ꯃꯇꯝ ꯈꯔ ꯍꯧꯈꯤꯔꯝꯃꯤ꯫ ꯊꯥꯗꯣꯏ ꯃꯁꯥ ꯉꯝꯗ ꯉꯝꯗ ꯊꯕꯛ ꯁꯨꯕ ꯆꯠꯄꯗꯒꯤ ꯍꯥꯟꯅ ꯅꯥꯔꯝꯕ ꯆꯥꯡꯗꯒꯤ ꯑꯅꯥꯕ ꯍꯦꯟꯖꯤꯟꯗꯨꯅ ꯑꯁꯤꯕꯒꯨꯝ ꯇꯥꯔꯒ ꯅꯥꯔꯒ ꯂꯩꯔꯝꯃꯤ꯫ ꯁꯅꯥꯖꯥꯎ ꯃꯥꯒꯤ ꯅꯨꯄꯤꯅ ꯐꯅ ꯀꯟꯅ ꯅꯥꯔꯕ ꯐꯥꯎꯕꯗ ꯑꯃꯠꯇ ꯌꯦꯡꯁꯤꯟꯕꯤꯔꯝꯗꯦ꯫ ꯃꯥꯒꯤ ꯇꯧꯒꯗꯕ ꯌꯨ ꯊꯛꯄ, ꯖ꯭ꯋꯥꯔ ꯁꯥꯟꯅꯕ ꯑꯗꯨꯝ ꯇꯧꯗꯨꯅ ꯂꯩꯔꯝꯃꯤ꯫ ꯃꯆꯥ ꯂꯩꯃ ꯑꯉꯥꯡ ꯑꯣꯏꯖꯔꯕꯁꯨ ꯃꯄꯥꯅ ꯃꯃꯥꯗ ꯇꯧꯔꯤꯕ ꯑꯗꯨ ꯌꯥꯅꯤꯡꯂꯝꯗꯦ꯫ ꯅꯣꯡꯃꯗꯤ ꯃꯆꯥ ꯂꯩꯃꯅ, "ꯄꯥꯕꯨꯡ, ꯏꯃꯥꯁꯦ ꯑꯃꯥꯏꯕꯗ ꯂꯥꯌꯦꯡꯂꯨꯁꯤ, ꯑꯗꯨ ꯅꯠꯇ꯭ꯔꯗꯤ ꯐꯔꯔꯣꯏ꯫ ꯆꯥꯅꯅꯕ ꯆꯦꯡ ꯐꯥꯎꯕ ꯂꯩꯇꯗꯅ ꯆꯔꯥ ꯍꯦꯜꯂꯀꯥꯟꯁꯤꯗ ꯀꯔꯤꯒꯤ ꯂꯥꯌꯦꯡꯕ? ꯑꯉꯥꯡꯗ ꯍꯩꯄꯥ ꯁꯥꯒꯅꯨ, ꯆꯩ ꯆꯥꯅꯤ꯫" "ꯑꯗꯨ ꯑꯣꯏꯔꯒꯅ ꯄꯥꯕꯨꯡ, ꯃꯤꯉꯣꯟꯗꯒꯤ ꯁꯦꯜ ꯄꯨꯗꯨꯅ ꯏꯃꯥꯁꯦ ꯂꯥꯌꯦꯡꯉꯨꯁꯤ꯫ ꯏꯃꯥꯅ ꯅꯥꯗꯨꯅ ꯂꯩꯕꯁꯦ ꯌꯥꯝꯅ ꯅꯨꯡꯉꯥꯏꯇꯦ꯫ ꯆꯔꯥꯁꯨ ꯍꯦꯜꯂꯦ꯫ ꯄꯥꯕꯨꯡꯗꯤ ꯑꯩꯕꯨ ꯆꯥꯛꯁꯨ ꯄꯤꯖꯗꯦ꯫ ꯌꯨꯝꯁꯤꯗ ꯆꯥꯛ ꯆꯥꯔꯛꯇꯕ ꯀꯨꯏꯔꯦ꯫ ꯃꯥꯆꯧꯕꯤꯈꯣꯏ ꯂꯩꯔꯝꯗ꯭ꯔꯗꯤ ꯏꯃꯥꯒ ꯑꯩꯒꯁꯦ ꯆꯔꯥ ꯍꯦꯟꯗꯨꯅ ꯁꯤꯔꯝꯒꯅꯤ꯫" "ꯃꯁꯤ ꯑꯉꯥꯡꯁꯦ ꯃꯆꯤꯟ ꯌꯥꯝ ꯌꯥꯎꯏꯅꯦ꯫ ꯃꯅꯥꯁꯤ ꯂꯩꯊꯠꯀꯦ꯫" ꯃꯁꯤ ꯍꯥꯏꯗꯨꯅ ꯁꯅꯥꯖꯥꯎꯅ ꯃꯆꯥꯅꯨꯄꯤꯕꯨ ꯃꯅꯥ ꯂꯩꯊꯠꯂꯝꯃꯤ꯫ "ꯑꯌꯣ ꯃꯥ, ꯅꯥꯏꯌꯦ ꯄꯥꯕꯨꯡ, ꯈꯨꯠꯇꯣ ꯊꯥꯗꯣꯛꯑꯣ꯫" ꯊꯥꯗꯣꯏ ꯃꯆꯥꯅꯨꯄꯤꯅ ꯂꯥꯎꯕꯗꯨꯗ ꯋꯥ ꯉꯥꯡꯕ ꯉꯝꯕꯣꯏ ꯉꯝꯗꯕꯣꯏ, "ꯑꯉꯥꯡꯗꯣ ꯃꯅꯥ ꯇꯠꯈꯤꯕ ꯇꯥꯔꯦ, ꯊꯥꯗꯣꯛ꯫" ꯁꯅꯥꯖꯥꯎ ꯃꯆꯥꯅꯨꯄꯤꯒꯤ ꯃꯅꯥ ꯄꯥꯏꯔꯤꯕꯗꯨ ꯊꯥꯗꯣꯛꯇꯨꯅ ꯃꯥꯒꯤ ꯅꯨꯄꯤꯗ ꯑꯣꯏꯅ ꯑꯣꯟꯁꯤꯜꯂꯛꯏ꯫ "ꯅꯆꯥꯅꯨꯄꯤꯁꯤ ꯅꯪ ꯂꯧꯗꯅ ꯃꯆꯤꯟ ꯌꯥꯝ ꯀꯜꯂꯕꯅꯤ꯫" ꯃꯁꯤ ꯍꯥꯏꯗꯨꯅ ꯁꯅꯥꯖꯥꯎ ꯌꯥꯝꯅ ꯁꯥꯎꯅ ꯌꯨꯝꯗꯒꯤ ꯊꯣꯛꯈꯤꯔꯝꯃꯤ꯫ ꯃꯆꯥ ꯂꯩꯃ ꯀꯞꯇꯨꯅ ꯃꯅꯥ ꯑꯗꯨ ꯄꯥꯏꯔꯒ ꯃꯃꯥꯒꯤ ꯃꯅꯥꯛꯇ ꯆꯪꯗꯨꯅ, "ꯏꯃꯥ, ꯑꯩꯈꯣꯏ ꯌꯨꯝꯁꯦ ꯊꯥꯗꯣꯛꯇꯨꯅ ꯀꯗꯥꯏꯗꯅꯣꯃ ꯆꯠꯈ꯭ꯔꯁꯦ꯫" "ꯁꯦ, ꯇꯣ, ꯑꯗꯨꯃꯥꯏꯅ ꯍꯥꯏ ꯍꯩꯗꯦ꯫ ꯅꯄꯥꯁꯦ ꯅꯣꯡꯃ ꯅꯠꯇ꯭ꯔꯒ ꯅꯣꯡꯃ ꯁꯣꯏꯗꯅ ꯋꯥꯈꯜ ꯇꯥꯔꯛꯈꯤꯒꯅꯤ꯫ ꯃꯇꯝ ꯑꯗꯨ ꯐꯥꯎꯕꯗꯤ ꯏꯃꯥ ꯏꯆꯥ ꯉꯥꯏꯃꯤꯟꯅꯔꯁꯤ꯫ ꯀꯩꯗꯧꯅꯨꯡꯗꯁꯨ ꯌꯨꯝꯁꯦ ꯊꯥꯗꯣꯛꯀꯦ ꯍꯥꯏꯕꯒꯤ ꯋꯥꯈꯜ ꯈꯟꯒꯅꯨ꯫" ꯃꯁꯤ ꯍꯥꯏꯗꯨꯅ ꯊꯥꯗꯣꯏꯅ ꯃꯆꯥꯅꯨꯄꯤꯕꯨ ꯊꯦꯝꯕꯤꯔꯝꯃꯤ꯫ ꯃꯇꯝꯗꯤ ꯁꯨꯝ ꯍꯧꯈꯤꯕꯅ ꯃꯆꯥ ꯂꯩꯃꯁꯨ ꯂꯩꯁꯥ ꯃꯄꯨꯡ ꯃꯔꯩ ꯐꯥꯔꯛꯂꯝꯃꯤ꯫ ꯌꯥꯝꯅ ꯅꯨꯡꯉꯥꯏꯇ꯭ꯔꯤꯕꯗꯤ, ꯃꯆꯥ ꯂꯩꯃꯅ ꯂꯩꯁꯥ ꯃꯄꯨꯡ ꯃꯔꯩ ꯐꯥꯔꯛꯄ ꯃꯇꯝꯗ ꯃꯃꯥ ꯊꯥꯗꯣꯏꯗꯤ ꯇꯥꯏꯕꯪꯄꯥꯜ ꯊꯥꯗꯣꯛꯇꯨꯅ ꯆꯠꯈꯤꯔꯝꯃꯤ꯫ ꯃꯆꯥ ꯂꯩꯃ ꯃꯃꯥꯅ ꯂꯩꯈꯤꯗꯕ ꯑꯗꯨ ꯃꯇꯝ ꯆꯥꯅ ꯂꯥꯌꯦꯡꯂꯝꯂꯕꯗꯤ ꯁꯤꯔꯝꯂꯣꯏ ꯍꯥꯏꯅ ꯌꯥꯝꯅ ꯄꯦꯟꯖꯔꯝꯗꯦ꯫ ꯑꯗꯨꯒ ꯃꯄꯥ ꯁꯅꯥꯖꯥꯎꯕꯨꯁꯨ ꯌꯥꯝꯅ ꯋꯥꯔꯧꯖꯔꯝꯃꯤ꯫ ꯃꯃꯥ ꯊꯥꯗꯣꯏ ꯂꯩꯈꯤꯗ꯭ꯔꯕ ꯃꯇꯨꯡꯗ ꯃꯆꯥ ꯂꯩꯃ ꯃꯃꯥꯅ ꯇꯧꯔꯝꯕ ꯊꯕꯛ ꯄꯨꯝꯅꯃꯛ ꯃꯍꯥꯛꯅ ꯃꯍꯨꯠ ꯁꯤꯜꯂꯝꯃꯤ꯫ ꯂꯤꯛꯂꯥꯅ ꯃꯆꯥ ꯂꯩꯃꯗ, "ꯅꯪꯒꯤ ꯏꯃꯥꯗꯣ ꯂꯩꯈꯤꯗꯕ ꯃꯇꯨꯡ ꯅꯪꯅ ꯑꯃꯨꯛ ꯃꯍꯨꯠ ꯁꯤꯜꯍꯧꯏ꯫ ꯅꯪꯒꯤ ꯄꯥꯕꯨꯡꯃꯨꯛ ꯃꯔꯥꯏꯕꯛ ꯐꯕ ꯅꯨꯡꯉꯥꯏꯕ ꯂꯩꯇꯦ꯫" "ꯈꯪꯗ꯭ꯔꯦꯗ ꯃꯥꯆꯧꯕꯤ, ꯑꯩꯁꯨ ꯏꯃꯥꯒꯨꯝꯅ ꯅꯨꯡꯉꯥꯏꯕ ꯃꯆꯦꯠ ꯑꯃ ꯐꯥꯎꯕ ꯐꯪꯗꯅ ꯄꯨꯟꯁꯤ ꯑꯁꯦ ꯂꯣꯏꯁꯤꯟꯈꯤꯒꯗ꯭ꯔꯥ ꯍꯥꯏꯕ ꯈꯪꯗꯦ꯫ ꯑꯉꯥꯎꯕꯤꯁꯤꯗꯤ ꯍꯥꯏꯍꯩꯗꯦ꯫ ꯅꯪꯗꯤ ꯅꯨꯄꯥ ꯑꯐꯕ, ꯅꯤꯁꯥ ꯄꯁꯥ ꯆꯥꯗꯕ, ꯌꯥꯝꯅ ꯑꯐꯕ ꯅꯨꯄꯥ ꯊꯤꯌꯨ꯫ ꯐꯪꯗ ꯐꯪꯗ꯭ꯔꯒꯅꯅꯦ, ꯃꯥꯆꯧꯕꯤꯗ ꯍꯥꯏꯔꯛꯎ, ꯑꯩꯅ ꯊꯤꯕꯤꯒꯅꯤ꯫" "ꯍꯣꯏ ꯃꯥꯆꯧꯕꯤ, ꯍꯥꯏꯔꯛꯀꯦ꯫ ꯑꯗꯣ ꯃꯥꯆꯧꯕꯤ, ꯍꯣꯔꯦꯟ ꯀꯩꯊꯦꯜꯗꯒ ꯆꯠꯀꯗꯕ ꯂꯩꯕ꯭ꯔꯣ?" "ꯆꯠꯀꯅꯤ꯫ ꯅꯣꯏ ꯕꯕꯥꯆꯧꯅ ꯉꯥ ꯆꯥꯅꯤꯡꯉꯤ ꯍꯥꯏꯌꯦ, ꯑꯗꯨ ꯂꯩꯔꯨꯒꯦ ꯇꯧꯕꯅꯤ꯫ ꯀꯩꯗꯧꯔꯒꯦ? ꯀꯔꯤ ꯂꯩꯕꯤꯔꯛꯑꯣ ꯍꯥꯏꯕꯅꯣ?" "ꯐꯅꯦꯛꯁꯤꯡꯁꯦ ꯁꯥꯕ ꯂꯣꯏꯁꯤꯜꯂꯛꯑꯦ꯫ ꯀꯩꯊꯦꯜꯗ ꯃꯥꯆꯧꯕꯤꯅ ꯄꯨꯕꯤꯗꯨꯅ ꯌꯣꯟꯕꯤꯌꯨ ꯍꯥꯏꯒꯦ ꯇꯧꯕꯅꯤ꯫ ꯑꯗꯣ ꯆꯥꯛꯁꯨ ꯊꯣꯡꯗ꯭ꯔꯤ꯫ ꯉꯥꯏꯍꯥꯛ ꯂꯩꯔꯗꯤ ꯑꯃꯗꯣ ꯍꯧꯒꯠꯂꯛꯇꯨꯅ ꯆꯥꯛ ꯆꯥꯔꯒꯦ ꯑꯃꯨꯛ ꯍꯥꯏꯔꯅꯤ꯫ ꯄꯨꯕꯕꯨꯗꯤ ꯄꯨꯕꯤꯒꯦ꯫ ꯑꯗꯨꯗ ꯃꯃꯜꯕꯨ ꯀꯌꯥ ꯀꯌꯥꯗ ꯌꯣꯟꯒꯗꯕꯅꯣ?" "ꯈꯪꯗꯦ꯫ ꯃꯥꯆꯧꯕꯤꯅ ꯑꯄꯥꯝꯕ ꯃꯃꯜꯗ ꯌꯣꯜꯂꯨ꯫" "ꯐꯔꯦ ꯐꯔꯦ, ꯆꯦꯔꯪ ꯑꯃꯗ ꯍꯥꯞꯆꯤꯜꯂꯨ, ꯃꯥꯆꯧꯕꯤ ꯄꯨꯕꯤꯔꯒꯦ꯫ ꯑꯗꯣ ꯄꯣꯠ ꯆꯩꯗꯤ ꯑꯃꯠꯇ ꯂꯩꯔꯛꯑꯣꯏꯗꯕ ꯅꯠꯇ꯭ꯔꯣ?" "ꯆꯦꯡ ꯀꯦꯖꯤ 2ꯒ ꯉꯥꯔꯤꯒ ꯂꯩꯕꯤꯔꯛꯎ꯫" "ꯐꯔꯦ ꯐꯔꯦ, ꯃꯥꯆꯧꯕꯤ ꯑꯃꯨꯛ ꯆꯠꯂꯒꯦ꯫" ꯃꯁꯤ ꯍꯥꯏꯗꯨꯅ ꯂꯤꯛꯂꯥ ꯆꯠꯈꯤꯔꯝꯃꯤ꯫ ꯂꯤꯛꯂꯥ ꯆꯠꯈ꯭ꯔꯕ ꯃꯇꯨꯡꯗ ꯃꯆꯥꯂꯩꯃ ꯊꯕꯛ ꯏꯪꯈꯥꯡ ꯂꯣꯏꯁꯤꯟꯗꯨꯅ ꯆꯥꯛ ꯊꯣꯡꯂꯝꯃꯤ꯫ ꯉꯥꯏꯍꯥꯛ ꯂꯩꯔꯕ ꯃꯇꯨꯡ ꯁꯅꯥꯖꯥꯎ ꯍꯀꯥꯝ ꯋꯥ ꯋꯥ ꯆꯟꯗꯨꯅ ꯍꯧꯒꯠꯂꯛꯂꯝꯃꯤ꯫ ꯍꯦꯛ ꯍꯧꯒꯠꯂꯛꯄꯗ ꯃꯆꯥꯅꯨꯄꯤꯗ, "ꯀꯔꯤ ꯏꯟꯖꯥꯡ ꯊꯣꯡꯒꯦ?" "ꯍꯪꯒꯥꯝ ꯀꯥꯡꯁꯣꯏ ꯊꯣꯡꯉꯤ꯫" "ꯀꯅꯥꯅ ꯍꯪꯒꯥꯝ ꯀꯥꯡꯁꯣꯏ ꯊꯣꯡꯉꯣ ꯍꯥꯏꯒꯦ? ꯉꯥ ꯊꯣꯡꯉꯨ ꯌꯥꯗ꯭ꯔꯣ?" "ꯄꯥꯕꯨꯡ, ꯑꯍꯥꯎꯕ ꯆꯥꯅꯤꯡꯗꯕꯕꯨ ꯀꯅꯥ ꯂꯩꯕꯒꯦ? ꯎꯄꯥꯏ ꯂꯩꯇꯕꯒꯤ ꯊꯣꯡꯂꯤꯕꯅꯤ꯫" "ꯅꯪꯒꯤ ꯐꯅꯦꯛ ꯌꯣꯟꯕꯒꯤ ꯁꯦꯜꯁꯤꯡ ꯑꯗꯨꯗꯤ ꯀꯗꯥꯏ ꯊꯝꯈ꯭ꯔꯕ? ꯑꯗꯨꯛ ꯌꯥꯝꯕ ꯐꯅꯦꯛ ꯃꯌꯥꯝ ꯑꯗꯨ ꯁꯥꯔꯒ ꯉꯥ ꯐꯥꯎꯕ ꯂꯩꯕ ꯉꯝꯗꯕ?" ꯃꯆꯥꯂꯩꯃ ꯃꯄꯥꯒꯤ ꯋꯥꯗꯨꯗ ꯁꯥꯎꯅꯤꯡꯗꯨꯅ, "ꯄꯥꯕꯨꯡꯁꯨ ꯌꯦꯡꯕꯤꯌꯨ, ꯑꯩꯅ ꯐꯅꯦꯛ ꯈꯛꯇ ꯁꯥꯔꯒ ꯐꯪꯂꯛꯄ ꯁꯦꯜ ꯑꯗꯨꯅ ꯏꯃꯨꯡ ꯑꯁꯤꯒꯤ ꯑꯋꯥꯠ ꯑꯄꯥ ꯂꯩꯅꯔꯤꯕꯅꯤ, ꯑꯗꯨꯒ ꯃꯤꯒꯤ ꯁꯦꯟꯗꯣꯏꯁꯨ ꯍꯨꯜꯂꯤꯕꯅꯤ꯫ ꯃꯁꯤꯗ ꯄꯥꯕꯨꯡꯅ ꯅꯣꯡꯃꯇ ꯏꯆꯥꯁꯦ ꯋꯥꯔꯝꯂꯅꯤ ꯍꯥꯏꯅ ꯃꯇꯦꯡ ꯄꯥꯡꯕꯤꯕ꯭ꯔꯥ? ꯏꯁ, ꯃꯆꯤꯟꯁꯦ ꯑꯣꯟꯊꯣꯛꯅ ꯀꯟꯈ꯭ꯔꯦꯗ꯫ ꯉꯥ ꯈꯛꯇ ꯊꯣꯡꯉꯨ ꯍꯥꯏꯔꯒ ꯌꯥꯝꯅ ꯉꯥꯡꯂꯤꯕꯁꯤꯕꯨ ꯅꯃꯥꯒ ꯆꯞ ꯃꯥꯟꯅꯩ꯫ ꯅꯆꯤꯟ ꯃꯆꯥꯗꯣ ꯊꯨꯒꯥꯏꯗꯅ ꯉꯁꯤ꯫" "ꯄꯥꯕꯨꯡꯒꯤ ꯅꯑꯣꯡ ꯅꯇꯧꯁꯤꯗ ꯀꯅꯥꯅꯕꯨ ꯇꯨꯃꯤꯟꯅ ꯂꯩꯒꯗꯕꯅꯣ? ꯃꯤꯒꯤ ꯃꯄꯥꯁꯤꯡꯗꯤ ꯃꯆꯥꯒꯤꯗꯃꯛꯇ ꯊꯕꯛ ꯁꯨꯗꯨꯅ ꯃꯆꯥꯁꯤꯡꯕꯨ ꯅꯨꯡꯉꯥꯏꯅ ꯊꯝꯅꯅꯕ ꯍꯣꯠꯅꯩ꯫ ꯑꯗꯨꯒ ꯄꯥꯕꯨꯡꯗꯤ ꯅꯣꯡꯉꯥꯟꯕꯗꯒꯤꯅ ꯅꯨꯃꯤꯠ ꯇꯥꯕ ꯐꯥꯎꯕ ꯌꯨ ꯊꯛꯇꯨꯅ ꯖ꯭ꯋꯥꯔ ꯁꯥꯟꯅꯗꯨꯅ ꯂꯩ꯫ ꯃꯁꯤꯗ ꯀꯔꯝꯅ ꯇꯨꯃꯤꯟꯅ ꯂꯩꯒꯅꯤ?" "ꯍꯧꯖꯤꯛꯄꯨ ꯅꯪꯕꯨ ꯄꯤꯛꯂꯤꯕ ꯑꯉꯥꯡꯂꯣ? ꯑꯩꯅ ꯊꯕꯛ ꯁꯨꯗꯨꯅ ꯅꯪꯕꯨ ꯌꯣꯛꯀꯗꯕ ꯃꯇꯝꯂꯣ? ꯍꯧꯖꯤꯛꯇꯤ ꯅꯪꯁꯨ ꯂꯩꯁꯥꯕꯤ ꯐꯥꯔꯦ꯫ ꯅꯇꯣꯝꯇ ꯁꯦꯜ ꯇꯥꯟꯕ ꯉꯝꯂꯦ꯫ ꯃꯁꯤꯗ ꯑꯩꯅ ꯊꯕꯛ ꯁꯨꯗꯨꯅ ꯅꯪꯕꯨ ꯊꯥꯛꯑꯣ ꯍꯥꯏꯔꯤꯕ꯭ꯔꯣ?" "ꯄꯥꯕꯨꯡ, ꯄꯥꯕꯨꯡꯕꯨ ꯑꯩꯅ ꯑꯉꯥꯡ ꯑꯣꯏꯔꯤꯉꯩ ꯊꯕꯛ ꯁꯨꯗꯨꯅ ꯑꯩꯕꯨ ꯊꯥꯛꯂꯛꯄ꯭ꯔꯅꯦ? ꯃꯄꯥ ꯑꯃꯅ ꯃꯆꯥꯒꯤꯗꯃꯛꯇ ꯇꯧꯐꯝ ꯊꯣꯛꯄ ꯇꯧꯔꯛꯄ꯭ꯔꯅꯦ? ꯂꯩꯈꯤꯗ꯭ꯔꯕꯤ ꯏꯃꯥ ꯑꯗꯨꯅ ꯋꯥꯅ ꯊꯕꯛ ꯁꯨꯗꯨꯅ ꯏꯃꯨꯡ ꯑꯁꯤ ꯄꯨꯔꯛꯄꯅꯤ꯫ ꯄꯥꯕꯨꯡꯗꯤ ꯌꯨꯝꯁꯤꯗ ꯃꯃꯤꯡꯇꯒꯤ ꯂꯩꯕꯅꯤ꯫ ꯂꯩꯈꯤꯗ꯭ꯔꯕꯤ ꯏꯃꯥ ꯑꯗꯨꯁꯨ ꯄꯥꯕꯨꯡꯅ ꯃꯔꯝ ꯑꯣꯏꯔꯒ ꯂꯩꯈꯤꯗꯕꯅꯤ꯫ ꯃꯁꯤꯒꯤ ꯑꯉꯥꯡꯁꯤꯗ ꯍꯥꯠꯂꯒꯦ꯫" ꯃꯁꯤ ꯍꯥꯏꯗꯨꯅ ꯁꯅꯥꯖꯥꯎ ꯃꯆꯥꯅꯨꯄꯤꯒꯤ ꯃꯁꯝꯗꯨ ꯄꯥꯏꯗꯨꯅ ꯆꯤꯡꯂꯝꯃꯤ꯫ "ꯑꯩꯕꯨ ꯍꯥꯠꯂꯣ꯫ ꯐꯠꯇꯕ ꯁꯥꯅꯒ ꯋꯥꯅ ꯂꯩꯃꯤꯟꯅꯒꯗꯕꯒꯤ ꯁꯔꯨꯛꯄꯨꯗꯤ ꯁꯤꯈꯤꯕꯅ ꯍꯦꯟꯅ ꯐꯩꯌꯦ꯫ ꯃꯁꯤꯒꯤ ꯑꯉꯥꯡꯁꯤ ꯍꯧꯖꯤꯛꯁꯨ ꯉꯥꯡꯂꯤꯅꯦ, ꯍꯥꯠꯂꯒ ꯐꯒꯗꯕꯅꯤ꯫" ꯃꯇꯝꯗꯨꯗ ꯂꯤꯛꯂꯥꯁꯨ ꯀꯩꯊꯦꯜꯗ ꯆꯠꯂꯨꯕꯗꯒꯤ ꯃꯆꯥꯂꯩ ꯃꯈꯣꯏꯒꯤ ꯌꯨꯝ ꯑꯗꯨꯗ ꯄꯣꯠ ꯆꯩ ꯄꯤꯅꯅꯕ ꯆꯪꯂꯛꯂꯝꯃꯤ꯫ ꯃꯍꯥꯛꯅ ꯆꯪꯂꯛꯄꯗ ꯁꯅꯥꯖꯥꯎꯅ ꯃꯆꯥꯅꯨꯄꯤꯕꯨ ꯃꯁꯝ ꯆꯤꯡꯗꯨꯅ ꯂꯩꯔꯝꯕꯗꯨ ꯎꯔꯝꯃꯤ꯫ ꯂꯤꯛꯂꯥꯅ ꯂꯥꯎꯗꯨꯅ, "ꯍꯥꯏ, ꯁꯅꯥꯖꯥꯎ, ꯊꯥꯗꯣꯛꯎꯅꯦ! ꯑꯉꯥꯡꯗꯨ ꯁꯤꯕ ꯇꯥꯔꯦ!" "ꯈꯥꯝꯒꯅꯨ ꯏꯇꯩꯃ, ꯃꯁꯤꯒꯤ ꯑꯉꯥꯡꯁꯦ ꯃꯆꯤꯟ ꯌꯥꯝꯅ ꯌꯥꯎ, ꯃꯁꯤꯗ ꯍꯥꯠꯂꯒꯦ꯫" "ꯊꯥꯗꯣꯛꯑꯣ ꯍꯥꯏꯕꯅꯤꯅꯦ ꯅꯪꯕꯣ, ꯉꯥꯎꯔꯕ꯭ꯔꯣ?" "ꯑꯁꯨꯛ ꯐꯕꯤ, ꯋꯥꯖꯔꯕꯤ ꯅꯆꯥꯅꯨꯄꯤ ꯑꯁꯤꯕꯨ ꯍꯥꯠꯀꯦ ꯇꯧꯔꯤꯕꯗꯨꯕꯨ ꯅꯪꯕꯨ ꯃꯤꯅꯨꯡꯁꯤꯒ ꯑꯃꯠꯇ ꯈꯪꯗꯕ꯭ꯔꯣ? ꯅꯪꯕꯨ ꯁꯥꯔꯣ?" "ꯃꯥꯆꯧꯕꯤ, ꯈꯥꯝꯒꯅꯨ꯫ ꯑꯩꯕꯨ ꯍꯥꯠꯂꯒ ꯃꯥ ꯅꯨꯡꯉꯥꯏꯅ ꯃꯇꯣꯝꯇ ꯂꯩꯔꯁꯅꯨ꯫" ꯂꯤꯛꯂꯥꯅ ꯈꯥꯝꯕꯗꯒꯤ ꯁꯅꯥꯖꯥꯎ ꯃꯆꯥꯅꯨꯄꯤꯒꯤ ꯃꯁꯝ ꯑꯗꯨ ꯊꯥꯗꯣꯛꯂꯝꯗꯨꯅ, "ꯅꯪ ꯍꯣꯔꯦꯟ ꯑꯩꯅ ꯍꯜꯂꯛꯄꯗ ꯌꯨꯝꯗ ꯂꯩꯔꯝꯒꯅꯨ꯫" ꯃꯁꯤ ꯍꯥꯏꯗꯨꯅ ꯁꯅꯥꯖꯥꯎ ꯌꯨꯝꯗꯒꯤ ꯊꯣꯛꯈꯤꯔꯝꯃꯤ꯫ ꯂꯤꯛꯂꯥ ꯃꯆꯥ ꯂꯩꯃꯒꯤ ꯃꯁꯝ ꯑꯗꯨ ꯅꯥꯟꯕꯤꯗꯨꯅ, "ꯁꯦ ꯁꯦ, ꯇꯣꯛꯑꯣ꯫ ꯅꯣꯏ ꯄꯥꯕꯨꯡꯁꯦ ꯉꯥꯎꯔꯕꯅꯤ꯫ ꯁꯨꯃꯥꯏꯅ ꯁꯨꯝ ꯂꯩꯔꯕꯗꯤ ꯌꯥꯔꯔꯣꯏ꯫ ꯑꯊꯨꯕꯗ ꯂꯨꯍꯣꯡꯅꯕ ꯇꯧꯔꯣ꯫" "ꯃꯥꯆꯧꯕꯤ, ꯑꯩꯅ ꯂꯨꯍꯣꯡꯈ꯭ꯔꯕꯁꯨ ꯑꯩꯈꯣꯏ ꯄꯥꯕꯨꯡꯗꯤ ꯑꯩꯒꯤ ꯅꯥꯛꯇ ꯂꯥꯛꯇꯨꯅ ꯁꯦꯜ ꯅꯤꯒꯗꯕ ꯃꯥꯜꯂꯤ꯫" "ꯂꯥꯛꯄꯕꯨꯗꯤ ꯌꯥꯏ꯫ ꯑꯗꯣ ꯅꯣꯏ ꯄꯥꯕꯨꯡꯒꯤ ꯃꯇꯧ ꯑꯁꯤꯗ ꯁꯨꯃꯥꯏꯅ ꯋꯥꯕꯒꯨꯝꯅꯗꯤ ꯋꯥꯔꯔꯣꯏꯗꯅ꯫ ꯑꯗꯣ ꯅꯪꯒꯤ ꯄꯥꯎ ꯑꯃ ꯇꯥꯏꯅꯦ꯫" "ꯀꯔꯤ ꯄꯥꯎꯅꯣ ꯃꯥꯆꯧꯕꯤ?" "ꯅꯪꯒ ꯃꯈꯥ ꯂꯩꯀꯥꯏꯒꯤ ꯃꯦꯔꯥꯖꯥꯎꯒꯤ ꯃꯆꯥꯅꯨꯄꯥ ꯊꯥꯅꯤꯜꯒ ꯈꯪꯅꯩ ꯍꯥꯏꯅꯦ꯫ ꯑꯩꯁꯨ ꯉꯁꯤ ꯈꯛꯇ ꯈꯪꯕꯅꯤ꯫ ꯆꯨꯝꯕ꯭ꯔꯥ?" "ꯆꯨꯝꯃꯦ ꯃꯥꯆꯧꯕꯤ꯫ ꯑꯩꯈꯣꯏꯅꯤ ꯈꯪꯅꯕ ꯆꯍꯤ ꯑꯃ ꯐꯥꯒꯗꯧꯔꯦ꯫" "ꯑꯗꯨꯒ ꯃꯥꯆꯧꯕꯤꯗ ꯍꯥꯏꯔꯛꯇꯕ?" "ꯍꯥꯏꯒꯦ ꯇꯧꯕꯅꯤ, ꯏꯀꯥꯏꯕꯒꯤ ꯍꯥꯏꯗ꯭ꯔꯕ꯫" "ꯀꯔꯤꯒꯤ ꯏꯀꯥꯏꯔꯤꯅꯣ? ꯅꯕꯨꯡ ꯅꯣꯡꯌꯥꯏꯗꯤ ꯃꯥꯅ ꯀꯣꯏꯅꯔꯤꯕ ꯅꯨꯄꯤꯁꯤꯡ ꯑꯗꯣ ꯑꯩꯉꯣꯟꯗ ꯑꯗꯨꯝ ꯍꯥꯏ꯫ ꯃꯥꯁꯨ ꯍꯟꯗꯛ ꯌꯨꯝꯗ ꯊꯣꯛꯂꯛꯂꯕꯗꯤ ꯂꯨꯍꯣꯡꯂꯅꯤ ꯍꯥꯏ꯫ ꯃꯥꯒꯤ ꯅꯨꯄꯤꯗꯨꯁꯨ ꯃꯥꯅ ꯊꯕꯛ ꯇꯧꯔꯤꯕ ꯃꯐꯝ ꯑꯗꯨꯗꯒꯤꯅꯤ ꯍꯥꯏ꯫" "ꯑꯩꯗꯤ ꯏꯕꯨꯡ ꯅꯣꯡꯌꯥꯏꯗꯣ ꯌꯨꯝꯗ ꯂꯥꯛꯇꯕ ꯀꯨꯏꯃꯟꯕꯒꯤ ꯀꯥꯎꯕꯨ ꯀꯥꯎꯔꯨꯔꯦ꯫" "ꯑꯩꯁꯨꯅꯤꯅꯦ, ꯃꯥꯗꯣ ꯌꯨꯝꯗ ꯍꯜꯂꯛꯇꯕ ꯀꯨꯏꯃꯟꯕꯒꯤ ꯏꯆꯥꯅꯨꯄꯥ ꯂꯩꯌꯦ ꯍꯥꯏꯕ ꯐꯥꯎꯕ ꯀꯥꯎꯊꯣꯛꯂꯨꯔꯦ꯫ ꯑꯗꯣ ꯅꯪꯒ ꯈꯪꯅꯔꯤꯕ ꯅꯨꯄꯥ ꯊꯥꯅꯤꯜꯗꯣ ꯃꯕꯨꯛ ꯃꯄꯥꯎꯗꯤ ꯀꯝꯗꯧꯕꯒꯦ? ꯐꯕ꯭ꯔꯥ?" "ꯌꯥꯝ ꯐꯩ꯫ ꯅꯤꯁꯥꯁꯨ ꯑꯃꯠꯇ ꯆꯥꯗꯕꯅꯤ꯫" ꯑꯗꯨꯗꯤ ꯌꯥꯝꯅ ꯐꯩꯅꯦ꯫" "ꯑꯩꯅ ꯃꯥꯕꯨ ꯅꯨꯡꯁꯤꯔꯤꯕꯁꯦ ꯃꯥꯒꯤ ꯅꯤꯁꯥ ꯑꯃꯠꯇ ꯆꯥꯗꯕ ꯑꯗꯨꯗꯅꯤ꯫" "ꯃꯥꯅ ꯌꯨꯝ ꯄꯥꯜꯂꯁꯤꯒꯗꯤ ꯍꯥꯏꯔꯛꯄ꯭ꯔꯣ?" "ꯍꯥꯏꯔꯛꯇꯦ꯫ ꯆꯍꯤ 4-5 ꯂꯩꯔꯒ ꯄꯥꯟꯁꯤꯗꯤ ꯍꯥꯏ꯫ ꯃꯥꯁꯨ ꯁꯦꯜ ꯀꯟꯅ ꯇꯥꯟꯈꯤꯒꯦ ꯍꯥꯏ꯫ ꯑꯆꯧꯕꯤ, ꯃꯥꯁꯨ ꯑꯩꯒꯨꯝꯕꯅꯤ꯫ ꯃꯥꯒꯤ ꯃꯄꯥꯗꯨꯁꯨ ꯅꯥꯗꯨꯅ ꯍꯧꯒꯠ ꯀꯥꯡꯈꯠꯄ ꯉꯝꯗꯗꯨꯅ ꯂꯩꯕꯅꯤ꯫" "ꯑꯩꯗꯤ ꯃꯥꯒꯤ ꯃꯄꯥꯗꯨ ꯀꯩꯁꯨ ꯇꯧꯗꯕ꯭ꯔꯥ ꯈꯜꯂꯨꯔꯦ꯫ ꯑꯗꯨꯗꯤ ꯃꯥꯁꯨ ꯅꯪꯒꯨꯝꯅ ꯋꯥꯔꯝꯒꯅꯤꯕꯣ꯫" "ꯋꯥꯕꯅ ꯏꯃꯨꯡꯒꯤ ꯊꯕꯛ ꯑꯃꯨꯛ ꯇꯧ, ꯊꯕꯛ ꯁꯨꯕ ꯑꯃꯨꯛ ꯆꯠ, ꯁꯦꯜ ꯇꯥꯟꯕ ꯑꯃꯨꯛ ꯆꯠ꯫ ꯑꯗꯨꯕꯨ ꯃꯈꯣꯏꯗꯤ ꯁꯦꯟꯗꯣꯏ ꯍꯨꯟꯗꯕꯅꯤꯅ ꯑꯩꯈꯣꯏꯗꯒꯤ ꯍꯦꯟꯅꯗꯤ ꯅꯨꯡꯉꯥꯏꯕꯅꯤ꯫" "ꯁꯦꯟꯗꯣꯏ ꯍꯨꯟꯗ꯭ꯔꯕꯗꯤ ꯅꯨꯡꯉꯥꯏꯔꯝꯒꯅꯤ꯫ ꯅꯈꯣꯏꯁꯨꯅꯦ, ꯁꯦꯟꯗꯣꯏ ꯍꯨꯟꯗ꯭ꯔꯕꯗꯤ ꯁꯨꯃꯥꯏꯅ ꯅꯨꯡꯉꯥꯏꯅ ꯂꯩꯔꯝꯒꯗꯕꯅꯤ꯫" "ꯆꯨꯝꯃꯦ ꯃꯥꯆꯧꯕꯤ, ꯁꯦꯟꯗꯣꯏ ꯍꯨꯟꯗ꯭ꯔꯗꯤ ꯑꯩꯅ ꯐꯤ ꯁꯥꯕꯒꯤ ꯐꯪꯂꯛꯄ ꯁꯦꯜꯁꯤꯡ ꯑꯁꯦ ꯐꯅ ꯌꯥꯝꯂꯅꯤ꯫ ꯁꯦ ꯁꯦ ꯌꯥꯔꯦ, ꯊꯥꯅꯤꯜꯒ ꯌꯨꯝ ꯄꯥꯟꯗ꯭ꯔꯤꯕ ꯐꯥꯎꯕꯗꯤ ꯋꯥꯔꯕꯁꯨ ꯋꯥꯅ ꯈꯥꯡ꯫ ꯅꯪꯒꯤ ꯆꯦꯡꯒ ꯉꯥꯔꯤꯒ ꯍꯥꯏꯕꯗꯣ ꯁꯤꯗ ꯂꯩꯔꯦ꯫ ꯑꯗꯨꯗꯤꯅꯦ, ꯃꯥꯆꯧꯕꯤ ꯑꯃꯨꯛ ꯆꯠꯂꯒꯦ꯫" ꯃꯁꯤ ꯍꯥꯏꯗꯨꯅ ꯂꯤꯛꯂꯥ ꯆꯠꯈꯤꯔꯝꯃꯤ꯫ ꯑꯁꯣꯝꯗꯅ ꯁꯅꯥꯖꯥꯎ ꯑꯌꯨꯛ ꯑꯗꯨꯗ ꯖ꯭ꯋꯥꯔ ꯁꯥꯟꯅꯗꯨꯅ ꯂꯩꯔꯝꯃꯤ꯫ ꯃꯥꯒ ꯁꯥꯟꯅꯃꯤꯟꯅꯕ ꯈꯣꯝꯕꯅ, "ꯃꯥꯃ ꯁꯅꯥꯖꯥꯎ, ꯑꯩꯉꯣꯟꯗꯒꯤ ꯄꯨꯈꯤꯕ ꯁꯦꯜ ꯑꯗꯨꯁꯨ ꯁꯦꯟꯗꯣꯏ ꯍꯨꯜꯂꯛꯇꯕ ꯀꯨꯏꯔꯦ꯫ ꯁꯦꯟꯗꯣꯏꯗꯨ ꯍꯨꯟꯕ ꯉꯝꯗ꯭ꯔꯒꯅ ꯁꯦꯂꯦꯞꯇꯨ ꯁꯤꯡꯉꯣ꯫" "ꯏꯕꯨꯡꯉꯣ, ꯃꯥꯃ ꯁꯤ ꯁꯦꯜ ꯄꯥꯏꯗꯕꯒꯤ ꯇꯧꯔꯤꯕꯅꯤ꯫ ꯂꯩꯕ ꯀꯥꯟꯗ ꯁꯦꯟꯗꯣꯏꯒ ꯁꯦꯂꯦꯞꯀ ꯄꯨꯟꯅ ꯁꯤꯡꯉꯛꯑꯒꯦ꯫" "ꯀꯌꯥꯝ ꯀꯨꯏꯔꯦ ꯃꯥꯃꯅ ꯁꯨꯃꯥꯏꯅ ꯍꯥꯏꯔꯤꯁꯦ? ꯉꯁꯤꯗꯤ ꯆꯞ ꯆꯥꯕꯤ ꯑꯃ ꯉꯥꯡꯅꯁꯤ꯫ ꯃꯤꯒꯤ ꯁꯦꯜ ꯄꯨꯅꯤꯗꯤ ꯈꯪꯂꯒ ꯁꯤꯡꯅꯤꯗꯤ ꯈꯪꯗꯕ꯫" "ꯏꯕꯨꯡꯉꯣ, ꯃꯥꯃꯁꯨ ꯅꯪꯒꯤ ꯁꯦꯜꯗꯨ ꯁꯤꯡꯅꯤꯡꯕ, ꯑꯗꯨꯕꯨ ꯎꯄꯥꯏ ꯂꯩꯇꯕꯒꯤ ꯇꯧꯔꯤꯕ꯫ ꯁꯦꯂꯦꯞꯇꯨꯗꯤ ꯍꯧꯖꯤꯛꯃꯛꯇꯤ ꯁꯤꯡꯕ ꯉꯝꯈꯤꯔꯣꯏ꯫ ꯁꯦꯟꯗꯣꯏꯗꯤ ꯍꯌꯦꯡꯗꯒꯤ ꯍꯨꯜꯂꯛꯑꯒꯦ꯫" "ꯑꯩꯗꯤ ꯁꯦꯟꯗꯣꯏꯗꯣ ꯄꯥꯝꯗ꯭ꯔꯦ, ꯁꯦꯂꯦꯞꯇꯣ ꯑꯣꯏꯅ ꯁꯤꯡꯉꯣ꯫" "ꯏꯕꯨꯡꯉꯣ ꯈꯣꯝꯕ, ꯑꯗꯨꯛ ꯌꯥꯝꯕ ꯁꯦꯜ ꯑꯗꯨꯕꯨ ꯀꯃꯥꯏꯅ ꯁꯤꯡꯉꯛꯀꯗꯧꯔꯤꯕꯅꯣ? ꯅꯪꯅ ꯁꯤꯡꯗꯕ ꯌꯥꯔꯣꯏ ꯍꯥꯏꯔꯒꯅ ꯑꯩꯒꯤ ꯏꯪꯈꯣꯜ ꯇꯪꯈꯥꯏ ꯑꯗꯣ ꯅꯪ ꯂꯧ꯫" "ꯏꯪꯈꯣꯜꯕꯨ ꯀꯩꯗꯧꯅꯗꯣꯏꯅꯣ? ꯑꯩꯒꯤꯁꯨ ꯏꯄꯥ ꯏꯃꯥꯅ ꯊꯝꯕꯤꯔꯝꯕ ꯏꯪꯈꯣꯜ ꯆꯥꯎꯅ ꯂꯩ꯫" ꯈꯣꯝꯕꯒꯤ ꯃꯃꯥꯟꯅꯕ ꯀꯨꯃꯥꯔꯅ, "ꯏꯇꯥꯎ, ꯏꯪꯈꯣꯜꯗꯣ ꯄꯥꯝꯗ꯭ꯔꯒꯅ ꯃꯆꯥꯅꯨꯄꯤ ꯃꯁꯛ ꯌꯥꯝ ꯐꯖꯕꯤ ꯑꯃ ꯂꯩꯕꯅꯤ, ꯑꯗꯨ ꯑꯣꯏꯅ ꯄꯤꯔꯣ ꯍꯥꯏ꯫ ꯅꯪꯗꯤ ꯍꯧꯖꯤꯛ ꯅꯪꯒꯤ ꯅꯨꯄꯤꯗꯨꯁꯨ ꯈꯥꯏꯅꯔꯦ꯫" "ꯑꯁꯦꯡꯕꯒꯤ ꯃꯁꯛ ꯐꯖꯕ꯭ꯔꯅꯤ ꯏꯇꯥꯎ?" "ꯌꯥꯝ ꯐꯖꯕꯅꯤ꯫ ꯅꯪ ꯎꯔꯗꯤ ꯄꯥꯝꯃꯦ ꯍꯥꯏꯅꯤ꯫" "ꯑꯗꯨꯗꯤ ꯅꯨꯄꯤ ꯃꯆꯥꯗꯨ ꯌꯦꯡꯕ ꯆꯠꯁꯤꯔꯣ? ꯑꯗꯣ ꯅꯨꯄꯤꯗꯨꯕꯨ ꯆꯍꯤ ꯀꯌꯥꯃꯨꯛ ꯁꯨꯔꯒꯦ?" ꯆꯍꯤ 20ꯒꯨꯝꯕꯗꯤ ꯁꯨꯔꯝꯃꯅꯤ꯫" "ꯑꯦ, ꯑꯗꯨꯗꯤ ꯆꯞ ꯆꯥꯔꯦꯅꯦ꯫" ꯁꯅꯥꯖꯥꯎꯅ, "ꯏꯆꯥꯅꯨꯄꯤꯗꯣ ꯂꯧꯒꯗꯕ ꯑꯣꯏꯔꯒꯗꯤ ꯁꯦꯜ ꯈꯔ ꯑꯃ ꯍꯥꯞꯄꯨ꯫" "ꯍꯣꯏꯅꯦ, ꯅꯆꯥꯅꯨꯄꯤꯗꯣ ꯃꯁꯛ ꯐꯖꯔꯝꯃꯗꯤ ꯃꯥꯃꯅ ꯍꯥꯏꯔꯤꯕ ꯈꯨꯗꯤꯡꯃꯛ ꯄꯤꯗꯣꯏꯅꯤ꯫" ꯁꯅꯥꯖꯥꯎ ꯍꯔꯥꯎꯗꯨꯅ, "ꯑꯁ, ꯑꯗꯨꯗꯤ ꯌꯥꯝꯅ ꯐꯔꯦꯅ꯫ ꯏꯆꯥꯅꯨꯄꯤꯁꯦ ꯅꯪꯅ ꯂꯧꯖꯔꯣ꯫ ꯑꯗꯣ ꯁꯦꯜꯗꯤ ꯑꯩꯅ ꯅꯤꯕ ꯈꯨꯗꯤꯡ ꯄꯤꯒꯗꯕꯅꯤ꯫" "ꯍꯣꯏꯗ ꯃꯥꯃ, ꯑꯗꯣ ꯅꯆꯥꯅꯨꯄꯤꯗꯨꯕꯨ ꯍꯧꯖꯤꯛꯄꯨ ꯌꯨꯝꯗ ꯂꯩꯔꯝꯒꯗ꯭ꯔꯣ?" "ꯂꯩꯔꯝꯒꯅꯤ, ꯂꯩꯔꯝꯒꯅꯤ꯫ ꯃꯥꯗꯤ ꯅꯨꯡꯊꯤꯜ ꯆꯨꯞꯄ ꯐꯤ ꯁꯥꯗꯨꯅ ꯂꯩꯕꯅꯤ꯫ ꯏꯇꯥꯎ ꯀꯨꯃꯥꯔ, ꯆꯠꯂꯨꯁꯤꯗꯅ꯫ ꯏꯆꯥꯅꯨꯄꯤ ꯌꯦꯡꯕ ꯆꯠꯀꯗꯕ ꯑꯣꯏꯔꯗꯤ ꯁꯦꯜ ꯈꯤꯇꯪ ꯄꯤꯔꯝꯃꯨ ꯌꯨ ꯊꯛꯅꯅꯕ꯫" ꯃꯁꯤꯒꯤ ꯑꯍꯜꯁꯦ ꯁꯦꯜꯗꯗꯤ ꯐꯖꯅ ꯆꯣꯞꯄꯖꯥꯠꯅꯤꯍꯦ꯫ ꯁꯅꯥꯖꯥꯎ ꯈꯣꯝꯕꯅ ꯄꯤꯕ ꯁꯦꯜ ꯑꯗꯨ ꯍꯔꯥꯎꯅ ꯂꯧꯈꯤꯔꯝꯃꯤ꯫ ꯈꯣꯝꯕ ꯁꯅꯥꯖꯥꯎꯗ ꯁꯦꯜ ꯄꯤꯔꯝꯂꯕ ꯃꯇꯨꯡꯗ ꯀꯨꯃꯥꯔꯒ ꯃꯈꯣꯏ ꯑꯅꯤ ꯃꯆꯥꯂꯩꯃꯕꯨ ꯌꯦꯡꯕ ꯆꯠꯂꯝꯃꯤ꯫ ꯑꯁꯣꯝꯗꯅ ꯃꯆꯥꯂꯩꯃ ꯐꯤ ꯁꯥꯅ ꯁꯥꯅ ꯂꯤꯛꯂꯥꯒ ꯋꯥꯔꯤ ꯁꯥꯟꯅꯔꯝꯃꯤ꯫ ꯂꯤꯛꯂꯥꯅ, "ꯀꯩꯅꯣ? ꯑꯩꯗꯤ ꯉꯁꯥꯏꯗꯒꯤꯕꯨ ꯎꯗꯦ꯫ ꯅꯪꯒꯤ ꯃꯥꯏꯗꯨꯕꯨ ꯀꯩꯗꯧꯔꯒꯦ ꯉꯥꯡꯁꯪ ꯉꯥꯡꯉꯤ?" "ꯉꯔꯥꯡ ꯑꯩꯈꯣꯏ ꯄꯥꯕꯨꯡꯅ ꯈꯨꯄꯥꯛꯅ ꯊꯥꯕꯒꯤꯅꯤ꯫" "ꯏꯁ, ꯂꯣꯏꯔꯦꯗꯅ꯫ ꯃꯆꯥ, ꯅꯪ ꯅꯌꯨꯝ ꯄꯥꯟꯒꯦ ꯄꯥꯟꯈ꯭ꯔꯣ꯫ ꯅꯠꯇ꯭ꯔꯗꯤꯅꯦ, ꯅꯣꯏ ꯄꯥꯕꯨꯡꯅ ꯐꯨꯃꯟꯗꯅ ꯁꯤꯕ ꯇꯥꯔꯦ꯫ ꯊꯥꯅꯦꯜꯗ ꯆꯦꯜꯂꯁꯦ ꯍꯥꯏꯈ꯭ꯔꯣ꯫ ꯅꯪꯅ ꯍꯥꯏꯕ ꯉꯝꯗ꯭ꯔꯒꯅ ꯃꯥꯆꯧꯕꯤ ꯍꯥꯏꯕꯤꯒꯦ꯫" "ꯌꯥꯅꯤꯗ ꯃꯥꯆꯧꯕꯤ, ꯑꯩꯅ ꯑꯗꯨꯝ ꯍꯥꯏꯒꯦ꯫ ꯃꯊꯪꯗ ꯎꯅꯕ ꯀꯥꯟꯗ ꯍꯥꯏꯔꯒꯦ꯫" "ꯍꯣꯏ, ꯍꯣꯏ, ꯍꯥꯏꯈ꯭ꯔꯣ꯫" ꯃꯈꯣꯏ ꯑꯅꯤ ꯋꯥꯔꯤ ꯁꯥꯟꯅꯔꯤꯉꯩ ꯈꯣꯝꯕꯒ ꯀꯨꯃꯥꯔꯒꯁꯨ ꯃꯆꯥꯂꯩꯃꯈꯣꯏꯗ ꯌꯧꯔꯛꯂꯝꯃꯤ꯫ ꯃꯈꯣꯏ ꯑꯅꯤ ꯂꯥꯛꯄ ꯎꯕꯗ ꯃꯆꯥꯂꯩꯃꯅ, "ꯑꯦ, ꯗꯥ ꯀꯨꯃꯥꯔ, ꯏꯊꯥ ꯊꯥꯖꯗꯅ ꯑꯩꯈꯣꯏꯗ ꯂꯥꯛꯄꯁꯤꯕꯨ ꯀꯩ ꯊꯕꯛ ꯂꯩꯔꯒꯦ?" "ꯀꯩꯁꯨ ꯂꯩꯇꯦꯗ, ꯅꯣꯏ ꯄꯥꯕꯨꯡꯒ ꯎꯅꯕ ꯂꯥꯛꯄꯅꯤ꯫ ꯅꯣꯏ ꯄꯥꯕꯨꯡꯗꯤ ꯂꯩꯇ꯭ꯔꯣ?" "ꯑꯩꯈꯣꯏ ꯄꯥꯕꯨꯡꯗꯤ ꯂꯩꯇꯦ꯫ ꯀꯩꯅꯣ ꯉꯁꯤꯗꯤ ꯗꯥ ꯀꯨꯃꯥꯔꯁꯦ ꯖ꯭ꯋꯥꯔ ꯁꯥꯟꯅꯕ ꯆꯠꯇ꯭ꯔꯕꯣ?" "ꯆꯠꯇꯦꯗ, ꯑꯩꯗꯤ ꯅꯣꯏ ꯄꯥꯕꯨꯡꯗꯣ ꯌꯨꯝꯗ ꯂꯩꯔꯝꯒꯗ꯭ꯔꯅ ꯂꯥꯛꯄꯅꯤ꯫" "ꯑꯁ, ꯑꯩꯈꯣꯏ ꯄꯥꯕꯨꯡꯅꯕꯨ ꯌꯨꯝꯗ ꯂꯩꯕ꯭ꯔꯅꯦ? ꯃꯥꯒꯤꯗꯤ ꯑꯌꯨꯛꯀ ꯅꯨꯃꯤꯗꯥꯡ ꯈꯛꯇꯅꯤ ꯌꯨꯝꯗ ꯂꯩꯕ꯫" "ꯑꯣ, ꯑꯗꯣ ꯃꯥꯅ ꯑꯩꯒꯤ ꯃꯔꯨꯞꯅꯤ, ꯃꯃꯤꯡꯅ ꯈꯣꯝꯕ ꯀꯧꯕꯅꯤ, ꯈꯪꯅꯧ꯫ ꯏꯅꯥꯛꯀꯥꯁꯦ ꯈꯨꯟꯈ꯭ꯔꯕꯖꯥꯠꯅꯤ꯫ ꯃꯈꯣꯏꯒꯤ ꯂꯩꯀꯥꯏꯗ ꯃꯥꯒꯤ ꯁꯦꯜ ꯄꯨꯗꯕ ꯀꯅꯥꯁꯨ ꯂꯩꯇꯦ꯫ ꯃꯕꯨꯛ ꯃꯄꯥꯎꯒꯁꯨ ꯌꯥꯝ ꯐꯈ꯭ꯔꯖꯥꯠꯅꯤ꯫" "ꯑꯣ, ꯑꯩꯗꯤ ꯃꯄꯥꯟ ꯀꯌꯥ ꯊꯣꯛꯇꯕꯅꯤꯅ ꯃꯁꯛ ꯈꯪꯉꯨꯗ꯭ꯔꯦ꯫" ꯂꯤꯛꯂꯥꯅ, "ꯑꯩꯗꯤ ꯈꯪꯉꯤꯗ, ꯅꯪꯕꯨ ꯏꯅꯥꯛ ꯈꯨꯟꯕꯒꯤ ꯃꯆꯥꯅꯨꯄꯥ ꯅꯨꯄꯤꯗ ꯌꯥꯝꯅ ꯆꯣꯞꯄꯗꯣ ꯅꯠꯇ꯭ꯔꯣ?" "ꯅꯠꯇꯦ, ꯅꯪꯒꯤ ꯅꯨꯄꯤꯗꯨꯁꯨ ꯑꯃꯨꯛ ꯈꯥꯏꯅꯔꯦ ꯍꯥꯏꯅꯦ꯫ ꯆꯨꯝꯕ꯭ꯔꯣ ꯑꯗꯨꯕꯣ?" "ꯑꯧ ꯏꯅꯦ, ꯈꯥꯏꯅꯔꯦ꯫ ꯃꯗꯨꯒꯤ ꯅꯨꯄꯤꯗꯣ ꯑꯩꯒ ꯀꯌꯥ ꯋꯥꯈꯜ ꯆꯥꯟꯅꯗꯦ꯫ ꯃꯗꯨꯒꯤ ꯅꯨꯄꯤꯗꯣ ꯑꯩ ꯂꯩꯅ ꯂꯩꯅ ꯑꯇꯣꯞꯄ ꯅꯨꯄꯥꯒꯁꯨ ꯅꯨꯡꯁꯤꯅꯔꯒ ꯂꯩꯔꯝꯃꯤ꯫ ꯖꯨꯒꯣꯠ ꯆꯥꯕ ꯅꯨꯄꯤ ꯅꯠꯇꯦꯗ ꯏꯅꯦ꯫" "ꯑꯣ, ꯅꯪꯅ ꯅꯨꯄꯤ ꯀꯣꯏꯕ ꯅꯠꯇꯕ, ꯃꯥꯅ ꯅꯨꯄꯥ ꯑꯇꯣꯞꯄꯒ ꯅꯨꯡꯁꯤꯅꯔꯝꯃꯤꯕ?" "ꯍꯣꯏ ꯏꯅꯦ꯫" "ꯏꯕꯨꯡꯉꯣ, ꯑꯩꯁꯨ ꯂꯣꯏꯅ ꯈꯪꯉꯤ ꯅꯪꯁꯦ ꯀꯔꯝꯕ ꯃꯤꯅꯣ ꯍꯥꯏꯕ꯫ ꯏꯅꯥꯛ ꯈꯨꯜꯂꯦ, ꯁꯛ ꯐꯖꯔꯦ ꯍꯥꯏꯗꯨꯅ ꯅꯨꯄꯤꯕꯨ ꯀꯩꯁꯨ ꯂꯩꯇꯅ ꯈꯟꯕ꯫ ꯅꯪꯅ ꯉꯁꯤ ꯃꯐꯝ ꯑꯁꯤꯗ ꯂꯥꯛꯄꯁꯤꯁꯨ ꯃꯔꯝ ꯑꯃ ꯂꯩꯕꯒꯤ ꯂꯥꯛꯄ ꯑꯣꯏꯔꯝꯒꯅꯤ꯫" ꯈꯣꯝꯕ ꯌꯥꯝ ꯎꯁꯤꯠꯇꯅ, "ꯃꯔꯝ ꯍꯥꯏꯕꯕꯨ, ꯃꯆꯥ ꯂꯩꯃꯁꯦ ꯑꯩꯒꯤ ꯅꯨꯄꯤ ꯑꯣꯏꯅꯅꯕ ꯌꯦꯡꯕ ꯂꯥꯛꯄꯅꯤ, ꯌꯥꯔꯕ?" ꯂꯤꯛꯂꯥ ꯈꯣꯝꯕꯒꯤ ꯃꯃꯥꯏꯗ ꯈꯨꯄꯥꯛꯅ ꯊꯥꯗꯨꯅ, "ꯀꯔꯤ? ꯅꯪꯒꯨꯝꯕꯅꯁꯨ ꯏꯆꯥꯅꯨꯄꯤ ꯃꯆꯥ ꯂꯩꯃꯁꯦ ꯄꯥꯝꯕ ꯁꯥꯔꯤ? ꯆꯠꯈ꯭ꯔꯣ, ꯆꯠꯂꯣ꯫ ꯃꯐꯝ ꯑꯁꯤꯗ ꯑꯃꯨꯛ ꯍꯟꯅ ꯂꯥꯛꯀꯅꯨ꯫" ꯈꯣꯝꯕ ꯌꯥꯝꯅ ꯁꯥꯎꯅ, "ꯅꯪꯒ ꯏꯃꯨꯡ ꯑꯁꯤꯒ ꯀꯔꯤ ꯃꯔꯤ ꯊꯣꯛꯅꯒꯦ? ꯅꯪꯅ ꯀꯔꯤ ꯍꯛ ꯂꯩꯗꯅ ꯑꯩꯒꯤ ꯃꯥꯏꯁꯤꯗ ꯈꯨꯄꯥꯛꯅ ꯊꯥꯔꯤꯕꯅꯣ? ꯃꯆꯥ ꯂꯩꯃꯁꯦ ꯃꯥꯒꯤ ꯃꯄꯥꯅ ꯑꯩꯉꯣꯟꯗ ꯁꯤꯟꯅꯔꯕꯅꯤ꯫ ꯃꯁꯤꯗ ꯅꯪ ꯌꯥꯎꯁꯤꯜꯂꯛꯄꯒꯤ ꯍꯛ ꯂꯩꯇꯦ꯫" "ꯍꯣꯏ, ꯑꯩꯒ ꯃꯈꯣꯏꯒ ꯃꯔꯤ ꯑꯃꯠꯇ ꯊꯣꯛꯅꯗꯦ꯫ ꯑꯗꯨꯕꯨ ꯑꯩ ꯃꯆꯥ ꯂꯩꯃꯕꯨ ꯏꯆꯥꯅꯨꯄꯤꯒꯨꯝꯅ ꯅꯨꯡꯁꯤ꯫ ꯃꯥꯒꯤꯗꯃꯛꯇ ꯑꯩ ꯏꯆꯥꯎ ꯆꯥꯎꯅ ꯂꯩ꯫ ꯑꯩꯅ ꯍꯤꯡꯂꯤꯕ ꯃꯈꯩꯗꯤ ꯅꯪꯒꯨꯝꯕ ꯑꯣꯛꯇꯕ ꯅꯨꯄꯥꯗ, ꯅꯨꯄꯤꯗ ꯆꯣꯞꯄ ꯅꯨꯄꯥꯗ ꯏꯆꯥꯅꯨꯄꯤꯕꯨ ꯁꯤꯟꯅꯔꯣꯏ꯫" "ꯏꯁ, ꯌꯥꯝ ꯀꯟꯕꯩ ꯃꯑꯣꯡꯅꯤꯅꯦ ꯅꯪꯒꯤꯁꯦ꯫ ꯑꯩꯕꯨ ꯁꯤꯡꯅꯔꯤꯕ ꯍꯥꯏꯕꯗꯨꯅꯤꯅꯦ꯫ ꯍꯥꯏ, ꯀꯥꯟꯅꯗꯦ꯫ ꯑꯔꯦꯝꯕꯗ ꯅꯪꯒꯤ ꯄꯨꯟꯁꯤ ꯃꯥꯡꯅꯅꯕꯅꯤ꯫ ꯑꯩꯒꯤ ꯂꯝꯕꯤꯗ ꯑꯄꯟꯕ ꯄꯤꯔꯛꯀꯅꯨ꯫ ꯍꯩ, ꯌꯥꯝ ꯊꯨꯅ ꯃꯐꯝꯁꯦ ꯊꯥꯗꯣꯛꯇꯨꯅ ꯆꯠꯈ꯭ꯔꯣ꯫ ꯑꯩꯅ ꯂꯩꯀꯥꯏ ꯇꯥꯟꯅꯅꯕ ꯂꯥꯎꯔꯕꯗꯤ ꯅꯪ ꯑꯐꯕ ꯑꯣꯏꯔꯔꯣꯏ꯫ ꯏꯇꯥꯎ, ꯆꯠꯂꯁꯤ, ꯀꯣꯟꯅ ꯂꯥꯛꯑꯁꯤ꯫ ꯍꯦ, ꯃꯆꯥ ꯂꯩꯃ, ꯅꯪꯁꯨ ꯈꯪꯖꯤꯜꯂꯨ꯫ ꯀꯔꯤꯒꯨꯝꯕ ꯅꯪꯅ ꯑꯩꯒ ꯂꯨꯍꯣꯡꯁꯤ ꯌꯥꯗ꯭ꯔꯕ, ꯅꯣꯏꯒꯤ ꯏꯪꯈꯣꯜꯁꯦ ꯑꯩꯅ ꯂꯣꯏꯅ ꯂꯧꯁꯤꯜꯂꯅꯤ꯫ ꯅꯈꯣꯏꯒꯤ ꯏꯪꯈꯣꯜ ꯑꯁꯦ ꯑꯩꯅ ꯂꯧꯁꯤꯜꯂꯕꯁꯨ, ꯅꯪꯒꯤ ꯅꯄꯥꯅ ꯑꯩꯉꯣꯟꯗꯒꯤ ꯄꯨꯔꯤꯕ ꯁꯦꯜ ꯑꯗꯨꯒ ꯃꯇꯤꯛ ꯆꯥꯗꯦ꯫ ꯀꯨꯃꯥꯔ ꯈꯣꯝꯕꯕꯨ ꯆꯤꯡꯂꯗꯨꯅ ꯄꯨꯈꯤꯔꯝꯃꯤ꯫ ꯃꯆꯥ ꯂꯩꯃ ꯃꯃꯤꯠꯇꯒꯤ ꯃꯄꯤ ꯏꯔꯥ ꯆꯦꯟꯗꯨꯅ, "ꯑꯣ, ꯌꯨ ꯊꯛꯅꯅꯕ, ꯖ꯭ꯋꯥꯔ ꯁꯥꯟꯅꯅꯕꯒꯤꯗꯃꯛꯇ ꯑꯄꯣꯛꯄ ꯃꯆꯥꯕꯨ ꯌꯣꯟꯕ ꯉꯝꯃꯣꯏ꯫ ꯑꯗꯨꯁꯨ ꯑꯣꯛꯇꯕ ꯅꯨꯄꯤꯗ ꯆꯣꯞꯄ ꯅꯨꯄꯥ ꯑꯃꯗ꯫ ꯁꯦ, ꯁꯦ, ꯀꯞꯀꯅꯨ ꯃꯆꯥ, ꯅꯪꯒꯤꯗꯃꯛ ꯃꯥꯆꯧꯕꯤ ꯂꯩ꯫ ꯅꯪ ꯊꯨꯅ ꯊꯥꯅꯤꯜꯂ ꯆꯦꯟꯗ꯭ꯔꯒꯗꯤ ꯃꯁꯤꯒꯤ ꯅꯨꯄꯤꯗ ꯆꯣꯞꯄ ꯑꯣꯛꯇꯕ ꯅꯨꯄꯥ ꯑꯁꯤꯒꯤ ꯃꯈꯨꯠꯇ ꯁꯣꯏꯗꯅ ꯇꯥꯔꯅꯤ꯫ ꯃꯥꯆꯧꯕꯤ, ꯑꯩꯈꯣꯏ ꯄꯥꯕꯨꯡꯁꯦ ꯑꯩ ꯌꯥꯝ ꯋꯥꯔꯧꯏ꯫ ꯁꯦ ꯁꯦ, ꯇꯣꯛ꯫ ꯃꯥꯆꯧꯕꯤꯅ ꯍꯥꯏꯕꯁꯤꯗ ꯌꯥꯎ꯫ ꯅꯪ ꯈꯔ ꯊꯨꯅ ꯊꯥꯅꯤꯜꯒ ꯆꯦꯟꯅꯅꯕ ꯇꯧ꯫ ꯃꯁꯤꯒꯤ ꯈꯣꯝꯕ ꯍꯥꯏꯕ ꯅꯨꯄꯥꯁꯦ ꯌꯥꯝꯅ ꯁꯥꯊꯤꯕ ꯒꯨꯟꯗꯥꯅꯤ꯫ ꯃꯥꯅ ꯅꯪꯕꯨ ꯐꯥꯕꯤꯗ꯭ꯔꯤꯉꯩ ꯊꯥꯅꯤꯜꯗ ꯆꯦꯜꯍꯧꯔꯣ꯫ ꯍꯣꯏ, ꯃꯥꯅ ꯏꯅꯥꯛ ꯀꯩꯔꯥꯛꯄꯨꯗꯤ ꯈꯨꯜꯂꯤ꯫ ꯃꯥꯒ ꯂꯩꯕꯗ ꯁꯦꯜ ꯊꯨꯝꯒꯤ ꯑꯋꯥꯠ ꯑꯄꯥ ꯂꯩꯔꯣꯏ꯫ ꯑꯗꯨꯕꯨ ꯋꯥꯈꯜ ꯅꯨꯡꯉꯥꯏꯅ ꯂꯩꯒꯅꯤ ꯍꯥꯏꯕꯗꯤ ꯊꯥꯖꯗꯦ꯫ ꯃꯍꯥꯛꯅ ꯂꯧꯔꯤꯕ ꯅꯨꯄꯤꯁꯦ ꯃꯔꯤ ꯃꯉꯥ ꯁꯨꯔꯕꯅꯤ꯫ ꯑꯗꯨꯕꯨ ꯃꯥꯒꯤ ꯅꯨꯄꯤꯗ ꯆꯣꯞꯄ ꯃꯇꯧ ꯑꯁꯤꯗ ꯃꯥꯒꯤ ꯅꯨꯄꯤꯁꯤꯡ ꯑꯗꯨꯒ ꯂꯣꯏꯅ ꯈꯥꯏꯅꯔꯤꯕꯅꯤ꯫ ꯃꯥꯆꯧꯕꯤ, ꯑꯩꯁꯨ ꯃꯥꯒꯨꯝꯕ ꯅꯨꯄꯤꯗ ꯆꯣꯞꯄ ꯅꯨꯄꯥꯁꯤꯡꯁꯦ ꯐꯅ ꯁꯦꯜ ꯄꯥꯏꯕ ꯑꯣꯏꯔꯒꯁꯨ ꯄꯥꯝꯗꯦ꯫ ꯍꯣꯏ, ꯑꯩ ꯊꯨꯅ ꯊꯥꯅꯤꯜꯒ ꯎꯅꯗꯨꯅ ꯋꯥꯐꯝ ꯄꯨꯝꯕ ꯃꯉꯣꯟꯗ ꯍꯥꯏꯔꯒꯦ꯫ ꯃꯍꯥꯛ ꯁꯣꯏꯗꯅ ꯑꯩꯒꯤꯗꯃꯛꯇ ꯂꯦꯞꯄꯛꯀꯅꯤ꯫ ꯍꯣꯏ, ꯍꯣꯏ, ꯅꯪ ꯊꯨꯅꯗꯤ ꯆꯦꯟꯅꯅꯕ ꯍꯣꯠꯅꯧ꯫ ꯑꯗꯨꯗꯤ ꯃꯥꯆꯧꯕꯤ ꯑꯃꯨꯛ ꯆꯠꯂꯨꯈꯤꯒꯦ꯫ ꯃꯁꯤ ꯍꯥꯏꯗꯨꯅ ꯂꯤꯛꯂꯥ ꯆꯠꯈꯤꯔꯝꯃꯤ꯫ ꯑꯁꯨꯝꯅ ꯅꯨꯃꯤꯠ ꯑꯗꯨꯃ ꯍꯧꯈꯤꯔꯝꯃꯤ꯫ ꯃꯆꯥ ꯂꯩꯃꯅ ꯃꯄꯥꯗ, "ꯄꯥꯕꯨꯡꯅ ꯇꯧꯕꯤꯔꯤꯕꯁꯤꯕꯨ ꯀꯔꯤꯅꯣ? ꯑꯩꯁꯤꯕꯨ ꯑꯆꯥꯄꯣꯠꯂꯣ? ꯄꯥꯕꯨꯡꯅ ꯌꯣꯟꯅꯤꯡꯕ ꯃꯑꯣꯡꯗ ꯌꯣꯟꯕ ꯌꯥꯕ꯭ꯔꯣ? ꯑꯩꯒꯤꯁꯨ ꯅꯨꯡꯁꯤꯅꯕ ꯅꯨꯄꯥ ꯂꯩꯖꯩ꯫ ꯑꯩ ꯈꯣꯝꯕ ꯍꯥꯏꯕ ꯅꯨꯄꯥꯗꯨꯒ ꯂꯨꯍꯣꯡꯕ ꯉꯝꯂꯣꯏ꯫ ꯄꯥꯕꯨꯡꯅ ꯃꯥꯒꯤ ꯇꯣꯜꯂꯤꯕ ꯁꯦꯜ ꯑꯗꯨꯕꯨ ꯀꯌꯥꯅꯣ? ꯑꯩ ꯁꯦꯜꯁꯤꯡ ꯑꯗꯣ ꯁꯤꯡꯕ ꯉꯝꯅꯅꯕ ꯍꯣꯠꯅꯒꯦ꯫" "ꯍꯥꯏ, ꯄꯪꯒꯅꯨꯅꯦ ꯑꯄꯪꯕꯤ꯫ ꯅꯨꯄꯥꯗꯣ ꯁꯦꯜꯒ ꯌꯥꯝꯅ ꯄꯥꯏꯈ꯭ꯔꯕꯖꯥꯠꯅꯤ꯫ ꯃꯉꯣꯟꯗ ꯂꯩꯔꯗꯤ ꯑꯋꯥꯠ ꯑꯄꯥ ꯂꯩꯇꯅ ꯌꯥꯝꯅ ꯅꯨꯡꯉꯥꯏꯅ ꯂꯩꯒꯗꯧꯔꯤꯕꯖꯥꯠꯅꯤ꯫ ꯅꯪ ꯈꯛꯇ ꯅꯨꯡꯉꯥꯏꯒꯗꯕ ꯅꯠꯇꯦ, ꯄꯥꯕꯨꯡꯁꯨ ꯌꯥꯝꯅ ꯅꯨꯡꯉꯥꯏꯅ ꯂꯩꯒꯗꯧꯔꯤꯕꯅꯤ꯫" "ꯑꯣ, ꯄꯥꯕꯨꯡꯅ ꯄꯥꯝꯂꯤꯕꯁꯤꯗꯤ ꯅꯆꯥꯕꯨ ꯄꯨꯟꯁꯤ ꯆꯨꯞꯄ ꯀꯞꯇꯨꯅ ꯂꯦꯟꯕꯗꯣ ꯅꯠꯇ꯭ꯔꯣ? ꯄꯥꯕꯨꯡ, ꯁꯦꯜꯕꯨ ꯄꯥꯏꯔꯕꯗꯤ ꯂꯣꯏꯅꯃꯛ ꯅꯨꯡꯉꯥꯏꯔꯅꯤ ꯍꯥꯏꯕ ꯂꯩꯇꯦ꯫ ꯐꯅ ꯁꯦꯜ ꯄꯥꯏꯔꯕꯁꯨ ꯅꯨꯡꯁꯤꯕ ꯌꯥꯎꯗ꯭ꯔꯒꯗꯤ ꯄꯨꯝꯅꯃꯛ ꯑꯔꯦꯝꯕꯅꯤ꯫ ꯑꯩꯁꯨ ꯈꯪꯏ, ꯃꯗꯨꯒꯤ ꯅꯨꯄꯥꯗꯣ ꯅꯨꯄꯤꯗ ꯆꯣꯞꯄ ꯅꯨꯄꯥꯅꯤ ꯍꯥꯏꯕ꯫ ꯃꯥꯅ ꯑꯩꯕꯨ ꯊꯃꯣꯏ ꯁꯦꯡꯅ ꯅꯨꯡꯁꯤꯔꯝꯂꯣꯏ꯫ ꯉꯥꯏꯍꯥꯛꯇꯪꯒꯤ ꯑꯩꯒꯤ ꯃꯄꯥꯟ ꯊꯣꯡꯒꯤ ꯐꯖꯕ ꯁꯛꯇꯝ ꯑꯁꯤꯗ ꯉꯥꯎꯕꯅꯤ꯫ ꯑꯩꯕꯨ ꯊꯃꯣꯏ ꯁꯦꯡꯅ ꯅꯨꯡꯁꯤꯗꯕ ꯃꯤꯁꯛ ꯑꯗꯨꯗ ꯂꯩꯔꯒ ꯀꯔꯝꯅ ꯑꯩꯅ ꯍꯔꯥꯎ ꯅꯨꯡꯉꯥꯏꯅ ꯂꯩꯒꯅꯤ? ꯍꯣꯏ, ꯄꯥꯕꯨꯡꯗꯤ ꯑꯩꯕꯨ ꯅꯨꯡꯁꯤꯗꯕꯅꯤꯅ ꯑꯩꯅ ꯍꯔꯥꯎ ꯅꯨꯡꯉꯥꯏꯅ ꯂꯩꯕ ꯂꯩꯇꯕ ꯄꯥꯕꯨꯡꯗ ꯀꯔꯤꯁꯨ ꯃꯊꯧ ꯇꯥꯗꯦ꯫ ꯄꯥꯕꯨꯡꯒꯤꯗꯤ ꯅꯉꯣꯟꯗ ꯀꯥꯟꯅꯕꯇ ꯐꯪꯂꯒ ꯂꯣꯏꯔꯦ꯫" "ꯍꯦ ꯑꯄꯪꯕꯤ, ꯑꯩꯒꯤ ꯀꯥꯟꯅꯕ ꯍꯥꯏꯕ ꯅꯠꯇꯦꯅꯦ, ꯅꯪꯒꯤ ꯅꯨꯡꯉꯥꯏꯅꯕ ꯍꯥꯏꯕꯅꯤꯅꯦ꯫ ꯃꯥꯒꯤ ꯇꯣꯜꯂꯤꯕ ꯁꯦꯜ ꯑꯗꯨꯗꯤ ꯄꯨꯟꯁꯤ ꯆꯨꯞꯄ ꯊꯕꯛ ꯁꯨꯔꯒ ꯁꯦꯜ ꯇꯥꯜꯂꯕꯁꯨ ꯁꯤꯡꯕ ꯉꯝꯂꯔꯣꯏ꯫ ꯑꯩꯅ ꯍꯥꯏꯕꯁꯤ ꯌꯥꯎ, ꯃꯁꯤꯅ ꯅꯪꯒꯤ ꯑꯐꯕ ꯑꯣꯏꯒꯅꯤ꯫ ꯅꯪꯁꯦ ꯑꯩꯒꯤ ꯈꯨꯠꯇ ꯂꯩꯅꯦ꯫" "ꯄꯥꯕꯨꯡꯅ ꯃꯗꯨꯒꯤ ꯅꯨꯄꯥꯗꯨꯗ ꯂꯩꯌꯨ ꯍꯥꯏꯔꯒꯗꯤ ꯑꯩꯗꯤ ꯁꯨꯛꯂꯩ ꯂꯩꯔꯣꯏ꯫ ꯉꯁꯤꯃꯛ ꯑꯩꯒ ꯈꯪꯅꯔꯤꯕ ꯅꯨꯄꯥꯗꯨꯗ ꯑꯩ ꯆꯦꯟꯒꯅꯤ꯫" "ꯍꯣꯏꯅꯦ, ꯍꯣꯏꯅꯦ, ꯆꯦꯜꯂꯨ꯫ ꯅꯪ ꯈꯣꯝꯕ ꯍꯥꯏꯕ ꯅꯨꯄꯥ ꯑꯁꯤꯒꯤ ꯃꯒꯨꯟ ꯈꯪꯗ꯭ꯔꯤ ꯃꯥꯜꯂꯤ꯫ ꯃꯥꯒꯤ ꯃꯈꯨꯠꯇ ꯅꯪꯕꯨ ꯅꯥꯟꯊꯣꯛꯄ ꯉꯝꯒꯗꯧꯔꯤꯕ꯭ꯔꯣ?" ꯃꯁꯤ ꯍꯥꯏꯔꯝꯂꯒ ꯁꯅꯥꯖꯥꯎ ꯃꯌꯨꯝꯗꯒꯤ ꯊꯣꯛꯈꯤꯔꯝꯃꯤ꯫ ꯃꯆꯥꯂꯩꯃ ꯃꯄꯥꯅ ꯍꯥꯏꯔꯝꯂꯤꯕ ꯋꯥꯗꯨꯗ ꯁꯥꯎꯁꯨ ꯁꯥꯎꯅꯤꯡꯂꯝꯃꯤ, ꯑꯗꯨꯒ ꯋꯥꯈꯜꯁꯨ ꯅꯨꯡꯉꯥꯏꯔꯝꯗꯦ꯫ ꯃꯍꯥꯛ ꯈꯣꯝꯕꯒ ꯂꯩꯒꯗꯕꯩ ꯁꯔꯨꯛꯄꯨꯗꯤ ꯊꯥꯅꯤꯜꯒ ꯆꯦꯜꯂꯒꯦ ꯍꯥꯏꯅ ꯈꯜꯂꯝꯃꯤ꯫ ꯃꯆꯥꯂꯩꯃ ꯊꯤꯟꯊꯕ ꯂꯩꯇꯅ ꯊꯥꯅꯤꯜꯒ ꯎꯅꯔꯝꯃꯤ꯫ ꯊꯥꯅꯤꯜꯅ, "ꯃꯆꯥ, ꯀꯩ ꯂꯩꯔꯒꯦ ꯍꯥꯊꯨ ꯍꯥꯊꯨ ꯎꯅꯁꯤꯅ ꯀꯧꯔꯤꯁꯤꯕꯣ? ꯍꯌꯦꯡ ꯎꯅꯔꯁꯨ ꯌꯥꯕꯁꯤꯕꯨ?" "ꯑꯩꯈꯣꯏ ꯑꯅꯤ ꯉꯁꯤ ꯆꯦꯜꯂꯁꯤ꯫" "ꯀꯩꯅꯣ, ꯑꯁꯨꯛ ꯌꯥꯝ ꯊꯨꯅ? ꯌꯨꯝꯗ ꯄꯥꯕꯨꯡꯒ ꯈꯠꯅꯔꯛꯄ꯭ꯔꯣ?" "ꯑꯩꯈꯣꯏ ꯄꯥꯕꯨꯡꯒꯗꯤ ꯑꯗꯨꯝ ꯈꯠꯅꯔꯒ ꯂꯩꯔꯁꯤꯕꯨ꯫ ꯑꯗꯨꯒꯤ ꯅꯠꯇꯦ꯫ ꯅꯪ ꯅꯣꯏ ꯂꯩꯀꯥꯏꯒꯤ ꯈꯣꯝꯕꯗꯣ ꯈꯪꯕ꯭ꯔꯥ?" "ꯍꯣꯏ, ꯀꯔꯤꯒꯤ ꯈꯪꯉꯣꯏꯗꯕꯅꯣ? ꯑꯩꯈꯣꯏ ꯂꯩꯀꯥꯏꯗ ꯈ꯭ꯋꯥꯏꯗꯒꯤ ꯏꯅꯥꯛ ꯈꯨꯟꯕꯁꯦ ꯃꯥꯅꯤ꯫ ꯑꯩꯈꯣꯏꯗꯤ ꯃꯣꯏꯒꯤ ꯁꯦꯜꯁꯨ ꯃꯌꯥꯝ ꯇꯣꯜꯂꯤꯕꯅꯤ꯫ ꯑꯗꯨ ꯀꯩꯗꯧꯔꯒꯦ?" "ꯑꯩꯈꯣꯏ ꯄꯥꯕꯨꯡꯅ ꯃꯥꯒ ꯑꯩꯒ ꯂꯨꯍꯣꯡꯅꯕ ꯍꯥꯏꯔꯛꯑꯦ꯫ ꯌꯥꯗꯕ ꯌꯥꯔꯣꯏꯁꯨ ꯍꯥꯏ꯫ ꯑꯩꯈꯣꯏ ꯄꯥꯕꯨꯡꯗꯣ ꯃꯥꯒꯤ ꯁꯦꯜꯁꯨ ꯃꯌꯥꯝ ꯑꯃ ꯇꯣꯟꯕ ꯃꯥꯜꯂꯤ꯫ ꯑꯗꯨꯒꯤ ꯁꯤꯡꯕ ꯉꯝꯅꯅꯕꯒꯤ ꯑꯩꯁꯦ ꯃꯉꯣꯟꯗ ꯅꯝꯗꯨꯅ ꯂꯩꯍꯟꯅꯕ ꯍꯣꯠꯅꯕꯅꯤ꯫" "ꯑꯦ, ꯅꯣꯏ ꯄꯥꯕꯨꯡꯗꯨꯁꯨ ꯌꯥꯏꯅꯦ꯫" "ꯅꯪꯅ ꯈꯪꯂꯤꯕꯗꯨꯅꯤ, ꯑꯩꯈꯣꯏ ꯄꯥꯕꯨꯡꯗꯤ ꯁꯦꯜꯗ ꯌꯥꯝꯅ ꯆꯣꯞꯄꯅꯤ꯫ ꯑꯗꯨꯅ ꯑꯩꯈꯣꯏ ꯑꯅꯤ ꯉꯁꯤ ꯆꯦꯟꯈ꯭ꯔꯁꯤ, ꯅꯠꯇ꯭ꯔꯗꯤ ꯑꯩ ꯈꯣꯝꯕꯒꯤ ꯃꯈꯨꯠꯇ ꯁꯣꯏꯗꯅ ꯇꯥꯔꯅꯤ꯫" ꯃꯈꯣꯏ ꯑꯅꯤ ꯎꯅꯔꯤꯉꯩ ꯈꯣꯝꯕꯁꯨ ꯃꯈꯣꯏ ꯑꯅꯤꯅ ꯎꯅꯔꯤꯕ ꯃꯐꯝ ꯑꯗꯨꯗ ꯂꯥꯛꯂꯒ, "ꯑꯣ, ꯅꯪꯅ ꯑꯩꯒ ꯂꯨꯍꯣꯡꯁꯦ ꯍꯥꯏꯕꯗ ꯌꯥꯗ꯭ꯔꯤꯁꯤꯗꯤ ꯃꯁꯤꯒꯤ ꯅꯨꯄꯥꯁꯤꯒꯤ ꯃꯔꯝꯗ ꯑꯣꯏꯔꯦ꯫ ꯍꯣꯏ, ꯊꯥꯅꯤꯜ, ꯅꯪ ꯑꯩꯁꯦ ꯀꯅꯥꯅꯣ ꯍꯥꯏꯕ ꯈꯪꯗꯦ꯫ ꯑꯩꯒꯤ ꯂꯝꯕꯤꯗ ꯑꯌꯦꯠꯄ ꯄꯤꯔꯛꯀꯅꯨ꯫ ꯅꯣꯏ ꯅꯄꯥ ꯅꯆꯥꯒꯤ ꯄꯨꯟꯁꯤꯁꯦ ꯑꯩꯒꯤ ꯈꯨꯠꯇ ꯂꯩꯔꯤꯕꯅꯤ꯫ ꯑꯩꯒꯤ ꯁꯦꯜ ꯇꯣꯜꯂꯤꯕꯗꯨꯗꯤ ꯁꯤꯡꯅꯤꯗꯤ ꯈꯪꯗꯦ, ꯑꯗꯨꯒ ꯅꯨꯄꯤ ꯎꯅꯗꯨꯅ ꯂꯩꯅꯦ꯫" ꯊꯥꯅꯤꯜ ꯋꯥ ꯀꯩꯝꯇ ꯈꯨꯝꯗꯅ ꯇꯨꯃꯤꯟꯅ ꯂꯩꯔꯝꯃꯤ꯫ ꯊꯥꯅꯤꯜꯒꯤ ꯅꯨꯄꯥ ꯊꯣꯛꯇꯕ ꯃꯇꯧ ꯑꯗꯨꯗ ꯃꯆꯥꯂꯩꯃꯗꯤ ꯁꯥꯎꯅꯤꯡꯕꯅ ꯄ꯭ꯔꯣꯛ ꯄ꯭ꯔꯣꯛ ꯆꯥꯛꯂꯝꯃꯤ꯫ ꯈꯣꯝꯕꯅ, "ꯊꯥꯅꯤꯜ, ꯍꯌꯦꯡꯗꯒꯤ ꯃꯆꯥꯂꯩꯃꯒ ꯎꯅꯕ ꯌꯥꯔꯣꯏ꯫ ꯃꯍꯥꯛ ꯑꯁꯦ ꯑꯩꯒ ꯂꯨꯍꯣꯡꯒꯗꯧꯔꯕꯅꯤ꯫ ꯃꯁꯤꯗ ꯌꯥꯗ꯭ꯔꯗꯤ ꯅꯪ ꯑꯩꯕꯨ ꯐꯠꯇꯦ ꯍꯥꯏꯒꯅꯨ꯫" ꯃꯁꯤ ꯍꯥꯏꯔꯝꯂꯒ ꯈꯣꯝꯕ ꯆꯠꯈꯤꯔꯝꯃꯤ꯫ ꯈꯣꯝꯕ ꯆꯠꯈ꯭ꯔꯕ ꯃꯇꯨꯡꯗ ꯃꯆꯥꯂꯩꯃꯅ ꯁꯥꯎꯅ, "ꯊꯥꯅꯤꯜ, ꯀꯩꯒꯤꯅꯣ ꯅꯪꯅ ꯑꯗꯨꯛ ꯌꯥꯝꯅ ꯅꯨꯄꯥ ꯊꯣꯛꯇ꯭ꯔꯤꯁꯤꯕꯣ? ꯍꯧꯖꯤꯛꯃꯛ ꯑꯩꯕꯨ ꯄꯨꯗꯨꯅ ꯆꯠꯂꯣ꯫" "ꯅꯠꯇꯦ ꯃꯆꯥꯂꯩꯃ, ꯑꯩꯈꯣꯏ ꯑꯅꯤ ꯉꯁꯤ ꯆꯦꯜꯂꯗꯤ ꯈꯣꯝꯕꯅ ꯀꯔꯤ ꯇꯧꯔꯛꯀꯅꯤ? ꯃꯍꯥꯛ ꯌꯥꯝꯅ ꯁꯥꯊꯤꯕ ꯅꯨꯄꯥꯅꯤ꯫" "ꯑꯣ, ꯅꯪꯅ ꯄꯥꯝꯂꯤꯕꯁꯤꯗꯤ ꯑꯩꯁꯦ ꯈꯣꯝꯕꯒ ꯂꯩꯕꯗꯨꯅꯤꯅꯦ꯫ ꯅꯪꯕꯨ ꯑꯩ ꯅꯨꯡꯁꯤ ꯍꯥꯏꯕꯗꯥꯏꯅꯦ? ꯑꯩꯒꯤꯗꯃꯛꯇ ꯂꯦꯞꯄ ꯉꯝꯂꯔꯣꯏꯗ꯭ꯔꯣ?" "ꯍꯣꯏ, ꯑꯩ ꯅꯪꯕꯨ ꯊꯃꯣꯏ ꯁꯦꯡꯅꯗꯤ ꯅꯨꯡꯁꯤ꯫ ꯑꯗꯨꯕꯨ ꯈꯣꯝꯕꯁꯦ ꯀꯤꯖꯩ꯫ ꯃꯥꯗꯤ ꯇꯧꯒꯦꯇ ꯉꯝꯕꯅꯤ꯫ ꯃꯥꯒꯤ ꯃꯤꯆꯪ ꯁꯪꯒꯁꯨ ꯃꯌꯥꯝ ꯑꯃ ꯂꯩꯕꯅꯤ꯫ ꯑꯩꯈꯣꯏ ꯑꯅꯤ ꯆꯦꯟꯕꯁꯦ ꯑꯐꯕ ꯑꯣꯏꯔꯣꯏ꯫ ꯑꯗꯨ ꯑꯣꯏꯔꯒꯅ ꯃꯥꯅ ꯎꯔꯣꯏꯗꯕ ꯃꯐꯝ ꯑꯃꯗ ꯑꯩꯈꯣꯏ ꯑꯅꯤ ꯆꯦꯟꯈ꯭ꯔꯁꯤ꯫ ꯑꯩꯈꯣꯏꯅꯤ ꯃꯐꯝ ꯑꯗꯨꯗ ꯆꯦꯟꯈ꯭ꯔꯕꯗꯤ ꯑꯩꯒꯤ ꯄꯥꯕꯗꯤ ꯀꯅꯥꯒ ꯂꯩꯍꯧꯗꯣꯏꯕ? ꯃꯥꯒꯤꯗꯃꯛ ꯑꯩ ꯅꯠꯇꯅ ꯀꯅꯥ ꯂꯩꯔꯤꯒꯦ? ꯑꯗꯨꯒꯤꯁꯨ ꯃꯊꯛꯇ ꯑꯩꯅ ꯆꯦꯟꯈ꯭ꯔꯕꯗꯤ ꯑꯩꯈꯣꯏ ꯄꯥꯕꯁꯦ ꯈꯣꯝꯕꯅ ꯁꯣꯏꯗꯅ ꯍꯥꯠꯄꯤꯈ꯭ꯔꯅꯤ꯫ ꯑꯩ ꯄꯥꯕꯁꯨ ꯌꯥꯝꯅ ꯅꯨꯡꯁꯤ꯫ ꯑꯣ, ꯑꯁꯨꯛ ꯀꯨꯏꯅ ꯅꯨꯡꯁꯤꯅꯔꯛꯂꯒ ꯑꯩꯒꯤꯗꯃꯛꯇ ꯐꯥꯎꯕ ꯂꯦꯞꯄꯤꯕ ꯉꯝꯗꯕ꯫ ꯃꯆꯥ, ꯅꯪ ꯑꯩꯕꯨ ꯋꯥꯔꯧꯒꯅꯨ꯫ ꯃꯇꯥꯡꯅ ꯌꯥꯗꯕꯒꯤꯅꯤ꯫ ꯅꯪ ꯑꯩ ꯊꯨꯡꯅꯧ ꯍꯥꯏꯅ ꯇꯝꯂꯝꯗ꯭ꯔꯕ ꯃꯥꯜꯂꯦ꯫ ꯆꯠꯂꯁꯦ ꯊꯦꯡ꯫ ꯈꯣꯝꯕꯅ ꯎꯔꯗꯤ ꯑꯐꯕ ꯑꯣꯏꯔꯔꯣꯏ꯫" ꯃꯆꯥ ꯂꯩꯃ ꯌꯥꯝꯅ ꯄꯦꯟꯗꯅ, "ꯅꯪ ꯑꯩꯕꯨ ꯅꯨꯡꯁꯤꯕꯗꯒꯤ ꯍꯦꯟꯅ ꯈꯣꯝꯕꯕꯨ ꯀꯤꯔꯕ ꯅꯠꯇ꯭ꯔꯣ? ꯆꯠꯈ꯭ꯔꯣ꯫ ꯑꯩꯗꯤ ꯌꯨꯝꯗ ꯍꯜꯂꯔꯣꯏ꯫" "ꯀꯃꯥꯏꯅ ꯅꯊꯟꯇ ꯃꯐꯝ ꯑꯁꯤꯗ ꯂꯩꯍꯧꯒꯦ ꯍꯥꯏꯔꯤꯅꯣ? ꯅꯨꯃꯤꯠꯁꯨ ꯇꯥꯒꯗꯧꯔꯦ, ꯂꯥꯛꯑꯣ, ꯆꯠꯂꯁꯤ꯫ ꯑꯩꯈꯣꯏ ꯄꯥꯕꯨꯡꯗꯣ ꯑꯩ ꯂꯥꯛꯇ꯭ꯔꯦ ꯍꯥꯏꯅ ꯊꯤꯅꯔꯝꯃꯅꯤ꯫" "ꯑꯩꯒꯤꯗꯃꯛ ꯈꯟꯕꯤꯌꯨ ꯍꯥꯏꯗꯤ ꯆꯠꯂꯣ꯫ ꯅꯈꯣꯏ ꯄꯥꯕꯨꯡꯅ ꯅꯪꯕꯨ ꯉꯥꯏꯔꯝꯃꯅꯤ꯫" "ꯐꯔꯦ, ꯑꯗꯨꯗꯤ ꯑꯩ ꯆꯠꯂꯝꯃꯒꯦ, ꯅꯪꯁꯨ ꯍꯟꯈ꯭ꯔꯣ꯫" ꯃꯁꯤ ꯍꯥꯏꯗꯨꯅ ꯊꯥꯅꯤꯜ ꯍꯟꯈꯤꯔꯝꯃꯤ꯫ ꯊꯥꯅꯤꯜ ꯍꯟꯈ꯭ꯔꯕ ꯃꯇꯨꯡꯗ ꯃꯆꯥ ꯂꯩꯃꯗꯤ ꯌꯥꯝꯅ ꯄꯦꯟꯗꯅ ꯀꯞꯇꯨꯅ ꯂꯩꯔꯝꯃꯤ꯫ ꯉꯁꯥꯏꯗꯒꯤ ꯃꯈꯣꯏꯅ ꯇꯧꯔꯤꯕ ꯁꯥꯟꯅꯔꯤꯕꯗꯨ ꯂꯣꯏꯅ ꯅꯨꯄꯥ ꯑꯃꯅ ꯄꯨꯈ꯭ꯔꯤ ꯃꯄꯥꯜ ꯑꯗꯨꯗ ꯐꯝꯗꯨꯅ ꯇꯥꯗꯨꯅ ꯂꯩꯔꯝꯃꯤ꯫ ꯅꯨꯄꯥ ꯑꯗꯨꯒꯤ ꯃꯃꯤꯡ ꯂꯨꯆꯤꯡꯕ ꯀꯧꯏ꯫ ꯂꯨꯆꯤꯡꯕ ꯃꯆꯥ ꯂꯩꯃꯈꯣꯏꯒ ꯊꯪꯅꯅ ꯂꯩꯕ ꯈꯨꯜ ꯑꯗꯨꯗꯒꯤ ꯑꯣꯏꯔꯝꯃꯤ꯫ ꯃꯍꯥꯛ ꯃꯥꯒꯤ ꯅꯨꯡꯁꯤꯅꯖꯕꯤ ꯀꯥꯏꯅꯈꯤꯕꯗꯒꯤ ꯊꯃꯣꯏ ꯀꯥꯏꯗꯨꯅ ꯃꯆꯥ ꯂꯩꯃꯅ ꯂꯩꯔꯤꯕ ꯃꯐꯝ ꯑꯗꯨꯗ ꯄꯣꯊꯥꯗꯨꯅ ꯂꯩꯔꯝꯃꯤ꯫ ꯃꯍꯥꯛꯅ ꯄꯨꯈ꯭ꯔꯤ ꯃꯄꯥꯜꯗ ꯄꯣꯊꯥꯗꯨꯅ ꯂꯩꯔꯤꯉꯩ ꯃꯆꯥ ꯂꯩꯃꯈꯣꯏꯅ ꯁꯥꯟꯅꯔꯤꯕ ꯋꯥꯐꯝ ꯄꯨꯝꯕ ꯇꯥꯔꯝꯃꯤ꯫ ꯑꯗꯨꯕꯨ ꯃꯍꯥꯛ ꯋꯥꯗꯤ ꯀꯔꯤꯃꯠꯇ ꯉꯥꯡꯗꯅ ꯇꯨꯃꯤꯟꯅ ꯂꯩꯔꯝꯃꯤ꯫ ꯁꯣꯝꯗ ꯃꯆꯥ ꯂꯩꯃ ꯍꯧꯖꯤꯛ ꯅꯨꯃꯤꯠ ꯇꯥꯔꯕ ꯐꯥꯎꯕꯗ ꯃꯌꯨꯝꯗ ꯍꯟꯗꯅ ꯃꯐꯝ ꯑꯗꯨꯗ ꯊꯋꯥꯏ ꯅꯨꯡꯉꯥꯏꯇꯅ ꯑꯗꯨꯃꯛ ꯂꯩꯔꯝꯃꯤ꯫ ꯃꯍꯥꯛꯅ ꯃꯇꯣꯝꯇ, "ꯑꯩꯒꯤ ꯊꯋꯥꯏꯃꯛꯅꯤ ꯈꯟꯖꯕ ꯃꯍꯥꯛꯅꯁꯨ ꯑꯩꯒꯤꯗꯃꯛꯇ ꯂꯦꯞꯄꯤꯕ ꯉꯝꯗꯦ꯫ ꯑꯩꯕꯨ ꯍꯤꯡꯂꯨꯕꯒꯤ ꯀꯔꯤ ꯀꯥꯟꯅꯕ ꯂꯩꯔꯤꯕꯒꯦ? ꯁꯤꯈꯤꯕꯅ ꯍꯦꯟꯅ ꯐꯩ꯫" ꯑꯁꯤ ꯍꯥꯏꯗꯨꯅ ꯃꯆꯥ ꯂꯩꯃ ꯃꯅꯥꯛꯇ ꯂꯩꯔꯤꯕ ꯄꯨꯈ꯭ꯔꯤꯗꯨꯗ ꯆꯣꯡꯊꯒꯦ ꯍꯥꯏꯅ ꯇꯧꯔꯝꯃꯤ꯫ ꯃꯍꯥꯛꯅ ꯄꯨꯈ꯭ꯔꯤ ꯑꯗꯨꯗ ꯆꯣꯡꯊꯒꯦ ꯇꯧꯕꯗ ꯇꯨꯡꯂꯣꯝꯗꯒꯤ ꯂꯨꯆꯤꯡꯕꯅ ꯃꯈꯨꯠ ꯑꯗꯨ ꯆꯤꯡꯗꯨꯅ, "ꯅꯪꯕꯨ ꯉꯥꯎꯔꯕꯣ? ꯑꯁꯨꯛ ꯇꯥꯡꯅ ꯄꯣꯛꯄ ꯅꯄꯨꯟꯁꯤ ꯑꯗꯨꯕꯨ ꯅꯁꯥ ꯅꯊꯟꯇ ꯄꯥꯝꯃꯨꯗꯅ ꯁꯤꯖꯒꯦ ꯇꯧꯔꯤꯕꯗꯨꯕꯨ ꯀꯔꯤꯒꯤꯅꯣ?" "ꯑꯩꯒꯤ ꯈꯨꯠꯁꯦ ꯊꯥꯗꯣꯛ꯫ ꯑꯩ ꯍꯤꯡꯂꯨꯕꯗ ꯀꯥꯟꯅꯗ꯭ꯔꯦ꯫ ꯑꯩꯁꯦ ꯀꯥꯟꯅꯗ꯭ꯔꯕ ꯃꯤꯅꯤ꯫ ꯅꯪ ꯑꯩꯕꯨ ꯈꯥꯝꯒꯅꯨ꯫" "ꯑꯩꯁꯨ ꯈꯪꯏ, ꯅꯪꯒꯤ ꯐꯤꯕꯝꯁꯤꯗ ꯅꯪ ꯍꯤꯡꯅꯤꯡꯂꯝꯂꯔꯣꯏ ꯍꯥꯏꯕ꯫ ꯑꯗꯨꯕꯨ ꯅꯪꯒꯤꯗꯃꯛ ꯑꯩꯅ ꯂꯦꯞꯀꯅꯤ꯫" "ꯅꯪꯕꯨ ꯀꯅꯥ? ꯑꯩꯒꯤ ꯃꯔꯝꯗ ꯅꯪ ꯈꯪꯂꯕ꯭ꯔꯥ?" "ꯅꯪꯒꯤ ꯃꯔꯝꯗ ꯂꯣꯏꯅꯃꯛ ꯈꯪꯗ꯭ꯔꯒꯁꯨ ꯈꯔ ꯃꯈꯩꯗꯤ ꯈꯪꯏ꯫ ꯑꯩ ꯉꯁꯥꯏꯗꯒꯤ ꯄꯨꯈ꯭ꯔꯤ ꯃꯄꯥꯜꯁꯤꯗ ꯐꯝꯗꯨꯅ ꯅꯈꯣꯏꯒꯤ ꯋꯥꯔꯤ ꯄꯨꯝꯕ ꯇꯥꯔꯤꯕꯅꯤ꯫" ꯃꯆꯥꯂꯩꯃ ꯀꯞꯇꯨꯅ, "ꯅꯪꯕꯨ ꯑꯩꯒꯤꯗꯃꯛ ꯂꯦꯞꯄꯤꯕ ꯉꯝꯒꯗ꯭ꯔꯥ?" "ꯉꯝꯃꯣꯏ, ꯑꯩ ꯈꯪꯏ꯫ ꯑꯩꯒꯤ ꯅꯨꯡꯁꯤꯕ ꯃꯍꯥꯛꯅ ꯐꯥꯎꯕꯗ ꯑꯩꯒꯤꯗꯃꯛꯇ ꯂꯦꯞꯄꯤꯕ ꯉꯝꯗ꯭ꯔꯒ ꯀꯔꯝꯅ ꯂꯝꯂꯥꯟꯕ ꯅꯪꯅ ꯑꯩꯒꯤꯗꯃꯛꯇ ꯂꯦꯞꯄꯤꯕ ꯉꯝꯒꯅꯤ?" ꯂꯨꯆꯤꯡꯕꯗꯤ ꯃꯆꯥꯂꯩꯃꯕꯨ ꯃꯥꯒꯤ ꯂꯩꯈꯤꯗ꯭ꯔꯕꯤ, ꯀꯥꯏꯅꯈ꯭ꯔꯕꯤ ꯅꯨꯡꯁꯤꯅꯕꯤ ꯑꯗꯨꯒ ꯃꯁꯛ ꯃꯥꯟꯅꯕ ꯑꯗꯨꯗ ꯅꯨꯡꯁꯤꯕ ꯐꯥꯎꯔꯗꯨꯅ, "ꯑꯩ ꯅꯪꯒꯤꯗꯃꯛꯇ ꯂꯦꯞꯄ ꯉꯝꯒꯅꯤ꯫ ꯂꯥꯛꯑꯣ, ꯑꯩꯈꯣꯏ ꯌꯨꯝꯗ ꯆꯠꯂꯁꯤ꯫ ꯑꯩꯕꯨ ꯆꯤꯡꯅꯒꯅꯨ꯫ ꯑꯩ ꯅꯪꯕꯨ ꯀꯩꯁꯨ ꯇꯧꯔꯣꯏ꯫" ꯃꯁꯤ ꯍꯥꯏꯗꯨꯅ ꯂꯨꯆꯤꯡꯕꯅ ꯃꯆꯥꯂꯩꯃꯕꯨ ꯃꯈꯨꯠ ꯑꯗꯨ ꯆꯤꯡꯗꯨꯅ ꯄꯨꯔꯝꯃꯤ꯫ ꯃꯆꯥꯂꯩꯃ ꯂꯨꯆꯤꯡꯕꯅ ꯃꯈꯨꯠꯇ ꯄꯥꯏꯗꯨꯅ ꯆꯤꯡꯕ ꯑꯗꯨꯗ ꯀꯩꯁꯨ ꯍꯥꯏꯗꯅ ꯆꯠꯂꯝꯃꯤ꯫ ꯃꯇꯝꯗꯨ ꯑꯍꯤꯡ ꯑꯣꯏꯕꯅ ꯂꯨꯆꯤꯡꯕꯅ ꯃꯆꯥꯂꯩꯃꯕꯨ ꯆꯤꯡꯗꯨꯅ ꯄꯨꯕꯗ ꯀꯅꯥꯅꯁꯨ ꯎꯔꯝꯗꯦ꯫ ꯑꯁꯣꯝꯗꯅ ꯂꯨꯆꯤꯡꯕꯒꯤ ꯃꯃꯥ ꯊꯕꯥꯗꯤ ꯃꯆꯥꯅꯨꯄꯥ ꯂꯨꯆꯤꯡꯕꯅ ꯍꯧꯖꯤꯛ ꯐꯥꯎꯕ ꯍꯜꯂꯛꯇꯕ ꯑꯁꯤꯗ ꯌꯥꯝꯅ ꯄꯥꯈꯠꯂꯝꯃꯤ꯫ ꯃꯍꯥꯛꯅ ꯃꯆꯥꯅꯨꯄꯤ ꯂꯩꯁꯦꯝꯕꯤꯗ, "ꯏꯃꯥꯒꯤ ꯂꯩꯁꯤ, ꯅꯕꯨꯡꯗꯣ ꯍꯧꯖꯤꯛ ꯐꯥꯎꯕ ꯍꯜꯂꯛꯇꯦꯅꯦ꯫ ꯃꯥꯕꯨ ꯀꯩꯗꯧꯔꯕꯖꯥꯠꯅꯣ? ꯅꯨꯃꯤꯗꯥꯡ ꯊꯦꯡꯅ ꯍꯜꯂꯛꯂꯕꯁꯨ ꯃꯥꯒꯤ ꯍꯜꯂꯛꯄꯒꯤ ꯃꯇꯝꯗꯤ ꯑꯣꯏꯔꯦ꯫" "ꯈꯪꯗ꯭ꯔꯦꯗ ꯏꯃꯥ, ꯇꯥꯆꯧꯁꯦ ꯏꯆꯦ ꯂꯤꯂꯤꯒꯤ ꯋꯥꯈꯜꯗ ꯑꯗꯨꯝ ꯉꯥꯎꯗꯨꯅ ꯂꯩ꯫ ꯌꯥꯝꯅ ꯊꯨꯅ ꯑꯇꯣꯞꯄ ꯅꯨꯄꯤ ꯑꯃꯒ ꯂꯨꯍꯣꯡꯕꯤꯗ꯭ꯔꯕꯗꯤ ꯁꯣꯏꯗꯅ ꯉꯥꯎꯕ ꯇꯥꯔꯦ꯫ ꯌꯥꯝꯅ ꯂꯨꯔꯤꯕꯗꯤ ꯅꯨꯄꯤ ꯀꯣꯏꯌꯨ ꯌꯥꯗ꯭ꯔꯤꯕꯁꯤꯅꯤ꯫ ꯑꯗꯨꯅꯤ, ꯑꯩꯈꯣꯏ ꯇꯥꯆꯧꯁꯦ ꯅꯨꯄꯤ ꯃꯁꯛ ꯐꯖ ꯐꯖꯕꯅꯗꯤ ꯀꯣꯏꯔꯛꯄꯅꯤ꯫ ꯃꯥꯅ ꯄꯥꯝꯗꯕꯒꯤꯗꯤ ꯈꯪꯗ꯭ꯔꯦ꯫ ꯀꯃꯥꯏꯅ ꯇꯧꯒꯗꯕꯅꯣ? ꯅꯆꯥꯅꯨꯄꯥ ꯑꯃꯈꯛꯇ ꯌꯥꯎꯖꯕꯁꯦ ꯃꯌꯨꯝ ꯄꯥꯟꯗꯅ ꯑꯉꯥꯎꯕꯒꯨꯝꯅ ꯂꯩꯍꯧꯒꯗꯧꯔꯤꯕ꯭ꯔꯥ ꯈꯪꯗꯦ꯫" ꯃꯇꯝ ꯑꯗꯨꯗ ꯂꯨꯆꯤꯡꯕ ꯃꯆꯥꯂꯩꯃꯕꯨ ꯄꯨꯗꯨꯅ ꯃꯌꯨꯝꯗ ꯌꯧꯔꯛꯂꯝꯃꯤ꯫ ꯃꯆꯥꯂꯩꯃꯗꯤ ꯂꯨꯆꯤꯡꯕ ꯈꯣꯏꯒꯤ ꯌꯨꯝ ꯑꯗꯨ ꯎꯕꯗ ꯃꯇꯣꯝꯇ, "ꯌꯨꯝꯁꯤꯗꯤ ꯑꯣꯟꯊꯣꯛꯅ ꯐꯖꯈ꯭ꯔꯦꯗ꯫ ꯑꯁꯨꯛ ꯅꯨꯡꯉꯥꯏꯕ ꯌꯨꯝꯁꯤꯗꯤ ꯄꯣꯛꯄꯗꯒꯤ ꯎꯖꯔꯛꯇ꯭ꯔꯤ꯫" ꯂꯩꯁꯦꯝꯕꯤꯒ ꯊꯕꯥꯒꯗꯨ ꯂꯨꯆꯤꯡꯕ ꯍꯜꯂꯛꯄ ꯑꯗꯨ ꯈꯪꯂꯗꯨꯅ ꯃꯄꯥꯟꯗ ꯊꯣꯔꯛꯂꯝꯃꯤ꯫ "ꯏꯆꯥ ꯍꯜꯂꯛꯑꯦꯗꯅ꯫ ꯍꯩꯃꯥ, ꯀꯅꯥꯅꯣꯅꯦ ꯅꯪꯒꯤ ꯇꯨꯡꯗ ꯂꯦꯞꯂꯤꯕꯗꯨꯕꯣ?" ꯃꯆꯥ ꯂꯩꯃ ꯂꯨꯆꯤꯡꯕꯒꯤ ꯇꯨꯡꯗ ꯂꯦꯞꯂꯝꯕꯗꯒꯤ ꯃꯥꯡꯗ ꯂꯥꯛꯇꯨꯅ, "ꯏꯃꯥ, ꯑꯩꯒꯤ ꯃꯤꯡ ꯃꯆꯥ ꯂꯩꯃ ꯀꯧꯏ, ꯊꯪꯅꯕ ꯈꯨꯜ ꯑꯁꯤꯗꯒꯤꯅꯤ꯫" ꯃꯆꯥ ꯂꯩꯃꯒꯤ ꯃꯁꯛ ꯎꯕꯗ ꯂꯩꯁꯤꯂꯦꯝꯕꯤꯒ ꯊꯕꯥꯒ ꯉꯛꯅ ꯃꯆꯥ ꯂꯩꯃꯕꯨ ꯌꯦꯡꯂꯝꯃꯤ꯫ ꯃꯆꯥ ꯂꯩꯃꯅ ꯃꯇꯣꯝꯇ, "ꯀꯔꯤꯒꯤꯅꯣ ꯑꯩꯉꯣꯟꯗ ꯑꯁꯨꯛ ꯃꯨꯟꯅ ꯌꯦꯡꯂꯤꯕꯁꯤꯕꯣ? ꯑꯩꯕꯨ ꯃꯤꯒ ꯃꯥꯟꯗ꯭ꯔꯕ ꯖꯥꯠꯂꯥ?" ꯂꯨꯆꯤꯡꯕꯅ, "ꯀꯩꯅꯣ ꯅꯈꯣꯏꯕꯣ? ꯃꯤꯒ ꯑꯝꯇ ꯎꯗꯕꯒꯨꯝꯅ ꯅꯨꯄꯤꯁꯤꯗ ꯃꯨꯟꯅ ꯌꯦꯡꯉꯤꯗꯨꯕꯣ?" "ꯏꯕꯨꯡꯉꯣ, ꯅꯨꯄꯤꯁꯤ ꯂꯤꯂꯤꯗꯤ ꯅꯠꯇꯦꯀꯣ?" "ꯏꯃꯥ, ꯁꯤꯈ꯭ꯔꯕ ꯃꯤꯕꯨ ꯀꯃꯥꯏꯅ ꯑꯃꯨꯛ ꯍꯤꯡꯂꯛꯀꯗꯧꯔꯤꯕꯅꯣ?" "ꯏꯕꯦꯝꯃ, ꯂꯥꯛꯑꯣ, ꯂꯥꯛꯑꯣ, ꯏꯃꯨꯡꯗ ꯆꯪꯉꯁꯤ꯫" ꯃꯁꯤ ꯍꯥꯏꯗꯨꯅ ꯊꯕꯥꯅ ꯃꯆꯥ ꯂꯩꯃꯕꯨ ꯏꯃꯨꯡꯗ ꯄꯨꯔꯝꯃꯤ꯫ "ꯕꯦꯝꯃ, ꯅꯪꯒꯤ ꯃꯤꯡꯗꯣ ꯃꯆꯥ ꯂꯩꯃ ꯍꯥꯏꯕꯅꯤꯀꯣ?" "ꯍꯣꯏ, ꯏꯃꯥ꯫" "ꯑꯗꯣ ꯅꯪꯕꯨ ꯑꯩꯈꯣꯏ ꯏꯆꯥꯅꯨꯄꯥꯒ ꯈꯪꯅꯕ ꯀꯌꯥꯝ ꯀꯨꯏꯔꯒꯦ?" ꯃꯆꯥ ꯂꯩꯃ ꯀꯔꯤꯁꯨ ꯈꯨꯝꯗ ꯇꯨꯃꯤꯟ ꯂꯩꯔꯝꯃꯤ꯫ ꯃꯆꯥ ꯂꯩꯃꯅ ꯇꯨꯃꯤꯟꯅ ꯂꯩꯈꯤꯕꯗꯨꯗ ꯂꯨꯆꯤꯡꯕꯅ ꯑꯣꯏꯅ ꯋꯥꯐꯝ ꯄꯨꯝꯕ ꯃꯃꯥꯗ ꯍꯥꯏꯔꯝꯃꯤ꯫ ꯂꯨꯆꯤꯡꯕꯅ, "ꯑꯩꯁꯨ ꯃꯥꯅ ꯍꯥꯏꯕꯒꯤ ꯈꯪꯕꯅꯤ꯫" "ꯕꯦꯝꯃ, ꯏꯆꯥꯅꯨꯄꯥꯁꯤꯅ ꯍꯥꯏꯔꯤꯕꯁꯤ ꯑꯆꯨꯝꯕꯔꯥ?" "ꯆꯨꯝꯃꯤ, ꯏꯃꯥ꯫" "ꯑꯁ, ꯌꯥꯝ ꯅꯨꯡꯉꯥꯏꯇꯦꯅꯦ꯫ ꯑꯗꯨꯕꯨ ꯍꯧꯖꯤꯛꯇꯤ ꯀꯩꯁꯨ ꯈꯜꯂꯨꯔꯅꯨ꯫ ꯅꯪꯒꯤꯗꯃꯛ ꯑꯩꯈꯣꯏ ꯃꯌꯥꯝ ꯂꯩꯔꯤꯁꯤꯗꯤ꯫ ꯑꯩꯈꯣꯏꯁꯨ ꯄꯪꯅꯣꯞ ꯅꯣꯞꯄ ꯏꯃꯨꯡꯗꯤ ꯅꯠꯇꯦ꯫ ꯃꯣꯏꯅ ꯀꯔꯤꯁꯨ ꯇꯧꯕ ꯉꯝꯂꯣꯏ꯫" "ꯍꯣꯏ, ꯏꯃꯥ꯫" "ꯆꯥꯛꯁꯨ ꯆꯥꯔꯛꯑꯝꯈꯤꯔꯣꯏꯅꯦꯍꯦ꯫ ꯏꯃꯥꯒꯤ ꯂꯩꯁꯤ, ꯅꯅꯝꯃꯁꯦ ꯆꯥꯛ ꯆꯥꯃꯤꯟꯅꯔꯨꯔꯣ꯫ ꯅꯣꯏ ꯇꯥꯆꯧꯒ ꯉꯁꯤ ꯑꯍꯥꯟꯕ ꯊꯦꯡꯅꯕꯅꯤꯅ ꯆꯥꯛ ꯆꯥꯃꯤꯟꯅꯕꯗꯣ ꯏꯀꯥꯏꯔꯝꯒꯅꯤ꯫" "ꯍꯣꯏ, ꯏꯃꯥ꯫" "ꯂꯥꯛꯑꯣ ꯏꯅꯝꯃ, ꯆꯥꯛ ꯆꯥꯎꯔꯁꯦ꯫" ꯑꯁꯤ ꯍꯥꯏꯗꯨꯅ ꯂꯩꯁꯤꯂꯦꯝꯕꯤꯅ ꯃꯆꯥ ꯂꯩꯃꯕꯨ ꯆꯥꯛꯈꯨꯝꯗ ꯄꯨꯔꯝꯃꯤ꯫ ꯃꯈꯣꯏ ꯑꯅꯤ ꯆꯪꯈ꯭ꯔꯕ ꯃꯇꯨꯡꯗ ꯊꯕꯥꯅ, "ꯅꯪꯕꯨ ꯇꯁꯦꯡꯅ ꯅꯨꯄꯤꯁꯤꯕꯨ ꯅꯨꯡꯁꯤꯔꯕ꯭ꯔꯅꯦ? ꯃꯥꯒ ꯂꯨꯍꯣꯡꯒꯗꯕꯁꯤꯕꯨ ꯅꯪꯕꯨ ꯌꯥꯅꯤꯡꯂꯕ꯭ꯔꯣ?" "ꯍꯣꯏ, ꯏꯃꯥ꯫ ꯅꯆꯥꯒꯤ ꯄꯨꯟꯁꯤꯁꯦ ꯂꯨꯍꯣꯡꯂꯔꯣꯏ ꯍꯥꯏꯅ ꯈꯜꯂꯝꯂꯕꯅꯤ꯫ ꯑꯗꯨꯕꯨ ꯅꯨꯄꯤꯁꯦ ꯎꯔꯨꯕ ꯃꯤꯀꯨꯞꯇꯒꯤ ꯑꯩꯒꯤ ꯂꯩꯈꯤꯗꯕꯤ ꯂꯤꯂꯤꯗꯨꯒ ꯆꯞ ꯃꯥꯟꯅꯩ꯫ ꯂꯤꯂꯤꯗ ꯐꯥꯎꯈꯤꯕ ꯅꯨꯡꯁꯤꯕꯗꯣ ꯃꯉꯣꯟꯗꯁꯨ ꯆꯞ ꯃꯥꯟꯅꯅ ꯐꯥꯎꯏ꯫ ꯑꯗꯨꯅ ꯑꯩ ꯃꯥꯒ ꯂꯨꯍꯣꯡꯂꯒꯦ ꯍꯥꯏꯅ ꯈꯜꯂꯤ꯫" "ꯐꯔꯦ, ꯐꯔꯦ, ꯏꯆꯥꯅꯕꯨ ꯄꯥꯝꯂꯕꯗꯤ꯫ ꯆꯣ, ꯆꯣ, ꯆꯥꯛꯇꯣ ꯆꯥꯔꯨꯔꯣ꯫" ꯂꯨꯆꯤꯡꯕ ꯍꯣꯏ ꯍꯥꯏꯔꯝꯂꯒ ꯆꯠꯈꯤꯔꯝꯃꯤ꯫ ꯂꯩꯁꯤꯂꯦꯝꯕꯤꯅ, "ꯏꯅꯝꯃ, ꯆꯥ ꯍꯥꯞꯄꯛꯀꯦ꯫" "ꯌꯥꯔꯅꯤꯗ, ꯑꯣꯛꯑꯦ꯫" "ꯆꯥꯁꯤꯜꯂꯣ, ꯑꯩꯉꯣꯟꯗ ꯏꯀꯥꯏꯔꯤꯔꯣ?" "ꯅꯠꯇꯦꯗ, ꯑꯣꯛꯑꯕ ꯑꯗꯨꯒꯤꯅꯤ꯫" "ꯏꯅꯝꯃ, ꯑꯩꯈꯣꯏ ꯇꯥꯆꯧꯁꯦ ꯅꯨꯡꯊꯤꯟ ꯅꯨꯃꯤꯠ ꯈꯨꯗꯤꯡꯒꯤ ꯋꯥ ꯏꯉꯥꯡ ꯉꯥꯡꯗ ꯇꯨꯃꯤꯟ ꯇꯨꯃꯤꯟ ꯂꯩꯕꯅꯤ꯫ ꯑꯗꯨꯕꯨ ꯉꯁꯤꯗꯤ ꯏꯅꯝꯃ ꯂꯩꯕꯒꯤꯔ ꯈꯪꯗꯦ, ꯅꯣꯛꯐꯦꯠ ꯅꯣꯛꯐꯦꯠ ꯇꯧꯗꯨꯅ ꯋꯥꯒꯁꯦ ꯉꯥꯡꯉꯤ꯫" ꯃꯆꯥꯂꯩꯃ ꯂꯨꯆꯤꯡꯕꯗ ꯍꯥꯏꯐꯦꯠ ꯌꯦꯡꯂꯒ ꯃꯣꯃꯣꯟ ꯅꯣꯛꯂꯝꯃꯤ꯫ "ꯏꯅꯝꯃ, ꯆꯥꯛ ꯆꯥꯕꯁꯨ ꯂꯣꯏꯔꯕꯅꯤꯅ ꯄꯣꯊꯥꯅꯕ ꯇꯧꯔꯁꯦ꯫" "ꯍꯣꯏ, ꯍꯣꯏ, ꯅꯣꯏ ꯇꯥꯆꯧ ꯂꯣꯏꯔꯕ ꯃꯇꯨꯡꯗ ꯄꯣꯊꯥꯔꯨꯔꯁꯦ꯫" "ꯌꯥꯔꯅꯤꯌꯦ, ꯄꯣꯊꯥꯔꯨꯔꯣ, ꯋꯥꯔꯝꯃꯅꯤꯌꯦ꯫" "ꯑꯗꯨꯗꯤ ꯑꯩ ꯍꯧꯒꯠꯂꯝꯃꯒꯦꯀꯣ꯫" ꯑꯁꯤ ꯍꯥꯏꯗꯨꯅ ꯂꯩꯁꯤꯂꯦꯝꯕꯤꯒ ꯃꯆꯥꯂꯩꯃꯒꯗꯣ ꯄꯣꯊꯥꯅꯕ ꯂꯩꯁꯤꯂꯦꯝꯕꯤꯒꯤ ꯀꯥꯗ ꯆꯪꯈꯤꯔꯝꯃꯤ꯫ ꯃꯈꯣꯏ ꯑꯅꯤ ꯆꯠꯈ꯭ꯔꯕ ꯃꯇꯨꯡꯗ ꯂꯨꯆꯤꯡꯕꯅ ꯃꯇꯣꯝꯇ, "ꯑꯩꯒꯤ ꯂꯤꯂꯤꯒ ꯃꯁꯛ ꯀꯔꯤꯁꯨ ꯈꯦꯠꯅꯕ ꯂꯩꯇꯦ꯫ ꯈꯦꯠꯅꯕ ꯍꯥꯏꯕ ꯈꯨꯅꯣꯛ ꯈꯛꯇꯅꯤ꯫ ꯏꯁꯣꯔꯅ ꯑꯩꯒꯤ ꯑꯋꯥꯕꯁꯦ ꯌꯦꯡꯕ ꯉꯝꯗ꯭ꯔꯗꯨꯅ ꯃꯆꯥꯂꯩꯃꯒ ꯊꯦꯡꯅꯍꯟꯕ ꯃꯥꯜꯂꯤ꯫ ꯅꯪꯗꯤ ꯑꯩꯒꯤꯗꯃꯛꯇ ꯏꯁꯣꯔꯅ ꯊꯥꯕꯤꯔꯛꯄꯅꯤ꯫ ꯑꯩꯒꯤ ꯂꯤꯂꯤꯒ ꯄꯨꯟꯁꯤ ꯂꯩꯕꯨꯜ ꯁꯦꯝꯕ ꯉꯝꯈꯤꯗ꯭ꯔꯕꯁꯨ, ꯅꯪꯕꯨꯗꯤ ꯑꯩꯒ ꯄꯨꯟꯁꯤ ꯂꯩꯕꯨꯜ ꯁꯦꯝꯃꯤꯟꯅꯗꯨꯅ ꯄꯨꯟꯁꯤ ꯆꯨꯞꯄ ꯑꯩꯒꯤ ꯅꯥꯛꯇ ꯂꯦꯡꯗꯅ ꯊꯝꯒꯅꯤ꯫" "ꯏꯅꯝꯃ, ꯑꯩꯗꯤ ꯇꯨꯝꯅꯤꯡꯕꯅ ꯌꯥꯗ꯭ꯔꯦ꯫ ꯑꯩ ꯇꯨꯝꯃꯦꯀꯣ꯫" "ꯍꯣꯏ, ꯍꯣꯏ, ꯇꯨꯝꯃꯣ꯫" ꯃꯆꯥꯂꯩꯃ ꯇꯨꯝꯅ ꯇꯨꯝꯅ ꯃꯊꯟꯇ, "ꯀꯩꯅꯣ ꯑꯩꯅ ꯇꯧꯔꯤꯕꯁꯦ? ꯀꯅꯥꯅꯣ ꯀꯔꯤꯅꯣ ꯈꯪꯗꯅ ꯂꯝꯂꯥꯟꯕ ꯑꯁꯤꯗ ꯊꯥꯖꯕ ꯊꯝꯗꯨꯅ ꯃꯉꯣꯟꯗ ꯂꯩꯁꯤꯜꯂꯛꯂꯤꯕꯁꯤꯕꯨ? ꯑꯩꯕꯨ ꯃꯐꯝꯁꯤꯗ ꯂꯩꯁꯤꯔꯥ? ꯅꯠꯇ꯭ꯔꯒ ꯃꯣꯏꯅ ꯎꯗ꯭ꯔꯤꯉꯩꯗ ꯂꯣꯟꯅ ꯆꯦꯜꯂꯁꯤꯔꯥ? ꯃꯈꯣꯏꯁꯦ ꯐꯠꯇꯕ ꯃꯤꯗꯤ ꯃꯥꯟꯗꯦ꯫" ꯃꯆꯥꯂꯩꯃ ꯋꯥꯈꯜ ꯑꯗꯨ ꯈꯟꯅ ꯈꯟꯅ ꯇꯨꯝꯈꯤꯔꯝꯃꯤ꯫ ꯑꯁꯨꯝꯅ ꯅꯨꯃꯤꯠ ꯑꯗꯨ ꯍꯧꯈꯤꯔꯝꯃꯤ꯫ ꯑꯁꯣꯝꯗꯗꯤ ꯃꯆꯥꯂꯩꯃꯅ ꯃꯌꯨꯝꯗ ꯍꯜꯂꯛꯇꯕꯗꯨꯗ ꯃꯄꯥ ꯁꯅꯥꯖꯥꯎꯅ ꯀꯣꯏꯊꯤ ꯊꯤꯔꯝꯃꯤ꯫ ꯃꯆꯥꯅ ꯌꯨꯝꯗ ꯍꯜꯂꯛꯇ꯭ꯔꯦ ꯄꯥꯎ ꯇꯥꯕꯗ ꯈꯣꯝꯕ ꯊꯥꯅꯤꯜ ꯈꯣꯏꯗ ꯆꯠꯇꯨꯅ, "ꯍꯦ ꯊꯥꯅꯤꯜ, ꯅꯪ ꯑꯩꯒꯤ ꯃꯆꯥꯂꯩꯃꯗꯨ ꯀꯗꯥꯏꯗ ꯂꯣꯠꯂꯒ ꯊꯝꯃꯤ?" "ꯀꯔꯤ ꯍꯥꯏꯕꯅꯣ ꯇꯥꯃꯣ? ꯀꯩꯗꯧꯕꯒꯤ ꯑꯩꯗꯤ ꯃꯆꯥꯂꯩꯃꯕꯨ ꯂꯣꯠꯇꯨꯅ ꯊꯝꯒꯗꯧꯔꯤꯕꯅꯣ?" "ꯅꯆꯤꯟ ꯊꯤꯒꯅꯨ꯫ ꯅꯪꯅ ꯂꯣꯠꯄꯒꯤ ꯅꯠꯇ꯭ꯔꯣ ꯃꯥꯅ ꯉꯔꯥꯡꯗꯒꯤ ꯃꯌꯨꯝꯗ ꯍꯜꯂꯛꯇ꯭ꯔꯤꯁꯦ?" "ꯑꯁꯦꯡꯕꯅꯦ ꯇꯥꯃꯣ, ꯑꯩ ꯃꯥꯕꯨ ꯂꯣꯠꯇꯦ꯫ ꯉꯔꯥꯡ ꯃꯥꯒ ꯎꯅꯔꯨꯔꯕ ꯃꯇꯨꯡꯗ ꯑꯩ ꯍꯜꯂꯛꯏ꯫ ꯃꯥꯗꯤ ꯍꯜꯂꯁꯦ ꯍꯥꯏꯕꯗ ꯌꯥꯗꯕꯒꯤ ꯃꯐꯝ ꯑꯗꯨꯗ ꯂꯩꯍꯧꯕꯅꯤ꯫" "ꯁꯦꯡꯉꯦꯀꯣ?" "ꯍꯣꯏ ꯇꯥꯃꯣ꯫" "ꯑꯗꯨꯗꯤ ꯃꯍꯥꯛ ꯀꯗꯥꯏꯗ ꯂꯩꯔꯝꯒꯅꯤ?" ꯃꯁꯤ ꯍꯥꯏꯗꯨꯅ ꯈꯣꯝꯕ ꯃꯣꯏꯒꯤ ꯀꯥꯡꯕꯨ ꯑꯗꯨ ꯈꯔꯒ ꯊꯥꯅꯤꯜꯈꯣꯏꯒꯤ ꯌꯨꯝꯗꯒꯤ ꯆꯠꯈꯤꯔꯝꯃꯤ꯫ ꯈꯣꯝꯕ ꯅꯨꯃꯤꯠ ꯆꯨꯞꯄ ꯑꯃ ꯃꯈꯣꯏꯒꯤ ꯀꯥꯡꯕꯨ ꯈꯔꯒ ꯃꯆꯥ ꯂꯩꯃꯕꯨ ꯊꯤꯔꯝꯃꯤ꯫ ꯀꯣꯟꯅꯊꯪꯗ ꯀꯨꯃꯥꯔꯅ, "ꯏꯇꯥꯎ ꯈꯣꯝꯕ, ꯋꯥꯔꯦꯗ, ꯇꯣꯛꯑꯁꯤ꯫ ꯃꯥ ꯅꯠꯇ꯭ꯔꯁꯨ ꯑꯇꯣꯞꯄ ꯅꯨꯄꯤ ꯐꯖ ꯐꯖꯕ ꯃꯌꯥꯝ ꯂꯩ꯫" "ꯌꯥꯗꯦ ꯏꯇꯥꯎ, ꯃꯥꯅ ꯂꯣꯠꯀꯦ ꯍꯥꯏꯅ ꯂꯣꯠꯂꯕꯗ ꯀꯗꯥꯏ ꯐꯥꯎꯕ ꯂꯣꯠꯄ ꯉꯝꯃꯣꯏ꯫ ꯈꯣꯝꯕ ꯑꯩꯒꯤ ꯈꯨꯠꯇꯒꯤ ꯅꯥꯟꯊꯣꯛꯄ ꯉꯝꯒꯗ꯭ꯔꯣ? ꯃꯍꯥꯛ ꯑꯩꯈꯣꯏꯒ ꯊꯪꯅꯔꯤꯕ ꯈꯨꯜ ꯑꯁꯤꯗ ꯁꯣꯏꯗꯅ ꯆꯠꯂꯝꯕ ꯌꯥꯏ꯫ ꯑꯗꯨꯅ ꯃꯁꯤꯗ ꯆꯠꯇꯨꯅ ꯊꯤꯔꯨꯁꯤ꯫ ꯑꯩꯈꯣꯏ ꯃꯔꯤ ꯃꯉꯥ ꯆꯠꯂꯒ ꯅꯈꯣꯏꯒꯤ ꯑꯋꯥꯃꯟꯗꯣ ꯑꯩꯅ ꯆꯞ ꯆꯥꯅ ꯄꯤꯒꯅꯤ꯫" ꯑꯁꯨꯝꯅ ꯈꯣꯝꯕ ꯑꯃꯗꯤ ꯃꯥꯒꯤ ꯀꯥꯡꯕꯨ ꯈꯔ ꯃꯆꯥ ꯂꯩꯃꯅ ꯂꯩꯔꯤꯕ ꯈꯨꯜ ꯑꯗꯨꯗ ꯃꯆꯥ ꯂꯩꯃꯕꯨ ꯊꯤꯕ ꯆꯠꯂꯝꯃꯤ꯫ ꯃꯈꯣꯏꯅ ꯁꯨꯝ ꯊꯤꯔꯛꯄꯗ ꯃꯆꯥ ꯂꯩꯃꯅ ꯂꯩꯔꯤꯕ ꯌꯨꯝ ꯑꯗꯨꯗ ꯆꯪꯂꯛꯂꯝꯃꯤ꯫ ꯃꯈꯣꯏꯅ ꯌꯨꯝ ꯑꯗꯨꯗ ꯍꯦꯛ ꯆꯪꯂꯛꯄꯗ ꯃꯆꯥ ꯂꯩꯃ ꯁꯨꯃꯥꯡꯗ ꯋꯥꯏ ꯁꯤꯠꯇꯨꯅ ꯂꯩꯔꯝꯃꯤ꯫ ꯃꯆꯥ ꯂꯩꯃ ꯈꯣꯝꯕꯈꯣꯏ ꯂꯥꯛꯄ ꯎꯕ ꯑꯗꯨꯗ ꯄꯥꯈꯠꯂꯗꯨꯅ, "ꯅꯣꯏꯗꯤ ꯃꯐꯝꯁꯤꯗ ꯀꯩꯗꯧꯕ ꯂꯥꯛꯄꯅꯣ?" "ꯑꯣ, ꯅꯪꯗꯤ ꯁꯤꯗ ꯃꯤꯅꯥꯏ ꯑꯣꯏꯔꯒ ꯂꯩꯔꯝꯂꯤꯕꯣꯏꯔꯦ꯫ ꯑꯩꯒ ꯂꯩꯗꯨꯅ ꯅꯈꯨꯠꯇ ꯍꯥꯝꯂꯒ ꯊꯝꯕꯤꯒꯦ ꯍꯥꯏꯕ ꯌꯥꯗꯗꯨꯅ ꯃꯁꯤꯗꯩꯁꯤꯗ ꯃꯤꯅꯥꯏ ꯑꯣꯏꯅ ꯂꯩꯅꯤꯡꯂꯤꯕꯅꯤꯅꯦ꯫ ꯏꯕꯦꯝꯃ, ꯅꯪꯁꯦ ꯑꯣꯟꯊꯣꯛꯅ ꯄꯪꯈ꯭ꯔꯦ꯫ ꯅꯄꯥ ꯌꯨ ꯉꯥꯎꯕꯗꯨꯒ ꯆꯞ ꯍꯦꯛ ꯃꯥꯟꯅꯩ꯫" ꯃꯇꯝ ꯑꯗꯨꯗ ꯂꯨꯆꯤꯡꯕ ꯊꯣꯛꯂꯛꯇꯨꯅ, "ꯀꯅꯥꯅ ꯃꯥꯁꯦ ꯃꯤꯅꯥꯏꯅꯤ ꯍꯥꯏꯔꯤꯕ? ꯃꯍꯥꯛ ꯑꯁꯦ ꯌꯨꯝ ꯑꯁꯤꯒꯤ ꯃꯄꯨ ꯑꯣꯏꯔꯗꯕꯅꯤ꯫ ꯅꯪ ꯂꯈꯣꯝꯕ ꯍꯥꯏꯕ ꯑꯐꯥꯎ ꯑꯔꯤꯡ ꯌꯥꯝꯅ ꯁꯥꯏ ꯍꯥꯏꯔꯤꯁꯦ, ꯉꯁꯤꯗꯤ ꯀꯌꯥꯝ ꯌꯥꯝꯅ ꯐꯥꯎꯕꯒꯦ ꯍꯥꯏꯕꯗꯨ ꯌꯦꯡꯕ ꯇꯥꯔꯦꯗꯅ꯫ ꯑꯣ, ꯅꯪꯂꯥ ꯃꯤꯒꯤ ꯅꯨꯄꯤꯕꯨ ꯃꯨꯜꯂꯒ ꯄꯨꯔꯝꯂꯤꯕꯁꯦ? ꯏꯕꯨꯡꯉꯣ, ꯅꯨꯄꯤꯒ ꯑꯝꯇ ꯂꯩꯖꯗ꯭ꯔꯕ꯭ꯔꯣ? ꯃꯤꯒꯤ ꯅꯨꯄꯤꯕꯨ ꯃꯨꯜꯂꯒ ꯄꯨꯔꯝꯃꯤꯁꯤꯕꯣ? ꯅꯃꯥꯏꯗꯨꯕꯨ ꯏꯀꯥꯏꯗꯕ꯭ꯔꯣ? ꯃꯤꯒꯤ ꯅꯨꯄꯤꯁꯤꯕꯨ ꯑꯩꯒꯤ ꯅꯨꯄꯤ ꯀꯥꯏꯅ꯫ ꯑꯩꯗꯤꯅꯦ, ꯅꯪꯒꯨꯝꯕ ꯃꯤꯒꯤ ꯅꯨꯄꯤꯕꯨ ꯃꯨꯜꯂꯒ ꯂꯧꯒꯗꯕ ꯅꯨꯄꯥ, ꯅꯨꯄꯤꯗ ꯆꯣꯞꯄ ꯅꯨꯄꯥꯗꯣ ꯑꯩꯗꯤ ꯅꯠꯇꯦ꯫ ꯍꯦꯔꯥ, ꯃꯁꯤꯒꯤ ꯅꯨꯄꯥꯁꯤ ꯃꯤ ꯌꯥꯝ ꯎꯁꯤꯠꯇꯦꯅꯦ꯫ ꯈꯣꯝꯕ ꯑꯩꯒꯤ ꯏꯊꯤ ꯈꯪꯍꯟꯒꯦ꯫" ꯃꯁꯤ ꯍꯥꯏꯗꯨꯅ ꯈꯣꯝꯕ ꯂꯨꯆꯤꯡꯕꯕꯨ ꯐꯨꯒꯦ ꯇꯧꯔꯝꯃꯤ꯫ ꯑꯗꯨꯕꯨ ꯂꯨꯆꯤꯡꯕꯅ ꯍꯥꯟꯅ ꯈꯣꯝꯕꯒꯤ ꯃꯈꯨꯠ ꯑꯗꯨ ꯄꯥꯏꯗꯨꯅ ꯈꯣꯝꯕꯒꯤ ꯃꯈꯨꯠ ꯑꯗꯨ ꯊꯨꯗꯦꯛꯂꯝꯃꯤ꯫ ꯈꯣꯝꯕ ꯂꯨꯆꯤꯡꯕꯅ ꯈꯨꯠ ꯊꯨꯗꯦꯛꯄꯤꯔꯕ ꯑꯗꯨꯗ ꯆꯩꯅꯥ ꯈꯥꯡꯗꯨꯅ ꯂꯥꯎꯗꯨꯅ ꯂꯩꯔꯝꯃꯤ꯫ ꯂꯨꯆꯤꯡꯕꯒꯤ ꯁꯥꯊꯤꯕ ꯃꯑꯣꯡ ꯃꯇꯧ ꯑꯗꯨꯗ ꯈꯣꯝꯕꯒ ꯂꯥꯛꯃꯤꯟꯅꯔꯤꯕ ꯅꯨꯄꯥꯁꯤꯡ ꯑꯗꯨꯁꯨ ꯂꯣꯏꯅ ꯀꯤꯔꯝꯃꯤ꯫ ꯂꯨꯆꯤꯡꯕꯅ ꯃꯈꯣꯏ ꯑꯗꯨꯕꯨꯁꯨ ꯇꯞ ꯇꯥꯕ ꯃꯈꯩ ꯐꯨꯔꯝꯃꯤ꯫ ꯀꯨꯃꯥꯔꯅ ꯂꯨꯆꯤꯡꯕꯗ, "ꯏꯕꯨꯡꯉꯣ, ꯑꯩꯈꯣꯏ ꯃꯐꯝꯁꯤꯗ ꯑꯃꯨꯛ ꯍꯟꯅ ꯂꯥꯛꯆꯔꯔꯣꯏ꯫ ꯉꯁꯤꯒꯤꯗꯤ ꯑꯩꯈꯣꯏꯕꯨ ꯊꯥꯗꯣꯛꯄꯤꯔꯣ꯫" ꯅꯪꯒꯤ ꯅꯇꯥꯎ ꯑꯐꯥꯎ ꯁꯥꯕꯁꯦ ꯌꯥꯝ ꯊꯨꯅ ꯄꯨꯈꯣ, ꯅꯠꯇ꯭ꯔꯗꯤ ꯃꯍꯥꯛ ꯑꯩꯒꯤ ꯈꯨꯠꯇ ꯁꯣꯏꯗꯅ ꯁꯤꯔꯅꯤ꯫" ꯀꯨꯃꯥꯔ ꯍꯣꯏ ꯍꯥꯏꯗꯨꯅ ꯉꯝꯕꯣꯏ ꯉꯝꯗꯕꯣꯏ ꯃꯇꯥꯎ ꯈꯣꯝꯕꯕꯨ ꯁꯝꯗꯨꯅ ꯄꯨꯕꯤꯔꯝꯃꯤ꯫ ꯃꯈꯣꯏꯒ ꯂꯥꯛꯃꯤꯟꯅꯔꯤꯕ ꯅꯨꯄꯥꯁꯤꯡ ꯑꯗꯨꯁꯨ ꯉꯝꯕꯣꯏ ꯉꯝꯗꯕꯣꯏ ꯍꯧꯒꯠꯇꯨꯅ ꯆꯠꯅꯈꯤꯔꯝꯃꯤ꯫ ꯑꯁꯤꯒꯨꯝꯅ ꯂꯨꯆꯤꯡꯕꯒꯤ ꯅꯨꯄꯥ ꯊꯣꯛꯄ ꯃꯇꯧ ꯑꯁꯤꯗ ꯃꯆꯥ ꯂꯩꯃꯗꯤ ꯃꯊꯃꯣꯏ ꯑꯗꯨ ꯌꯥꯝꯅ ꯄꯦꯟꯖꯔꯝꯃꯤ꯫ "ꯁꯤ ꯑꯣꯏꯔꯗꯤ ꯌꯥꯔꯕ ꯅꯠꯇ꯭ꯔꯣ? ꯅꯪꯅ ꯑꯩꯉꯣꯟꯗ ꯍꯥꯏꯗꯥꯏ, ꯑꯩꯒꯤꯗꯃꯛꯇ ꯂꯦꯞꯄꯤꯕ ꯉꯝꯒꯗ꯭ꯔꯥ ꯍꯥꯏꯅ? ꯃꯁꯤꯅꯤ ꯑꯩꯒꯤ ꯄꯥꯎꯈꯨꯝ꯫ ꯅꯪ ꯑꯩꯉꯣꯟꯗ ꯅꯪꯒꯤ ꯅꯨꯡꯁꯤꯕꯕꯨ ꯄꯤꯕ ꯉꯝꯂꯗ꯭ꯔꯥ? ꯅꯪꯒꯤ ꯊꯃꯣꯏꯒꯤ ꯃꯄꯨ ꯑꯩꯅ ꯑꯣꯏꯕ ꯌꯥꯔꯗ꯭ꯔꯥ?" ꯃꯆꯥ ꯂꯩꯃ ꯅꯣꯛꯐꯦꯠ ꯇꯧꯔꯒ, "ꯑꯩꯒꯤꯗꯃꯛ ꯂꯦꯞꯄꯤꯕ ꯉꯝꯕ ꯃꯤꯁꯛꯇ ꯑꯩꯒꯤ ꯅꯨꯡꯁꯤꯕꯁꯦ ꯄꯤꯗꯅ ꯀꯅꯥꯗ ꯄꯤꯒꯅꯤ? ꯅꯪꯗꯤ ꯑꯩꯒꯤ ꯊꯃꯣꯏꯒꯤ ꯃꯄꯨ ꯈꯛꯇ ꯅꯠꯇꯦ, ꯍꯛꯆꯥꯡꯒꯤ ꯃꯄꯨꯁꯨ ꯑꯣꯏꯖꯔꯣ꯫" ꯑꯁꯨꯝꯅ ꯃꯄꯥꯒꯤ ꯃꯤꯑꯣꯠ ꯃꯤꯅꯩꯗ ꯅꯨꯡꯉꯥꯏꯕ ꯐꯪꯖꯔꯛꯇ꯭ꯔꯕꯤ ꯃꯆꯥ ꯂꯩꯃ ꯂꯨꯆꯤꯡꯕꯒ ꯂꯨꯍꯣꯡꯗꯨꯅ ꯅꯨꯡꯉꯥꯏꯕ ꯄꯨꯟꯁꯤ ꯃꯍꯤꯡ ꯑꯃ ꯐꯪꯗꯨꯅ ꯍꯔꯥꯎ ꯅꯨꯡꯉꯥꯏꯅ ꯂꯩꯔꯝꯃꯤ꯫ ꯑꯁꯣꯝꯗꯅ ꯁꯅꯥꯖꯥꯎꯗꯤ ꯃꯤꯒꯤ ꯇꯣꯜꯂꯤꯕ ꯁꯦꯜꯁꯤꯡ ꯑꯗꯨ ꯁꯤꯡꯅꯅꯕ ꯍꯣꯠꯅꯕꯗ ꯌꯨꯝ ꯏꯪꯈꯣꯜꯁꯤꯡ ꯑꯗꯨ ꯂꯣꯏꯅ ꯌꯣꯟꯊꯣꯛꯈꯤꯔꯝꯃꯤ꯫ ꯌꯨꯝ ꯏꯪꯈꯣꯜ ꯂꯣꯏꯅ ꯌꯣꯟꯊꯣꯛꯈ꯭ꯔꯕꯗ ꯃꯍꯥꯛ ꯌꯨꯝ ꯂꯩꯇꯕ ꯃꯤꯒꯨꯝꯅ ꯂꯝꯕꯤ ꯂꯝꯈꯥꯡꯗ ꯀꯣꯏꯆꯠ ꯆꯠꯇꯨꯅ ꯑꯐꯪꯕ ꯄꯣꯠ ꯆꯩ ꯆꯥꯔꯒ ꯂꯩꯔꯝꯃꯤ꯫ ꯃꯍꯥꯛ ꯍꯧꯖꯤꯛ ꯋꯥꯔꯕ ꯃꯇꯝ ꯑꯁꯤꯗ ꯃꯆꯥꯅꯨꯄꯤꯕꯨ ꯅꯤꯡꯁꯤꯡꯂꯛꯇꯨꯅ ꯌꯥꯝꯅ ꯅꯤꯡꯉꯝꯗꯅ ꯋꯥꯅ ꯂꯦꯜꯂꯝꯃꯤ꯫